ꯑꯗꯣꯝ ꯒꯥꯔꯤ ꯃꯆꯥ ꯗꯔꯀꯥꯔ ꯑꯣꯏꯕꯤꯕ꯭ꯔꯥ? ꯁꯨꯞꯅꯒꯤ ꯃꯤꯅꯤꯠ 30ꯒꯤ ꯃꯅꯨꯡꯗ ꯗꯣꯀꯨꯃꯦꯟ ꯏꯆꯪ ꯆꯪꯗꯅ ꯚꯦꯁꯄꯥ ꯑꯃꯗꯤ ꯑꯦꯄ꯭ꯔꯤꯂꯤꯌꯥꯒꯤ ꯑꯄꯥꯝꯕ ꯃꯣꯗꯦꯜꯁꯤꯡ ꯁꯨꯞꯅꯇꯒꯤ ꯂꯨꯄꯥ 10,000 ꯈꯛꯇꯪ ꯄꯨꯊꯣꯛꯄꯤꯗꯨꯅ ꯂꯣꯟ ꯑꯣꯏꯅ ꯂꯧꯕ ꯌꯥꯕꯒꯤ ꯈꯨꯗꯣꯡꯆꯥꯕ ꯄꯤꯖꯔꯤ꯫ ꯑꯀꯨꯞꯄ ꯃꯔꯣꯜꯒꯤꯗꯃꯛ ꯀꯣꯟꯇꯦꯛ ꯇꯧꯕꯤꯔꯛꯎ 9089895330 ꯑꯃꯗꯤ 9615823252꯫ ꯇꯨꯂꯁꯤ ꯃꯣꯇꯣꯔꯁ ꯄ꯭ꯔꯥꯏꯚꯦꯠ ꯂꯤꯃꯤꯇꯦꯗ, ꯊꯥꯡꯃꯩꯕꯟ ꯑꯃꯗꯤ ꯁꯉꯥꯏꯄ꯭ꯔꯧ꯫ ꯈꯨꯗꯣꯡꯆꯥꯕ ꯑꯁꯤ ꯃꯥꯡꯍꯟꯕꯤꯒꯅꯨ, ꯉꯁꯤꯃꯛ ꯀꯟꯇꯦꯛ ꯇꯧꯕꯤꯔꯛꯎ꯫ Terms and condition apply. ꯈꯨꯔꯨꯝꯖꯔꯤ, ꯏꯂꯤꯠ ꯇꯤꯚꯤꯒꯤ ꯅ꯭ꯌꯨꯁ ꯑꯦꯠ 8 ꯀꯣꯛꯃꯤꯟ ꯇꯥꯕꯤꯔꯤꯕꯁꯨ ꯑꯍꯥꯟꯕ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜꯗ ꯐꯣꯡꯕ ꯄꯥꯎꯆꯦꯁꯤꯡꯗ ꯀꯔꯤ ꯀꯔꯤ ꯃꯔꯨꯑꯣꯏꯕ ꯄꯥꯎ ꯌꯥꯎꯔꯤꯕꯗꯨ ꯈꯪꯃꯤꯟꯅꯁꯤ꯫ ꯑꯍꯥꯟꯕꯗ ꯂꯩꯔꯤꯕꯁꯤ ꯄꯣꯛꯅꯐꯝ, ꯄꯣꯛꯅꯐꯝꯗ ꯌꯥꯎꯔꯤꯕꯁꯤ ꯀꯣꯝꯕꯤꯡ ꯑꯣꯄꯔꯦꯁꯟ ꯆꯠꯊꯈ꯭ꯔꯕ ꯈꯣꯀꯦꯟ ꯈꯨꯜꯗ ꯅꯣꯡꯃꯩ ꯀꯥꯞꯅꯕꯒꯤ ꯊꯧꯗꯣꯛꯇ ꯑꯍꯨꯝ ꯁꯤꯔꯦ, ꯑꯅꯤ ꯁꯣꯛꯂꯦ꯫ ꯗꯤꯁꯤꯁꯤꯡꯗꯒꯤ ꯍꯧꯖꯤꯛꯀꯤ ꯑꯣꯏꯕ ꯔꯤꯄꯣꯔꯠ ꯀꯧꯈ꯭ꯔꯦ꯫ ꯄꯣꯂꯤꯇꯤꯀꯦꯜ ꯄꯥꯔꯇꯤ 10ꯒꯤ ꯃꯤꯍꯨꯠꯁꯤꯡ ꯄ꯭ꯔꯥꯏꯝ ꯃꯤꯅꯤꯁꯇꯔ ꯎꯅꯕ ꯆꯠꯂꯒꯅꯤ, ꯑꯣꯀ꯭ꯔꯝ ꯏꯕꯣꯕꯤ꯫ ꯀꯨꯀꯤ ꯏꯟꯄꯤꯅ ꯁꯦꯛꯂꯤꯕ ꯃꯔꯥꯜ ꯑꯁꯤ ꯌꯨꯝꯐꯝ ꯌꯥꯎꯗꯕ ꯑꯔꯥꯟꯕ ꯋꯥꯐꯝꯅꯤ, ꯀꯣꯀꯣꯃꯤ꯫ ꯁꯦꯟꯇꯔꯒꯤ ꯊꯧꯁꯤꯜꯗ ꯅꯥꯒꯥꯒꯤ ꯑꯦꯔꯤꯌꯥ ꯁꯣꯛꯇꯅꯕ ꯍꯥꯏꯔꯝꯂꯦ, ꯑꯋꯥꯡꯕꯧ ꯅ꯭ꯌꯨꯃꯥꯏ꯫ ꯃꯥꯡꯖꯧꯅꯅ ꯄ꯭ꯂꯥꯟ ꯇꯧꯕ꯭ꯔꯥ ꯍꯥꯏꯕꯗꯨ ꯁꯤꯕꯤꯑꯥꯏꯅ ꯊꯤꯖꯤꯜꯂꯒꯅꯤ꯫ ꯑꯌꯦꯠ ꯑꯄꯟ ꯄꯤꯕꯤꯒꯅꯨ, ꯌꯨꯑꯦꯟꯁꯤ꯫ ꯔꯨꯂꯤꯡ ꯑꯦꯝꯑꯦꯜꯑꯦꯁꯤꯡꯒꯤ ꯃꯤꯐꯝ ꯄꯥꯡꯊꯣꯛꯈ꯭ꯔꯦ, ꯚꯤꯂꯦꯖ ꯒꯥꯔꯗ ꯊꯝꯗ꯭ꯔꯕꯗꯤ ꯈꯨꯠꯂꯥꯏ ꯂꯧꯈꯠꯄ ꯌꯥꯔꯣꯏ, ꯂꯨꯞ ꯍꯥꯏꯕꯁꯤ ꯅꯈꯣꯏ ꯄꯣꯛꯅꯐꯝꯒꯤ ꯃꯔꯨꯑꯣꯏꯕ ꯄꯥꯎ ꯑꯣꯏꯔꯦ꯫ ꯃꯊꯪꯗ ꯂꯩꯔꯤꯕꯁꯤ ꯁꯅꯥ ꯂꯩꯕꯥꯛ꯫ ꯁꯅꯥ ꯂꯩꯕꯥꯛꯇ ꯈꯣꯀꯦꯜ ꯈꯨꯜꯗ ꯀꯥꯞꯅꯕꯗ ꯅꯨꯄꯤ ꯑꯃ ꯌꯥꯎꯅ ꯃꯤꯑꯣꯏ ꯃꯔꯤ ꯁꯤꯔꯦ, ꯑꯅꯤ ꯁꯣꯛꯂꯦ꯫ ꯈꯨꯃꯨꯖꯥꯝꯕ ꯂꯩꯀꯥꯏꯒꯤ ꯌꯨꯝꯒꯤ ꯄꯣꯠ ꯆꯩ ꯍꯨꯔꯥꯜꯂꯒ ꯁꯤꯜꯆꯔꯗ ꯌꯣꯟꯊꯣꯛꯂꯝꯂꯦ꯫ ꯃꯩ ꯊꯥꯕꯤꯈ꯭ꯔꯕ ꯌꯨꯝꯁꯤꯡꯒꯤ ꯂꯦꯝꯈꯥꯛ ꯌꯣꯟꯕ ꯂꯥꯛꯄꯗ ꯁꯤꯜꯆꯔꯗ ꯐꯥꯔꯦ꯫ ꯇꯋꯥꯔ ꯀꯧꯈꯥꯏꯈꯤꯕꯗꯒꯤ ꯆꯨꯔꯥꯆꯥꯟꯄꯨꯔꯗ ꯃꯩ ꯐꯪꯈꯤꯗ꯭ꯔꯦ꯫ ꯇꯣꯈꯥꯏꯕ ꯂꯩꯉꯥꯛ ꯄꯤꯕꯗ ꯅꯥꯒꯥꯒꯤ ꯂꯝ ꯁꯣꯛꯄ ꯌꯥꯔꯣꯏ꯫ ꯍꯦꯂꯤꯀꯣꯞꯇꯔ ꯁꯥꯔꯚꯤꯁ ꯍꯧꯈ꯭ꯔꯦ꯫ ꯑꯁꯣꯛꯄꯁꯤꯡ ꯁꯤꯖꯗ ꯂꯦꯝꯅ ꯂꯥꯌꯦꯡꯒꯅꯤ꯫ ꯄꯨꯂꯤꯁ ꯑꯣꯐꯤꯁꯥꯔ 11 ꯇ꯭ꯔꯥꯟꯁꯐꯔ ꯇꯧꯔꯦ ꯍꯥꯏꯕꯁꯤꯅ ꯁꯅꯥ ꯂꯩꯕꯥꯛꯀꯤ ꯃꯔꯨꯑꯣꯏꯕ ꯄꯥꯎ ꯑꯣꯏꯔꯦ꯫ ꯃꯊꯪꯗ ꯂꯩꯔꯤꯕꯁꯤ ꯁꯉꯥꯏ ꯑꯦꯛꯁꯄ꯭ꯔꯦꯁ꯫ ꯁꯉꯥꯏ ꯑꯦꯛꯁꯄ꯭ꯔꯦꯁꯇ MLA, minister 24ꯅ ꯀꯨꯞꯅ ꯋꯥ ꯈꯟꯅꯔꯤ꯫ ꯑꯊꯨꯕꯗ ꯑꯦꯁꯦꯝꯕ꯭ꯂꯤꯒꯤ ꯃꯤꯐꯝ ꯀꯧꯕꯤꯌꯨ, ꯄ꯭ꯔꯥꯏꯝ ꯃꯤꯅꯤꯁꯇꯔꯒ ꯎꯅꯕꯤꯌꯨ, ꯁꯦꯅꯤꯌꯔ ꯁꯤꯇꯤꯖꯟꯁꯤꯡ꯫ ꯅꯥꯒꯥꯒꯤ ꯂꯝꯁꯤꯡ ꯁꯣꯛꯄ ꯌꯥꯔꯣꯏ ꯍꯥꯏꯅ ꯅꯥꯒꯥ MLAꯁꯤꯡꯅ ꯈꯪꯍꯟꯈ꯭ꯔꯦ꯫ ꯃꯤ ꯑꯃ ꯁꯤꯔꯝꯂꯦ꯫ ꯗꯤꯜꯂꯤꯗ ꯆꯠꯇꯨꯅ ꯇꯛꯁꯤꯟꯗ꯭ꯔꯕꯗꯤ ꯈꯣꯡꯖꯪ ꯆꯪꯁꯤꯜꯂꯒꯅꯤ ꯏꯃꯥꯁꯤꯡ꯫ ꯀꯣꯡꯒ꯭ꯔꯦꯁꯅ ꯂꯨꯆꯤꯡꯕ ꯄꯥꯔꯇꯤ 10ꯅ ꯄ꯭ꯔꯥꯏꯝ ꯃꯤꯅꯤꯁꯇꯔ ꯎꯅꯔꯨꯒꯗꯧꯔꯤ꯫ ꯅꯣꯡꯃꯩ ꯀꯥꯞꯅꯕꯗ ꯑꯍꯨꯝ ꯁꯤꯔꯒ ꯑꯅꯤ ꯁꯣꯛꯂꯦ ꯍꯥꯏꯕꯁꯤ ꯅꯈꯣꯏ ꯁꯉꯥꯏ ꯑꯦꯛꯁꯄ꯭ꯔꯦꯁꯀꯤ ꯃꯔꯨꯑꯣꯏꯕ ꯄꯥꯎ ꯑꯣꯏꯔꯦ꯫ ꯃꯊꯪꯗ ꯂꯩꯔꯤꯕꯁꯤ ꯏꯆꯦꯜ ꯑꯦꯛꯁꯄ꯭ꯔꯦꯁ꯫ ꯏꯆꯦꯜ ꯑꯦꯛꯁꯄ꯭ꯔꯦꯁꯇ ꯃꯅꯤꯄꯨꯔꯒꯤ ꯋꯥꯊꯣꯛ ꯊꯤꯒꯠꯅꯕ SIT ꯁꯦꯝꯈ꯭ꯔꯦ꯫ CBIꯅ ꯅꯧꯅ FIR ꯇꯔꯨꯛ ꯂꯧꯈꯠꯈ꯭ꯔꯦ꯫ ꯑꯃꯤꯠ ꯁꯥꯍ ꯎꯅꯔꯨꯕ ꯅꯥꯒꯥ MLAꯁꯤꯡꯅ ꯗꯤꯃꯥꯄꯨꯔꯗ ꯄꯥꯎꯒꯤ ꯃꯤꯐꯝ ꯄꯥꯡꯊꯣꯛꯈ꯭ꯔꯦ꯫ ꯀꯝꯃꯨꯅꯤꯇꯤ ꯑꯃꯒꯤ ꯋꯥꯔꯣꯏꯁꯤꯟ ꯄꯨꯔꯛꯄꯗ ꯅꯥꯒꯥ ꯐꯨꯔꯨꯞꯁꯤꯡ ꯇꯥꯟꯅꯔꯝꯒꯗꯕꯅꯤ, ꯅꯥꯒꯥ MLAꯁꯤꯡ꯫ ꯑꯣꯄꯣꯖꯤꯁꯟ ꯄꯥꯔꯇꯤ 10ꯒꯤ ꯃꯤꯐꯝ ꯄꯥꯡꯊꯣꯛꯈ꯭ꯔꯦ꯫ PM ꯎꯅꯗꯨꯅ ꯋꯥꯔꯤ ꯁꯥꯔꯨꯅꯕ ꯋꯥꯔꯦꯞ ꯂꯧꯈ꯭ꯔꯦ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯌꯥꯎꯅ ꯃꯤꯅꯤꯁꯇꯔ, MLAꯁꯤꯡꯅ ꯏꯪ ꯇꯞꯄ ꯄꯨꯔꯛꯅꯕ ꯈꯟꯅꯈ꯭ꯔꯦ ꯍꯥꯏꯕꯁꯤ ꯅꯈꯣꯏ ꯏꯆꯦꯜ ꯑꯦꯛꯁꯄ꯭ꯔꯦꯁꯀꯤ ꯃꯔꯨꯑꯣꯏꯕ ꯄꯥꯎ ꯑꯣꯏꯔꯦ꯫ ꯃꯊꯪꯗ ꯂꯩꯔꯤꯕꯁꯤ ꯏꯔꯩꯕꯥꯛ꯫ ꯏꯔꯩꯕꯥꯛꯇ ꯌꯥꯎꯔꯤꯕꯁꯤ ꯁ꯭ꯄꯤꯀꯔ ꯌꯥꯎꯅ MLA 24ꯅ ꯀ꯭ꯂꯣꯖ ꯗꯣꯔꯗ ꯃꯤꯇꯤꯡ ꯄꯥꯡꯊꯣꯛꯈ꯭ꯔꯦ꯫ ꯑꯃꯠꯇ ꯑꯣꯏꯕ ꯃꯅꯤꯄꯨꯔꯒꯤꯗꯃꯛ ꯂꯦꯞꯄ ꯍꯥꯏꯅ ꯌꯥꯅꯈꯤ꯫ ꯁꯦꯀ꯭ꯌꯨꯔꯤꯇꯤ ꯐꯣꯔꯁꯅ ꯀꯨꯀꯤ ꯂꯥꯜꯍꯧꯕ ꯑꯍꯨꯝ ꯍꯥꯠꯈ꯭ꯔꯦ, ꯑꯅꯤ ꯁꯣꯛꯂꯦ꯫ ꯃꯅꯤꯄꯨꯔ ꯊꯨꯒꯥꯏꯅꯕ ꯍꯣꯠꯅꯔꯝꯕꯒꯤ ꯆꯦ ꯆꯥꯡ ꯀꯌꯥꯃꯔꯨꯝ ꯐꯪꯂꯦ꯫ ꯋꯥꯀꯠ ꯃꯤꯐꯝ ꯐꯝꯗꯨꯅ ꯈꯣꯡꯖꯪ ꯆꯪꯁꯤꯟꯕ ꯂꯦꯞꯇ꯭ꯔꯤ꯫ ꯀꯦꯁ ꯇꯔꯨꯛ ꯂꯧꯈꯠꯈ꯭ꯔꯦ ꯍꯥꯏꯕꯁꯤꯅ ꯑꯩꯈꯣꯏ ꯏꯔꯩꯕꯥꯛꯀꯤ ꯃꯔꯨꯑꯣꯏꯕ ꯄꯥꯎ ꯑꯣꯏꯔꯦ꯫ ꯃꯊꯪ ꯂꯩꯔꯤꯕꯁꯤ ꯍꯨꯌꯦꯟ ꯂꯥꯟꯄꯥꯎ꯫ ꯍꯨꯌꯦꯟ ꯂꯥꯟꯄꯥꯎꯗ ꯁꯉꯥꯏꯊꯦꯜ ꯃꯅꯤꯡꯒꯤ ꯈꯣꯀꯦꯜ ꯈꯨꯜꯗ ꯂꯩꯔꯝꯕ ꯀꯨꯀꯤ ꯃꯤꯂꯤꯇꯦꯟꯠꯁꯤꯡꯒꯤ ꯀꯦꯝꯞ ꯊꯨꯒꯥꯏꯈ꯭ꯔꯦ꯫ ꯅꯨꯄꯤ ꯑꯃ ꯌꯥꯎꯅ ꯑꯍꯨꯝ ꯁꯤꯔꯦ, ꯑꯅꯤ ꯁꯣꯛꯂꯦ꯫ ꯅꯥꯒꯥ MLA 10ꯒꯤ ꯇꯁꯦꯡ ꯇꯁꯦꯡꯕ ꯐꯤꯔꯦꯞ ꯄꯥꯎꯃꯤꯁꯤꯡꯗ ꯐꯣꯡꯗꯣꯛꯈ꯭ꯔꯦ꯫ ꯇꯣꯉꯥꯟꯕ ꯑꯦꯗꯃꯤꯅꯤꯁꯇ꯭ꯔꯦꯁꯟꯒꯤ ꯊꯧꯔꯥꯡ ꯇꯧꯔꯛꯂꯕꯗꯤ ꯅꯥꯒꯥꯒꯤ ꯂꯝꯁꯤꯡ ꯁꯣꯛꯂꯣꯏꯗꯕꯅꯤ ꯍꯥꯏꯅ ꯑꯃꯤꯠ ꯁꯥꯍꯗ ꯌꯥꯝꯅ ꯃꯌꯦꯛ ꯁꯦꯡꯅ ꯈꯪꯍꯜꯂꯝꯂꯦ ꯑꯋꯥꯡꯕꯧ ꯅ꯭ꯌꯨꯃꯥꯏ꯫ ꯃꯅꯤꯄꯨꯔꯗ ꯇꯥꯜꯂꯤꯕ ꯇꯣꯉꯥꯟꯕ ꯑꯦꯗꯃꯤꯅꯤꯁꯇ꯭ꯔꯦꯁꯟꯒꯤ ꯗꯤꯃꯥꯟ ꯃꯤꯖꯣꯔꯥꯝ ꯂꯩꯉꯥꯛ ꯄꯥꯏꯔꯤꯕ ꯃꯤꯖꯣ ꯅꯦꯁꯅꯦꯜ ꯐ꯭ꯔꯟꯠꯅ ꯁꯧꯒꯠꯀꯅꯤ, ꯖꯣꯔꯗꯤꯟ ꯄꯨꯌꯥ꯫ ꯄꯣꯂꯤꯇꯤꯀꯦꯜ ꯄꯥꯔꯇꯤ 10ꯒꯤ ꯃꯤꯍꯨꯠꯁꯤꯡꯅ ꯄ꯭ꯔꯥꯏꯝ ꯃꯤꯅꯤꯁꯇꯔ ꯎꯅꯗꯨꯅ ꯈꯨꯠ ꯊꯤꯡꯖꯤꯟꯅꯕ ꯇꯛꯁꯤꯜꯂꯨꯅꯕꯒꯤꯗꯃꯛ ꯋꯥꯔꯦꯞꯅꯈ꯭ꯔꯦ꯫ ꯃꯅꯤꯄꯨꯔꯒꯤ ꯊꯧꯗꯣꯛꯁꯤꯡ ꯊꯤꯖꯤꯟꯒꯗꯕ ꯏꯟꯀ꯭ꯋꯥꯔꯤ ꯀꯃꯤꯁꯟꯒꯤ ꯆꯦꯌꯔꯄꯔꯁꯟ ꯊꯨꯡꯂꯔꯦ꯫ ꯆꯨꯔꯥꯆꯥꯟꯄꯨꯔꯒꯤ ꯗꯤꯄꯨꯇꯤ ꯀꯃꯤꯁꯅꯔ ꯁꯤꯟꯗꯣꯛꯈ꯭ꯔꯦ꯫ ꯒ꯭ꯌꯥꯟ ꯄ꯭ꯔꯀꯥꯁꯇꯒꯤ ꯍꯣꯝ ꯂꯧꯊꯣꯛꯈ꯭ꯔꯦ꯫ ꯌꯥꯏꯔꯣꯡꯅ ꯌꯥꯏꯔꯣꯡ, ꯁꯕꯤꯔꯥꯏꯅ ꯁꯕꯤꯔꯥꯏ, BJPꯒꯤ MLAꯁꯤꯡ ꯇꯥꯁꯤꯟ ꯈꯣꯝꯖꯤꯟꯅꯕ ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋꯥ ꯁꯔꯃ ꯉꯁꯤ ꯂꯥꯛꯀꯗꯧꯔꯤ ꯍꯥꯏꯕꯁꯤꯅ ꯑꯩꯈꯣꯏ ꯍꯨꯌꯦꯟ ꯂꯥꯟꯄꯥꯎꯒꯤ ꯃꯔꯨꯑꯣꯏꯕ ꯄꯥꯎ ꯑꯣꯏꯔꯦ꯫ ꯃꯊꯪ ꯂꯩꯕꯁꯤ ꯁꯉꯥꯏ ꯑꯦꯛꯁꯄ꯭ꯔꯦꯁ ꯏꯪꯂꯤꯁ ꯑꯦꯗꯤꯁꯟꯅꯤ꯫ ꯁꯤꯗ ꯌꯥꯎꯔꯤꯕꯁꯤ, Naga MLAs ask Centre to exclude their regions in event of any separate administration. Our area should not be touched, Awangbou Newmai. COCOMI gives it back to Kuki Inpi Manipur. Judicial probe chairman arrives. CBI forms SIT to probe conspiracy. Three killed, two injured in gunfight. Not to separate administration call goes on. For questioning security officers' ethnicity, FIR filed against Kuki student body. ꯍꯥꯏꯕꯁꯤꯅ ꯑꯩꯈꯣꯏ ꯁꯉꯥꯏ ꯑꯦꯛꯁꯄ꯭ꯔꯦꯁꯀꯤ ꯃꯔꯨꯑꯣꯏꯕ ꯄꯥꯎ ꯑꯣꯏꯔꯦ꯫ ꯃꯊꯪꯗ ꯂꯩꯕꯁꯤ ꯄꯤꯄꯜꯁ ꯀ꯭ꯔꯣꯅꯤꯀꯜ꯫ ꯄꯤꯄꯜꯁ ꯀ꯭ꯔꯣꯅꯤꯀꯜꯗ ꯌꯥꯎꯔꯤꯕꯁꯤ Naga MLAs for status quo in Naga areas. CBI filed six FIRs, probe to cover conspiracy angle. Three killed, two injured in gun battle. 10 political parties to meet Prime Minister Modi soon. Sorry. DCs, DMs told submit report. UNC appeals not to harass Naga community. 50 MLAs urged to agitate in Delhi. Josephꯀꯤ ꯃꯆꯥ to compete at SIFF 2023. Cash aid extends to martyrs, rally taken out ꯍꯥꯏꯕꯁꯤꯅ ꯑꯩꯈꯣꯏ ꯄꯤꯄꯜꯁ ꯀ꯭ꯔꯣꯅꯤꯀꯜꯒꯤ ꯃꯔꯨꯑꯣꯏꯕ ꯄꯥꯎ ꯑꯣꯏꯔꯦ꯫ ꯃꯊꯪꯗ ꯂꯩꯕꯁꯤ ꯏꯝꯐꯥꯜ ꯐ꯭ꯔꯤ ꯄ꯭ꯔꯦꯁ꯫ ꯏꯝꯐꯥꯜ ꯐ꯭ꯔꯤ ꯄ꯭ꯔꯦꯁ ꯌꯥꯎꯕꯁꯤ CBI files six FIRs to investigate alleged conspiracy behind Manipur violence. Constitute SIT with 10 officers. Three killed in crossfire at Kangpokpi district. Judicial Inquiry Commission chairman arrives in Imphal. All community to be consulted. Home Minister to Naga MLAs. War crime made for greater good, COCOMI ꯍꯥꯏꯕꯁꯤꯅ ꯑꯩꯈꯣꯏ ꯏꯝꯐꯥꯜ ꯐ꯭ꯔꯤ ꯄ꯭ꯔꯦꯁꯀꯤ ꯃꯔꯨꯑꯣꯏꯕ ꯄꯥꯎ ꯑꯣꯏꯔꯦ꯫ ꯉꯁꯤ ꯏꯝꯐꯥꯜꯗ ꯐꯣꯡꯕ ꯄꯥꯎꯆꯦꯁꯤꯡꯒꯤ ꯃꯔꯨꯑꯣꯏꯕ ꯄꯥꯎ ꯈꯔ ꯑꯃꯗꯤ ꯑꯇꯩ ꯏꯁꯨꯁꯤꯡꯒꯤ ꯃꯇꯥꯡꯗ ꯈꯟꯅꯅꯕ ꯉꯁꯤ ꯑꯩꯈꯣꯏꯒꯤ ꯁ꯭ꯇꯨꯗꯤꯑꯣꯗ ꯃꯅꯤꯄꯨꯔꯒꯤ ꯁꯛꯅꯥꯏꯔꯕ ꯑꯗꯨꯒꯨꯝꯕ ꯑꯦꯗꯚꯣꯀꯦꯠ, ꯑꯗꯨꯒ ꯑꯩꯈꯣꯏ ꯂꯣꯌꯔꯁ ꯑꯣꯐ ꯍ꯭ꯌꯨꯃꯦꯟ ꯔꯥꯏꯠ ꯃꯅꯤꯄꯨꯔꯒꯤ ꯑꯦꯛꯖꯤꯀ꯭ꯌꯨꯇꯤꯚ ꯗꯤꯔꯦꯛꯇꯔꯁꯨ ꯑꯣꯏꯕꯤꯔꯤꯕ ꯑꯣꯖꯥ ꯀꯣꯔꯧꯍꯟꯕ ꯂꯨꯋꯥꯡ ꯂꯦꯡꯁꯤꯟꯕꯤꯗꯨꯅ ꯂꯩꯔꯦ꯫ ꯑꯍꯥꯟꯕꯗ ꯑꯣꯖꯥ ꯀꯣꯔꯧꯕꯨ ꯇꯔꯥꯝꯅ ꯑꯣꯛꯆꯔꯤ꯫ ꯃꯌꯥꯝꯕꯨ ꯈꯨꯔꯨꯝꯖꯔꯤ꯫ ꯑꯣꯖꯥ, ꯃꯔꯨꯑꯣꯏꯅ ꯉꯁꯤꯒꯤ ꯄꯥꯎꯆꯦꯁꯤꯡꯗ ꯌꯥꯎꯔꯤꯕꯁꯤ ꯑꯩꯈꯣꯏ ꯅꯥꯒꯥ MLA 10ꯅ ꯑꯩꯈꯣꯏ ꯑꯃꯤꯠ ꯁꯥꯍ ꯎꯅꯔꯨꯔꯕ ꯃꯇꯨꯡꯗ ꯑꯩꯈꯣꯏ ꯇꯣꯉꯥꯟ ꯇꯣꯉꯥꯟꯕ ꯊꯕꯛ ꯆꯠꯅꯈꯤꯗꯕ ꯃꯔꯝ ꯑꯣꯏꯔꯒ ꯗꯤꯃꯥꯄꯨꯔꯗ ꯄꯥꯡꯊꯣꯛꯈꯤꯕ ꯑꯩꯈꯣꯏꯒꯤ ꯄ꯭ꯔꯦꯁ ꯀꯟꯐꯔꯦꯟꯁꯀꯤ ꯄꯥꯎꯁꯤꯅ ꯌꯥꯝ ꯃꯌꯦꯛ ꯁꯦꯡꯅ ꯑꯩꯈꯣꯏ ꯉꯁꯤꯒꯤ ꯄꯥꯎꯆꯦꯁꯤꯡꯗ ꯐ꯭ꯔꯟꯠ ꯄꯦꯖꯇ ꯐꯣꯡꯉꯦ, ꯍꯦꯗꯂꯥꯏꯟꯁ ꯑꯣꯏꯅ꯫ ꯂꯥꯛꯏꯕ ꯄꯣꯠꯇꯤ ꯑꯩꯈꯣꯏ ꯅꯥꯒꯥꯅꯒꯤ ꯋꯥꯐꯝꯗꯤ ꯑꯩꯈꯣꯏ ꯑꯦꯅꯤ ꯁꯦꯄꯔꯦꯠ ꯑꯦꯗꯃꯤꯅꯤꯁꯇ꯭ꯔꯦꯁꯟ ꯑꯃ ꯇꯥꯟꯒꯦ ꯍꯥꯏꯔꯒꯁꯨ ꯑꯩꯈꯣꯏ ꯅꯥꯒꯥꯒꯤ ꯑꯦꯔꯤꯌꯥꯁꯤꯡꯗꯤ ꯑꯃꯠꯇ ꯑꯩꯈꯣꯏ ꯌꯥꯎꯕ ꯌꯥꯔꯣꯏ꯫ ꯍꯥꯟꯅꯒꯤ ꯂꯩꯔꯤꯕ NGT status ꯀꯣꯗ ꯑꯗꯨꯝ ꯂꯩꯒꯗꯕꯅꯤ ꯍꯥꯏꯕ ꯋꯥꯐꯝꯁꯤ ꯑꯩꯈꯣꯏ ꯑꯋꯥꯡꯕꯧ ꯅ꯭ꯌꯨꯃꯥꯏꯅ ꯃꯦꯗꯤꯌꯥꯁꯤꯡꯗ ꯐꯣꯡꯗꯣꯛꯈꯤꯕ, ꯉꯔꯥꯡ ꯗꯤꯃꯥꯄꯨꯔꯗ ꯐꯣꯡꯗꯣꯛꯈꯤꯕ ꯋꯥꯐꯝꯁꯨ ꯂꯩꯔꯦ꯫ ꯂꯥꯛꯏꯕ ꯋꯥꯍꯪꯗꯤ ꯍꯧꯖꯤꯛ ꯈꯠꯅꯕ ꯆꯩꯅꯕ ꯇꯧꯅꯔꯝꯕ, ꯃꯗꯨꯒꯤ ꯃꯇꯨꯡ ꯇꯥꯔꯛꯄꯗ ꯑꯩꯈꯣꯏꯒꯤ ꯀꯨꯀꯤꯒꯤ MLA 10ꯅ ꯑꯗꯨꯃ ꯁꯦꯄꯔꯦꯠ ꯑꯦꯗꯃꯤꯅꯤꯁꯇ꯭ꯔꯦꯁꯟꯒꯤ ꯋꯥꯐꯝ ꯂꯥꯛꯈꯤꯕ, ꯇꯥꯡ 3ꯒꯤ ꯊꯧꯗꯣꯛ, ꯔꯦꯂꯤ ꯆꯠꯄ, ꯑꯗꯨꯒ ꯃꯤꯇꯩ ꯈꯨꯜꯗ ꯆꯪꯉꯒ ꯃꯩ ꯊꯥꯈꯤꯕ ꯃꯌꯥꯝ ꯁꯦꯡꯅ ꯈꯪꯕ ꯋꯥꯐꯝꯅꯤ꯫ ꯃꯁꯤ SIT ꯁꯦꯝꯃꯒ ꯏꯟꯀ꯭ꯋꯥꯏꯔꯤ ꯇꯧꯅꯕꯁꯨ ꯂꯩꯔꯤ꯫ ꯍꯧꯖꯤꯛ ꯂꯩꯔꯤꯕ ꯁ꯭ꯇꯦꯖꯁꯤ ꯍꯧꯖꯤꯛ ꯅꯨꯃꯤꯠ 29, 30ꯅꯤ ꯍꯦꯟꯖꯜꯂꯕꯅꯤ, ꯊꯥ ꯑꯃ ꯍꯦꯟꯖꯜꯂꯕꯅꯤ, ꯇꯥꯡ 3ꯗꯒꯤ ꯍꯧꯔꯛꯄꯅꯤ, ꯊꯥ ꯑꯃꯒ ꯉꯁꯤ ꯇꯥꯡ 10ꯅꯤ, 7ꯅꯤ ꯁꯨꯔꯕꯅꯤ, ꯊꯥ ꯑꯃꯒ ꯅꯨꯃꯤꯠ 7ꯅꯤ꯫ 7ꯅꯤ ꯁꯨꯔꯦ꯫ ꯁꯤꯗꯩꯗ ꯂꯩꯔꯛꯏꯕ ꯐꯤꯕꯝꯁꯤ ꯀꯃꯥꯏꯅ ꯌꯦꯡꯕꯤ, ꯑꯗꯨꯒ ꯅꯥꯒꯥꯒꯤ ꯁ꯭ꯇꯦꯟꯁꯤꯅ ꯀꯃꯥꯏꯅ ꯌꯦꯡꯕꯤ? ꯑꯣꯖꯥꯒꯤ ꯃꯤꯠꯌꯦꯡꯗ ꯀꯔꯤ ꯂꯩꯅ ꯊꯝꯕꯤ? ꯍꯣꯏ, ꯉꯁꯤꯒꯤ ꯑꯩꯈꯣꯏꯒꯤ ꯃꯅꯤꯄꯨꯔꯗ ꯊꯣꯛꯏꯕ ꯊꯧꯗꯣꯛꯁꯤ ꯑꯗꯨꯛꯀꯤ ꯃꯇꯤꯛ ꯑꯩꯈꯣꯏꯗ ꯂꯥꯏꯕꯛ ꯊꯤꯕ ꯊꯧꯗꯣꯛ ꯑꯃꯅꯤ ꯍꯥꯏꯅ ꯑꯩ ꯑꯍꯥꯟꯕꯗ ꯁꯨꯃꯥꯏꯅ ꯊꯝꯖꯒꯦ꯫ ꯑꯩꯈꯣꯏꯒꯤ ꯃꯅꯤꯄꯨꯔꯗ ꯊꯣꯛꯏꯕ ꯊꯧꯗꯣꯛꯁꯤ ꯑꯩꯈꯣꯏꯅ ꯌꯦꯡꯕꯗ ꯑꯩꯈꯣꯏ ꯀꯥꯡꯂꯨꯞ ꯑꯅꯤꯒꯤ ꯃꯔꯛꯇ ꯊꯣꯛꯄ ꯊꯧꯗꯣꯛꯂꯥ ꯍꯥꯏꯗꯅ ꯑꯩꯈꯣꯏꯅ ꯍꯧꯒꯠꯂꯛꯄ ꯃꯇꯝꯗ ꯑꯗꯨꯃꯥꯏꯅ ꯈꯜꯂꯝꯕꯅꯤ꯫ ꯑꯗꯨ ꯃꯗꯨ ꯑꯣꯏꯗ꯭ꯔꯦ, ꯌꯥꯝ ꯃꯌꯦꯛ ꯁꯦꯡꯕ ꯋꯥꯐꯝ ꯃꯌꯥꯝ ꯑꯃ ꯊꯣꯔꯛꯑꯦ ꯍꯥꯏꯇꯥꯔꯦ꯫ ꯀꯃꯥꯏꯅ ꯊꯣꯔꯛꯑꯦ ꯍꯥꯏꯔꯒꯗꯤ ꯑꯩꯈꯣꯏꯅ ꯁꯤ ꯀꯨꯀꯤ ꯑꯃꯗꯤ ꯃꯤꯇꯩꯒꯤ ꯃꯤꯆꯝꯁꯤꯡꯒꯤ ꯃꯔꯛꯇ ꯀꯝꯃꯨꯅꯦꯜ ꯑꯣꯏꯕ ꯔꯥꯏꯑꯣꯠ ꯑꯃ ꯊꯣꯛꯏ ꯍꯥꯏꯅ ꯃꯌꯥꯝꯅ ꯂꯧꯅꯈꯤꯕ, ꯃꯦꯗꯤꯌꯥꯗ ꯀꯩꯀꯩ ꯂꯧꯔꯝꯕ ꯃꯌꯥꯝꯗꯨ, ꯃꯗꯨ ꯍꯧꯖꯤꯛ ꯃꯗꯨ ꯅꯠꯇꯦ꯫ ꯍꯧꯖꯤꯛ ꯇꯧꯔꯤꯁꯤ ꯃꯔꯨꯑꯣꯏꯅ ꯀꯨꯀꯤꯒꯤ ꯈꯨꯠꯂꯥꯏ ꯄꯥꯏꯕ ꯃꯤꯂꯤꯇꯦꯟꯁꯤꯡ ꯑꯗꯨꯒ ꯃꯤꯆꯝꯁꯤꯡꯗ ꯃꯈꯣꯏꯅ ꯑꯣꯟꯁꯤꯜꯂꯒ ꯁꯨꯝ ꯅꯣꯡꯃꯩ ꯀꯥꯞꯄꯛꯄ, ꯑꯗꯨꯒ ꯌꯨꯝ ꯃꯩ ꯊꯥꯕꯅꯆꯤꯡꯕ ꯇꯧꯔꯛꯄ ꯊꯕꯛ ꯃꯌꯥꯝꯁꯦ, ꯃꯁꯤꯅ ꯁꯨꯝ ꯍꯦꯟꯅ ꯃꯌꯦꯛ ꯁꯦꯡꯉꯛꯏꯅꯤ꯫ ꯑꯗ ꯑꯩꯈꯣꯏꯗ ꯌꯥꯝꯅ ꯆꯔꯥꯡꯅꯕ, ꯑꯗꯨꯒ ꯃꯁꯤ ꯀꯔꯝꯕ ꯃꯇꯝꯗ ꯑꯩꯈꯣꯏꯅ ꯂꯣꯏꯁꯤꯟꯕ ꯌꯥꯕꯒꯗꯒꯦ ꯍꯥꯏꯕꯅꯆꯤꯡꯕꯁꯤꯡꯒꯤ ꯁꯣꯂꯨꯁꯟ ꯁꯨꯝ ꯊꯤꯔꯛꯄꯗ ꯑꯩꯈꯣꯏꯗ ꯌꯥꯝꯅ ꯆꯃꯝꯅꯔꯤꯁꯦ, ꯁꯦꯟꯇꯔꯒꯤ ꯁ꯭ꯇꯦꯟꯁꯤ ꯌꯥꯝꯅ ꯀ꯭ꯂꯤꯌꯥꯔ ꯑꯣꯏꯗꯕ ꯋꯥꯐꯝ ꯑꯃꯈꯛ ꯂꯩꯔꯤ꯫ ꯁꯤꯅꯤ ꯑꯩꯈꯣꯏꯅ ꯈꯪꯃꯤꯟꯅꯕ ꯌꯥꯝ ꯇꯉꯥꯏ ꯐꯗꯕ ꯂꯩꯔꯤꯁꯦ꯫ ꯀꯩꯒꯤꯅꯣ ꯍꯥꯏꯀꯥꯟꯗ, ꯁꯨꯗ ꯂꯩꯔꯤꯕ, ꯁꯨ ꯆꯠꯅꯔꯤꯕ ꯃꯤꯂꯤꯇꯦꯟꯁꯤꯡꯁꯤꯗ ꯄꯤꯔꯤꯕ ꯒ꯭ꯔꯥꯎꯟ ꯔꯨꯜ ꯁꯤ ꯑꯩꯈꯣꯏ ꯊꯨꯒꯥꯏꯔꯒꯗꯤ ꯑꯦꯛꯁꯟ ꯂꯧꯅꯤ ꯍꯥꯏꯕ ꯑꯃ ꯍꯦꯛ ꯍꯦꯛ ꯍꯥꯏꯔꯤꯕ꯫ Since the beginning of this event ꯍꯥꯏꯇꯥꯔꯦ, ꯔꯥꯏꯑꯣꯠꯁꯤ ꯍꯧꯕ ꯗꯦꯠ 3 ꯃꯦꯗ ꯊꯣꯛꯏꯕ ꯊꯧꯗꯣꯛꯇꯒꯤ ꯍꯧꯖꯤꯛ ꯐꯥꯎꯕ ꯂꯩꯔꯤꯁꯤ, ꯁꯨ ꯃꯤꯂꯤꯇꯦꯟꯁꯤꯡ, ꯁꯨꯗ ꯂꯩꯔꯤꯕ ꯃꯤꯂꯤꯇꯦꯟꯁꯤꯡꯁꯦ ꯃꯈꯣꯏꯅ ꯒ꯭ꯔꯥꯎꯟ ꯔꯨꯜ ꯊꯨꯒꯥꯏꯔꯒꯗꯤ ꯍꯥꯏꯅ ꯍꯥꯏꯔꯛꯄꯁꯤ, ꯍꯧꯖꯤꯛꯐꯥꯎ ꯊꯨꯒꯥꯏꯔꯦ ꯍꯥꯏꯕꯁꯤ ꯁꯦꯟꯇ꯭ꯔꯦꯜ ꯒꯣꯔꯃꯦꯟꯅ ꯈꯪꯗꯕ꯭ꯔꯥ ꯁꯤꯅꯤ꯫ ꯃꯥꯒꯤ ꯏꯟꯇꯦꯂꯤꯖꯦꯟꯁꯁꯤꯡ, ꯁꯦ ꯑꯣꯅꯔꯦꯕꯜ ꯆꯤꯐ ꯃꯤꯅꯤꯁꯇꯔꯅ ꯃꯃꯥꯡꯗ ꯍꯥꯏꯈꯤꯕ ꯂꯩ, ꯏꯟꯇꯦꯂꯤꯖꯦꯟꯁꯀꯤ ꯑꯁꯣꯏꯕ ꯑꯍꯣꯕ ꯈꯔ ꯂꯩꯈ꯭ꯔꯦ, ꯑꯁꯣꯟꯕ ꯈꯔ ꯂꯩ ꯍꯥꯏꯕꯗꯨꯃ ꯃꯥ ꯃꯁꯥꯅꯁꯨ ꯑꯦꯗꯃꯤꯠ ꯇꯧꯈꯤꯕ ꯋꯥꯐꯝ ꯑꯃꯅꯤ, ꯑꯦꯛꯁꯦꯞ ꯇꯧꯈꯤꯕꯅꯤ꯫ ꯑꯗꯨ ꯒ꯭ꯔꯥꯎꯟ ꯔꯨꯜ ꯊꯨꯒꯥꯏꯔꯦ ꯍꯥꯏꯕꯁꯤ ꯃꯤ ꯈꯨꯗꯤꯡꯃꯛꯅ ꯂꯣꯏ ꯈꯪꯉꯕ ꯋꯥꯐꯝ ꯑꯃꯅꯤ꯫ ꯑꯗꯨ ꯒ꯭ꯔꯥꯎꯟ ꯊꯨꯒꯥꯏꯗ꯭ꯔꯒꯗꯤ ꯀꯔꯤꯒꯤ ꯅꯣꯡꯃꯩ ꯀꯥꯞꯄꯛꯏꯅꯣ? ꯑꯗꯨꯒ ꯃꯤꯆꯝꯁꯤꯡꯒꯤ ꯌꯨꯝ ꯃꯌꯥꯝ ꯑꯃ ꯃꯩ ꯊꯥꯔꯛꯏꯅꯣ ꯍꯥꯏꯁꯦ ꯑꯩꯈꯣꯏ ꯃꯌꯥꯝꯅ ꯌꯥꯝ ꯂꯥꯏꯅ ꯈꯪꯕ ꯄꯣꯠꯅꯦꯕ꯫ ꯑꯗ ꯁꯦꯟꯇꯔꯅ, ꯑꯃꯤꯠ ꯁꯥꯍꯅ ꯂꯥꯛꯑꯝꯕ ꯃꯇꯝꯗꯁꯨ ꯑꯩꯈꯣꯏ ꯁꯦꯟꯇꯔꯒꯤ ꯑꯀꯟꯕ ꯃꯤꯠꯌꯦꯡ ꯆꯪꯒꯅꯤ, ꯑꯗꯨꯒ ꯁꯨꯒꯤ ꯒ꯭ꯔꯥꯎꯟ ꯔꯨꯜ ꯊꯨꯒꯥꯏꯔꯒꯗꯤ ꯑꯅ ꯑꯗꯨ ꯁꯨꯝ ꯍꯥꯏꯔꯝꯕ ꯍꯥꯏꯇꯥꯔꯦ꯫ ꯊꯨꯒꯥꯏꯗꯨꯅ ꯂꯩꯔꯕ ꯄꯣꯠꯇꯨ ꯊꯨꯒꯥꯏꯔꯒꯗꯤ ꯍꯥꯏꯕ ꯋꯥꯐꯝꯁꯤꯗ, ꯃꯁꯤꯗ ꯀꯔꯝꯕ ꯍꯤꯗꯟ ꯑꯦꯖꯦꯟꯗꯥ ꯑꯃ ꯌꯥꯎꯔꯤꯅꯣ ꯁꯤ, ꯃꯁꯤ ꯍꯪꯅꯤꯡꯉꯥꯏ ꯑꯣꯏꯕ ꯍꯥꯏꯇꯥꯔꯦ꯫ ꯃꯗꯨꯅꯤ ꯑꯩꯈꯣꯏꯅ ꯌꯥꯝꯅ ꯃꯔꯨ ꯑꯣꯏꯔꯤꯁꯤ꯫ ꯑꯗꯨ ꯃꯗꯨꯒꯤ ꯂꯣꯏꯁꯤꯟꯒꯗꯧꯕ ꯊꯕꯛꯇ, ꯃꯄꯨꯡ ꯑꯣꯏꯅ ꯂꯣꯏꯁꯤꯟꯒꯗꯧꯕ ꯊꯕꯛꯇꯨꯗ ꯇꯧꯗꯗꯅ, ꯁꯦ ꯑꯩꯈꯣꯏꯅ ꯐꯥꯔꯁ ꯏꯝꯄꯣꯔꯇꯦꯟꯁꯇꯤ ꯇꯨ ꯁ꯭ꯇꯣꯞ ꯗ ꯚꯥꯏꯂꯦꯟꯁꯅꯤ꯫ ꯚꯥꯏꯂꯦꯟꯁꯁꯤ ꯁ꯭ꯇꯣꯞ ꯇꯧꯍꯟꯕ, ꯂꯦꯞꯍꯟꯕꯁꯦ ꯁꯤ ꯑꯍꯥꯟꯕ ꯊꯕꯛꯅꯦꯕ꯫ ꯑꯗꯣ ꯍꯥꯏꯔꯤꯕ ꯚꯥꯏꯂꯦꯟꯁ ꯂꯦꯞꯍꯟꯅꯕꯒꯤ ꯊꯕꯛꯁꯤꯗ ꯁꯦꯟꯇ꯭ꯔꯦꯜꯒꯤ ꯄꯦꯔꯥꯃꯤꯂꯤꯇꯔꯤ ꯐꯣꯔꯁ ꯑꯃꯗꯤ ꯑꯁꯥꯝ ꯔꯥꯏꯐꯜ ꯃꯔꯨꯑꯣꯏꯅ ꯃꯈꯣꯏꯅ ꯇꯧꯒꯗꯕ ꯊꯕꯛꯁꯤ ꯇꯧꯗꯗꯅ ꯑꯗꯨꯝ ꯃꯈꯣꯏꯁꯤ ꯋꯥꯆꯗꯣꯛ ꯑꯣꯏꯅ ꯌꯦꯡꯕ ꯂꯥꯛꯄꯗꯧꯅ, ꯂꯥꯟ ꯈꯥꯝꯗꯣꯛꯄ ꯆꯠꯂꯨꯅ ꯆꯠꯈ꯭ꯔꯒ ꯂꯥꯟ ꯌꯦꯡꯉꯨꯆꯣ ꯆꯠꯂꯨ ꯍꯥꯏꯗꯅ ꯊꯥꯔꯛꯄꯒ ꯆꯞ ꯃꯥꯟꯅꯅ ꯂꯩꯈ꯭ꯔꯦꯕ ꯃꯃꯥꯡꯒꯤ ꯃꯇꯝꯁꯦ꯫ ꯑꯗꯨꯅꯅꯦ ꯑꯩꯈꯣꯏꯗ ꯌꯥꯝꯅ ꯂꯣꯏꯁꯤꯟꯕ ꯉꯝꯗꯕꯒꯤ ꯀꯩꯅꯣꯁꯤꯃ ꯂꯥꯛꯏꯁꯦ꯫ ꯑꯗꯨꯒ ꯃꯄꯨꯡ ꯑꯣꯏꯅ ꯅꯥꯒꯥ MLAꯒꯤ ꯋꯥꯐꯝ ꯑꯃ ꯍꯧꯖꯤꯛ ꯍꯪꯕꯤꯔꯤꯕ ꯋꯥꯐꯝꯗꯨꯗ ꯂꯥꯛꯆꯕ ꯃꯇꯝꯗ, ꯅꯥꯒꯥ MLA 10ꯅ ꯑꯃꯤꯠ ꯁꯥꯍꯒ ꯎꯅꯕ ꯃꯇꯝꯗ ꯊꯝꯃꯤꯕ ꯋꯥꯐꯝꯁꯦ, ꯃꯁꯤ ꯀꯔꯤꯒꯨꯝꯕ ꯁꯦꯄꯔꯦꯠ ꯑꯦꯗꯃꯤꯅꯤꯁꯇ꯭ꯔꯦꯁꯟ ꯅꯠꯇ꯭ꯔꯒ ꯑꯦꯔꯦꯟꯖꯃꯦꯟ ꯑꯃ ꯇꯧꯔꯛꯄ ꯇꯥꯔꯒꯗꯤ ꯅꯥꯒꯥꯒꯤ ꯂꯝꯁꯤ ꯁꯣꯛꯄ ꯌꯥꯔꯣꯏ, ꯃꯗꯨꯒꯤ ꯁ꯭ꯇꯦꯇꯁ ꯀꯣꯗ ꯅꯥꯒꯥꯒꯤ ꯂꯩꯐꯝꯗ ꯁꯨꯝ ꯂꯩꯒꯗꯕꯅꯤ ꯍꯥꯏꯁꯤ, ꯃꯁꯤꯁꯨ ꯍꯥꯏꯔꯤꯕ ꯁ꯭ꯇꯦꯠꯃꯦꯟꯁꯤꯃꯛꯁꯨ ꯑꯩꯈꯣꯏꯗ ꯂꯥꯏꯕꯛ ꯊꯤꯕ ꯑꯃ ꯁ꯭ꯇꯦꯠꯃꯦꯟ ꯑꯃꯗꯤ ꯑꯣꯏꯌꯦꯕ꯫ ꯀꯩꯅꯣ ꯍꯥꯏ ꯇꯥꯔꯒꯗꯤ ꯑꯩꯈꯣꯏ ꯂꯝꯗꯤ ꯁꯣꯛꯄ ꯌꯥꯔꯣꯏ, ꯅꯠꯇ꯭ꯔꯒ ꯀꯨꯀꯤꯅ ꯂꯩꯔꯝꯕ ꯂꯝꯁꯤꯡꯗꯤ ꯑꯗꯨꯝ ꯂꯧꯈꯣ, ꯅꯠꯇ꯭ꯔꯒ ꯃꯩꯇꯩꯅ ꯂꯩꯔꯝꯕ ꯂꯝ, ꯑꯗꯔ ꯀꯝꯃꯨꯅꯤꯇꯤꯁ, ꯑꯩꯈꯣꯏ 35, 6 ꯀꯝꯃꯨꯅꯤꯇꯤ ꯂꯩꯔꯤꯕ ꯂꯝꯁꯤꯡꯁꯤꯗ ꯁꯣꯛꯈꯤꯕꯗ ꯑꯩꯈꯣꯏꯅ ꯀꯔꯤꯁꯨ ꯑꯀꯥꯏꯕ ꯄꯤꯔꯣꯏ ꯍꯥꯏꯕꯒ ꯆꯞ ꯃꯥꯟꯅꯩ꯫ ꯃꯗꯨ ꯅꯠꯇꯦ ꯑꯩꯈꯣꯏ ꯃꯩꯇꯩꯁꯤꯡꯅ, ꯑꯩꯈꯣꯏꯅ ꯂꯧꯔꯛꯈꯤꯕ ꯔꯣꯜ ꯍꯥꯏꯇꯥꯔꯦ꯫ ꯆꯍꯤ 5000 ꯍꯦꯟꯕꯒꯤ ꯄꯨꯋꯥꯔꯤ ꯂꯩꯔꯕ, ꯑꯁꯤꯒꯨꯝꯕ ꯌꯥꯝ ꯁꯥꯡꯉꯕ ꯃꯇꯝꯗꯒꯤ ꯂꯥꯛꯏꯕ ꯃꯩꯇꯩꯁꯤꯅ ꯍꯥꯏꯔꯛꯏꯗꯤ ꯑꯩꯈꯣꯏ ꯄꯨꯟꯁꯤꯟꯅꯒꯗꯕꯅꯤ꯫ ꯅꯥꯒꯥꯒꯤ ꯂꯝ ꯍꯥꯏꯕ ꯂꯩꯇꯦ, ꯀꯨꯀꯤꯒꯤ ꯂꯝ ꯍꯥꯏꯕ ꯂꯩꯇꯦ, ꯃꯩꯇꯩꯒꯤ ꯂꯝ ꯍꯥꯏꯕ ꯂꯩꯇꯦ꯫ ꯑꯣꯜ ꯗ ꯂꯩꯔꯤꯕ ꯂꯝ ꯈꯨꯗꯤꯡꯃꯛꯁꯦ ꯃꯁꯤ ꯑꯩꯈꯣꯏ ꯂꯩꯃꯤꯟꯅꯔꯤꯕ ꯑꯩꯈꯣꯏ ꯐꯨꯔꯨꯞ ꯈꯨꯗꯤꯡꯃꯛꯀꯤꯅꯤ, ꯑꯩꯈꯣꯏ ꯄꯨꯟꯅ ꯍꯤꯡꯃꯤꯟꯅꯒꯗꯕꯅꯤ ꯍꯥꯏꯕ ꯋꯥꯐꯝꯗꯨꯅꯦꯕ ꯂꯥꯛꯏꯁꯦ꯫ ꯑꯗꯨꯅ ꯁꯦꯄꯔꯦꯠ ꯑꯦꯗꯃꯤꯅꯤꯁꯇ꯭ꯔꯦꯁꯟ ꯅꯠꯇ꯭ꯔꯒ ꯑꯦꯔꯦꯟꯖꯃꯦꯟ ꯑꯃ ꯇꯧꯔꯛꯄ ꯃꯇꯝꯗ ꯅꯥꯒꯥ ꯈꯛꯀꯤ ꯁꯣꯛꯄ ꯌꯥꯔꯣꯏ ꯍꯥꯏꯕ ꯋꯥꯐꯝ ꯂꯥꯛꯄꯁꯤ, ꯃꯁꯤ ꯌꯥꯝꯅ ꯀꯩꯅꯣ ꯇꯧꯗꯕ, ꯍꯥꯏꯗꯤ ꯃꯔꯝ ꯈꯔ ꯆꯥꯕ ꯋꯥꯠꯄ ꯑꯗꯨꯝꯕ ꯋꯥꯐꯝ ꯑꯃꯅꯤ꯫ ꯑꯗꯨꯅ ꯑꯩꯈꯣꯏꯅ ꯍꯥꯏꯍꯟꯖꯅꯤꯡꯕꯗꯤ, ꯑꯄꯨꯟꯕꯒꯤ ꯃꯅꯤꯄꯨꯔꯒꯤ ꯁꯛꯇꯝꯁꯦ ꯀꯥꯏꯕ ꯌꯥꯔꯣꯏ, ꯑꯗꯨꯒ ꯃꯅꯤꯄꯨꯔꯒꯤ ꯂꯩꯖꯔꯤꯕ ꯍꯥꯟꯅ ꯂꯩꯔꯝꯃꯤꯕ ꯑꯦꯗꯃꯤꯅꯤꯁꯇ꯭ꯔꯦꯁꯟ ꯑꯃꯗꯤ ꯍꯥꯟꯅꯒꯤ ꯁ꯭ꯇꯦꯠꯀꯤ ꯑꯣꯏꯖꯔꯤꯕ ꯒꯕꯔꯅꯦꯟꯁꯀꯤ ꯂꯩꯔꯤꯕ ꯃꯑꯣꯡꯁꯦ ꯃꯁꯤ ꯀꯥꯏꯍꯟꯕ ꯌꯥꯔꯣꯏ ꯍꯥꯏꯕ ꯋꯥꯐꯝꯁꯦ ꯃꯗꯣꯝꯗ ꯍꯦꯟꯅ ꯄ꯭ꯔꯥꯏꯌꯣꯔꯤꯇꯤ ꯄꯤꯔꯀꯥꯟꯗ ꯋꯥꯐꯝꯁꯤ ꯈꯟꯅ ꯅꯩꯅꯕꯗ ꯌꯥꯝ ꯍꯦꯟꯅ ꯃꯄꯨꯡ ꯐꯥꯒꯅꯤ ꯍꯥꯏꯕꯗꯨꯅꯤ꯫ ꯑꯗ ꯍꯧꯖꯤꯛ ꯂꯩꯔꯤꯕ ꯂꯝ ꯂꯝ ꯃꯥ ꯃꯥꯅ ꯑꯣꯀꯨꯄꯥꯏ ꯇꯧꯔꯤꯕ ꯑꯦꯔꯤꯌꯥꯁꯤꯡꯁꯦ ꯄꯤꯊꯣꯛꯈꯤ ꯇꯥꯔꯒꯗꯤ ꯑꯩꯈꯣꯏꯅ ꯑꯗꯨꯝ ꯌꯦꯡꯃꯤꯟꯅꯕ ꯌꯥꯏ꯫ 92% of total land areas of Manipur are belongs to the hill areas. ꯑꯗꯨ ꯑꯣꯏꯗꯤ ꯃꯁꯤ ꯆꯤꯡꯗ 92 ꯂꯩꯈ꯭ꯔꯦ, ꯑꯗꯨꯒ ꯄꯣꯄꯨꯂꯦꯁꯟꯒꯤ ꯔꯦꯁꯤꯌꯣꯗ ꯃꯅꯤꯄꯨꯔ ꯃꯩꯇꯩꯅ ꯍꯧꯖꯤꯛ ꯂꯩꯔꯤꯕ ꯑꯦꯔꯥꯎꯟ 45-50% ꯒꯨꯝꯕꯒꯤ ꯁꯤꯌꯔ ꯑꯃ ꯇꯧꯕꯁꯤ ꯌꯦꯡꯉꯒꯗꯤ ꯇꯣꯇꯦꯜ ꯂꯦꯟ ꯍꯣꯜꯗꯤꯡ ꯑꯦꯔꯤꯌꯥꯁꯤ ꯌꯦꯟꯅꯁꯤ ꯍꯥꯏꯇꯥꯔꯒꯗꯤ ꯃꯩꯇꯩꯗ ꯇꯪꯈꯥꯏ ꯑꯃ ꯄꯤꯐꯝ ꯊꯣꯛꯑꯦ꯫ ꯃꯔꯝꯗꯤ ꯑꯦꯁ ꯄꯔ ꯑꯋꯥꯔ ꯄꯣꯄꯨꯂꯦꯁꯟ꯫ ꯑꯗꯨ ꯌꯥꯎꯗꯅ ꯑꯩꯈꯣꯏꯒꯤ ꯄꯤꯛꯈ꯭ꯔꯕ ꯑꯣꯟꯂꯤ 4-5% ꯈꯛꯇꯃꯛ ꯑꯩꯈꯣꯏ ꯃꯩꯇꯩꯅ ꯑꯣꯀꯨꯄꯥꯏ ꯇꯧꯔꯤꯕ ꯂꯝꯁꯤꯈꯛ ꯃꯩꯇꯩꯒꯤꯅꯤ, ꯅꯠꯇ꯭ꯔꯒ ꯃꯨꯁꯂꯤꯝꯅ, ꯍꯥꯏꯗꯤ ꯄꯥꯉꯟꯅ, ꯃꯩꯇꯩ ꯄꯥꯉꯟꯅ ꯇꯥꯔꯤꯕ ꯑꯅꯤ, ꯃꯩꯇꯩꯒ ꯃꯩꯇꯩ ꯄꯥꯉꯟꯒ ꯇꯥꯔꯤꯕ ꯂꯝꯁꯤꯈꯛ ꯑꯩꯈꯣꯏ ꯃꯩꯇꯩꯒꯤ ꯑꯣꯏꯍꯧꯔꯒ ꯑꯇꯩꯅ ꯃꯣꯏꯒꯤ ꯑꯦꯗꯃꯤꯅꯤꯁꯇ꯭ꯔꯦꯁꯟꯒꯤ ꯑꯦꯔꯦꯟꯖꯃꯦꯟ ꯑꯃ ꯇꯧꯅꯤ ꯍꯥꯏ ꯇꯥꯔꯗꯤ, ꯃꯗꯨ ꯌꯥꯝ ꯏꯟꯖꯁꯇꯤꯁ ꯑꯣꯏꯕ, ꯅꯦꯆꯔꯦꯜ ꯖꯁꯇꯤꯁ ꯑꯣꯏꯗꯕ ꯄꯣꯠ ꯑꯃꯅꯤ꯫ ꯃꯗꯨ ꯌꯥꯕ ꯉꯝꯃꯣꯏ꯫ ꯃꯔꯝꯗꯤ ꯃꯅꯤꯄꯨꯔꯅ ꯅꯤꯡꯈꯥ ꯇꯝꯅ ꯂꯩꯔꯝꯕ ꯃꯇꯝꯗꯒꯤꯅ ꯃꯅꯤꯄꯨꯔꯅ ꯏꯟꯗꯤꯌꯥꯗ ꯃꯔꯖ ꯇꯧꯔꯛꯄ ꯃꯇꯝ 1949ꯒꯤ ꯑꯣꯛꯇꯣꯕꯔ ꯇꯥꯡ 15ꯗ ꯑꯩꯈꯣꯏꯒꯤ ꯌꯥꯎꯈꯤꯕ ꯂꯝꯒꯤ ꯑꯦꯔꯤꯌꯥꯒꯤ ꯁꯔꯨꯛꯇꯨ ꯀꯨꯀꯤꯁꯤꯡ ꯅꯠꯇ꯭ꯔꯒ ꯅꯥꯒꯥꯁꯤꯡ ꯅꯠꯇ꯭ꯔꯒ ꯑꯦꯅꯤ ꯑꯗꯔ ꯇ꯭ꯔꯥꯏꯕꯦꯜ ꯒ꯭ꯔꯨꯞ ꯅꯠꯇ꯭ꯔꯒ ꯀꯝꯃꯨꯅꯤꯇꯤꯁ ꯑꯃꯗ ꯔꯤꯄ꯭ꯔꯖꯦꯟ ꯇꯧꯕ ꯅꯠꯇꯦ꯫ It was represented by only the king of Manipur, ꯃꯍꯥꯔꯥꯖꯅ ꯃꯗꯨ ꯔꯤꯄ꯭ꯔꯖꯦꯟ ꯇꯧꯔꯒ ꯍꯦꯗ ꯑꯣꯐ the state ꯑꯣꯏꯔꯒ ꯃꯇꯝꯗꯨꯗ ꯃꯔꯖ ꯇꯧꯈꯤꯕꯅꯦꯕ꯫ ꯑꯗꯨꯅ ꯇꯣꯇꯦꯜ ꯑꯦꯔꯤꯌꯥ ꯑꯣꯐ ꯂꯦꯟꯁꯤ ꯊꯨꯒꯥꯏꯕ ꯌꯥꯔꯣꯏ ꯁꯤꯅꯤ ꯑꯩꯈꯣꯏ ꯍꯥꯏꯖꯗꯣꯏꯁꯦ꯫ ꯑꯦꯁ ꯑꯦ ꯃꯅꯤꯄꯨꯔꯗ ꯃꯅꯤꯄꯨꯔ ꯃꯤꯌꯥꯝꯅ ꯑꯁꯨꯛ ꯌꯥꯝꯅ ꯃꯅꯤꯄꯨꯔꯒꯤ ꯑꯩꯈꯣꯏꯒꯤ ꯏꯄꯥ ꯏꯄꯨꯁꯤꯡ ꯅꯤꯡꯊꯧ ꯍꯥꯛꯇꯛꯇꯒꯤ ꯌꯥꯝꯅ ꯉꯥꯛꯑꯒ ꯑꯩꯈꯣꯏꯒꯤ ꯂꯩꯔꯤꯕ ꯇꯦꯔꯤꯇꯣꯔꯤꯌꯦꯜ ꯕꯥꯎꯟꯗꯔꯤꯁꯦ ꯀꯥꯏꯍꯟꯕ ꯌꯥꯔꯣꯏ꯫ ꯃꯗꯨꯒꯤ ꯑꯗꯨꯅ ꯀꯥꯏꯍꯟꯗꯅ ꯑꯩꯈꯣꯏ ꯄꯤꯁ ꯅꯦꯒꯣꯁꯤꯌꯦꯁꯟ ꯇꯧꯔꯒ ꯀꯔꯝ ꯀꯔꯝꯕ ꯃꯦꯀꯥꯅꯤꯖꯝꯁꯤꯡ ꯄꯥꯏꯈꯠꯂꯒ ꯊꯕꯛꯁꯤ ꯄꯥꯏꯔꯒ ꯑꯩꯈꯣꯏꯗ peace and tranquility and restorationꯁꯦ ꯇꯧꯔꯛꯄ ꯌꯥꯒꯅꯤ ꯍꯥꯏꯕꯁꯦ ꯃꯁꯤꯒꯤ ꯁꯣꯂꯨꯁꯟ ꯑꯃ ꯑꯣꯏꯅ ꯄꯨꯊꯣꯛꯀꯗꯕꯅꯤ꯫ ꯑꯗꯨ ꯅꯠꯇꯗꯅ ꯑꯩꯈꯣꯏꯅ ꯕꯥꯏꯁ ꯑꯣꯏꯕ ꯃꯑꯣꯡꯗ ꯚꯦꯁꯇꯦꯗ ꯏꯟꯇꯔꯦꯁ ꯈꯔꯒꯤ ꯌꯦꯡꯉꯀꯥꯟꯗ ꯃꯅꯤꯄꯨꯔꯒꯤ ꯂꯝ ꯊꯨꯒꯥꯏꯅꯕ ꯍꯣꯠꯅꯔꯛꯄ ꯌꯥꯔꯣꯏ ꯍꯥꯏꯕꯁꯦ ꯑꯩꯈꯣꯏ ꯃꯌꯥꯝꯒꯤ ꯈꯣꯜꯂꯥꯎꯅꯤ꯫ ꯑꯗꯨꯝ ꯁꯨꯝ ꯂꯥꯎꯗꯨꯅ ꯂꯩꯈꯤꯅꯤ, ꯃꯗꯨ ꯍꯥꯏꯐꯝ ꯊꯣꯛꯄ ꯑꯃꯅꯤ꯫ ꯑꯗꯨ ꯑꯣꯏꯔꯒꯗꯤ ꯑꯩꯈꯣꯏꯗ ꯍꯧꯖꯤꯛ ꯂꯥꯛꯏꯕ ꯃꯅꯤꯄꯨꯔ ꯃꯤꯌꯥꯝꯗ ꯊꯦꯡꯅꯔꯤꯕ ꯑꯋꯥꯕ ꯃꯌꯥꯝꯁꯦ, ꯈꯨꯗꯝ ꯑꯣꯏꯅ ꯃꯅꯤꯄꯨꯔꯒꯤ ꯃꯤꯌꯥꯝ, ꯅꯣꯠ ꯑꯣꯟꯂꯤ ꯃꯩꯇꯩ ꯀꯝꯃꯨꯅꯤꯇꯤ ꯈꯛ ꯅꯠꯇꯅ ꯇ꯭ꯔꯥꯏꯕꯦꯜ ꯀꯝꯃꯨꯅꯤꯇꯤ ꯂꯣꯏꯅꯃꯛ ꯑꯃꯗꯤ ꯃꯅꯤꯄꯨꯔꯗ ꯈꯨꯟꯗꯥꯃꯤꯟꯅꯔꯤꯕ ꯑꯩꯈꯣꯏ ꯄꯨꯝꯅꯃꯛꯅ ꯋꯥꯃꯤꯟꯅꯔꯤꯁꯤ, ꯃꯁꯤ ꯁ꯭ꯇꯦꯠ ꯂꯩꯉꯥꯛꯅ, ꯃꯁꯤ ꯁ꯭ꯇꯦꯠꯀꯤ ꯗ꯭ꯌꯨꯇꯤꯅꯤ, ꯌꯨꯅꯤꯌꯟ ꯑꯣꯐ ꯏꯟꯗꯤꯌꯥꯒꯤ ꯗ꯭ꯌꯨꯇꯤꯅꯤ꯫ ꯃꯔꯝꯗꯤ to protect the life and property and liberty of the citizen ꯁꯤ ꯏꯟꯗꯤꯌꯟ ꯀꯟꯁꯇꯤꯇ꯭ꯌꯨꯁꯟꯒꯤ ꯑꯥꯔꯇꯤꯀꯜ 21ꯅ ꯄꯤꯔꯒ ꯑꯩꯈꯣꯏꯗ ꯑꯩꯈꯣꯏꯒꯤ ꯌꯦꯜꯍꯧꯃꯤ ꯅꯠꯇ꯭ꯔꯒ ꯂꯩꯕꯥꯛ ꯃꯤꯁꯤꯒꯤ ꯍꯛ ꯉꯥꯛꯅ ꯊꯝꯒꯅꯤ, ꯑꯗꯨꯒ ꯃꯈꯣꯏꯒꯤ ꯂꯟ ꯊꯨꯝ ꯑꯃꯗꯤ ꯃꯈꯣꯏꯒꯤ ꯄꯨꯟꯁꯤ ꯀꯟꯒꯅꯤ ꯍꯥꯏꯕꯁꯦ ꯏꯟꯗꯤꯌꯥ ꯒꯣꯔꯃꯦꯟꯒꯤ ꯇꯧꯗꯕ ꯌꯥꯗ꯭ꯔꯕ ꯊꯕꯛ ꯑꯃꯅꯦꯕ꯫ ꯑꯗꯨ ꯇꯧꯗꯕ ꯇꯥꯔꯒꯗꯤ ꯑꯩꯈꯣꯏꯁꯦ ꯁꯤꯇꯤꯖꯟ ꯑꯣꯐ ꯏꯟꯗꯤꯌꯥꯅꯤ ꯍꯥꯏꯔꯨꯕꯒꯤ ꯑꯩꯈꯣꯏꯗ ꯋꯥꯍꯟꯊꯣꯛ ꯂꯩꯇꯦ꯫ ꯑꯗꯨꯅ ꯑꯩ ꯐꯥꯔꯁ ꯔꯥꯎꯟꯗ ꯊꯝꯖꯅꯤꯡꯕꯁꯦ ꯅꯥꯒꯥꯒꯤ ꯑꯣꯏꯔꯤꯕ ꯁꯥꯟꯅꯔꯤꯕ ꯋꯥꯔꯤ, ꯑꯗꯨꯒ ꯍꯧꯖꯤꯛ ꯂꯩꯔꯤꯕ ꯇꯧꯔꯛꯏꯕ ꯑꯩꯈꯣꯏꯒꯤ ꯃꯦ 3ꯗꯒꯤꯅ ꯍꯧꯖꯤꯛ ꯐꯥꯎꯕ ꯆꯠꯊꯔꯛꯏꯁꯤꯗ ꯂꯤꯗꯔꯁꯤꯡꯅ ꯊꯃꯣꯏ ꯁꯦꯡꯅ ꯍꯣꯠꯅꯕ ꯑꯃꯈꯛ ꯆꯪꯉꯤ꯫ ꯊꯃꯣꯏ ꯁꯦꯡꯗꯕ ꯃꯈꯜꯒꯤ ꯑꯩꯈꯣꯏꯒꯤ ꯃꯤꯠꯌꯦꯡ ꯇꯣꯉꯥꯟ ꯇꯣꯉꯥꯟꯕꯗ ꯌꯦꯡꯉꯒ ꯑꯃꯗ ꯑꯃ ꯍꯥꯏꯖꯟ, ꯑꯃꯗ ꯍꯥꯏꯖꯟ ꯇꯧꯔꯀꯥꯟꯗ ꯑꯩꯈꯣꯏ ꯃꯁꯦꯟ ꯃꯈꯥ ꯇꯥꯅ ꯑꯃꯨꯛ ꯚꯥꯏꯂꯦꯟꯁꯁꯦ ꯊꯣꯛꯍꯟꯅꯕꯒꯤ ꯃꯑꯣꯡꯗ ꯁꯦꯟꯇꯔꯒꯤ ꯂꯨꯆꯤꯡꯕꯁꯤꯡ ꯑꯃꯗꯤ ꯁ꯭ꯇꯦꯠꯀꯤ ꯂꯨꯆꯤꯡꯕꯁꯤꯡꯅ ꯁꯤꯟꯕꯒꯤ ꯋꯥꯈꯜꯂꯣꯟ ꯑꯃ ꯂꯩꯔꯒꯗꯤ ꯃꯗꯨ ꯑꯊꯨꯕ ꯃꯇꯝꯗ ꯇꯣꯛꯀꯗꯕꯅꯤ, ꯅꯠꯇ꯭ꯔꯒꯗꯤ ꯑꯩꯈꯣꯏꯒꯤ ꯊꯧꯗꯣꯛꯁꯦ ꯍꯦꯟꯅ ꯍꯦꯟꯅ ꯂꯨꯁꯜꯂꯛꯀꯅꯦꯅ ꯑꯩ ꯑꯍꯥꯟꯕꯒꯤ ꯁꯨꯃꯥꯏꯅ ꯊꯝꯖꯒꯦ꯫ ꯌꯥꯝ ꯐꯖꯕ ꯋꯥꯐꯝ ꯊꯝꯕꯤ ꯑꯣꯖꯥ, ꯌꯥꯝ ꯆꯨꯝꯕ ꯋꯥꯐꯝꯅꯤ꯫ ꯑꯃꯤꯠ ꯁꯥꯍ ꯂꯥꯛꯑꯝꯕ ꯃꯇꯝꯗꯨꯗ ꯅꯥꯀꯜ ꯑꯅꯤꯒꯤ ꯂꯩꯔꯤꯕ ꯄꯣꯠꯁꯤ ꯑꯩꯈꯣꯏ ꯅꯕꯥꯅꯤ ꯈꯠꯅꯕ ꯌꯥꯔꯣꯏꯀꯣꯅ ꯍꯥꯏꯔꯝꯕ ꯅꯠꯇꯕ, ꯅꯪꯁꯨ ꯇꯧꯕ ꯌꯥꯔꯣꯏ, ꯅꯪꯁꯨ ꯇꯧꯕ ꯌꯥꯔꯣꯏ ꯍꯥꯏꯕ ꯅꯠꯇꯕ, ꯑꯦ, ꯅꯕꯥꯅꯤ ꯈꯠꯅꯔꯕ ꯑꯣꯏꯔꯦ, ꯁꯦ, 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 ꯅꯪꯒꯤꯗꯤ ꯄ꯭ꯂꯦꯟ ꯇꯣꯡꯕꯗꯣ ꯆꯠꯄ ꯐꯔꯅꯤ, ꯂꯝꯕꯤꯗꯣ ꯍꯦꯂꯤꯀꯣꯞꯇꯔ ꯁꯥꯔꯚꯤꯁ ꯂꯩꯍꯜꯂꯒꯦ, ꯅꯪꯒꯤꯗꯣ ꯗꯥꯛꯇꯔ ꯊꯥꯔꯛꯑꯒꯦ, ꯅꯪꯒꯤꯗꯣ ꯆꯦꯡ ꯍꯋꯥꯏ ꯄꯤꯔꯛꯑꯒꯦ ꯍꯥꯏꯗꯅ ꯑꯅꯤ ꯈꯠꯅꯕ ꯃꯇꯝꯗ ꯑꯗꯨꯃꯥꯏꯅ ꯇꯧꯔꯒꯗꯤ ꯅꯥꯎ ꯆꯥꯎꯕꯁꯨ ꯍꯦꯟꯕ꯫ ꯑꯗꯨꯅ ꯑꯅꯤꯃꯛ ꯑꯝꯇ ꯇꯧꯕ ꯌꯥꯔꯣꯏ, ꯍꯦꯛ ꯍꯦꯜꯂꯕ ꯑꯅꯤꯃꯛ ꯅꯕꯥꯅꯤꯃꯛ ꯐꯨꯅꯤ꯫ ꯍꯥꯏꯕꯒꯤ ꯄꯣꯠꯇꯨ ꯊꯝꯃꯝꯗꯕꯒꯤ ꯄꯣꯠꯇꯨꯅꯤ꯫ ꯉꯁꯥꯏꯁꯨ ꯇꯥꯛꯄꯤꯈ꯭ꯔꯦ, ꯑꯩꯈꯣꯏ ꯁꯨꯗ ꯂꯩꯔꯤꯕꯁꯤꯡꯁꯤꯗ ꯚꯥꯏꯑꯣꯂꯦꯠ ꯇꯧꯔꯒꯗꯤ ꯑꯦꯛꯁꯇ꯭ꯔꯤꯝ ꯑꯦꯛꯁꯟ, ꯍꯧꯖꯤꯛ ꯁꯨꯗ ꯂꯩꯕ ꯉꯥꯛꯇꯅꯤ ꯇꯧꯔꯤꯁꯤꯗꯤ꯫ ꯃꯤꯆꯝ ꯄ꯭ꯔꯖꯥꯅ ꯑꯩꯈꯣꯏꯒꯤ ꯚꯤꯂꯦꯖ ꯗꯤꯐꯦꯟꯁ ꯐꯣꯔꯁꯅ AK-47, M16, ꯑꯗꯨꯒ SLR ꯂꯩꯔꯤꯕ ꯃꯌꯥꯝꯁꯦ ꯄꯥꯏꯒꯗꯕ ꯅꯠꯇꯦ꯫ ꯀꯩꯁꯨ ꯂꯩꯇꯦ꯫ ꯚꯤꯂꯦꯖꯦꯁꯁꯤꯡꯗ ꯃꯣꯏꯒꯤ ꯂꯩꯔꯤꯕ ꯄꯣꯠꯁꯦ, ꯏꯚꯟ ꯑꯩꯈꯣꯏꯒꯤ ꯁꯥ ꯀꯥꯞꯄꯅꯤ ꯈꯪꯗꯦ, ꯁꯤꯖꯤꯟꯅꯅꯕ ꯁꯤꯡꯒꯜ ꯕꯦꯔꯦꯜ, ꯗꯕꯜ ꯕꯦꯔꯦꯜ ꯃꯉꯥꯏ꯫ ꯑꯗꯨ ꯂꯥꯛꯏꯕ ꯍꯧꯖꯤꯛ ꯁꯣꯐꯤꯁꯇꯤꯀꯦꯇꯦꯗ ꯋꯦꯄꯟ, ꯁ꯭ꯅꯥꯏꯄꯔ ꯁꯤꯖꯤꯟꯅꯗꯅ, ꯑꯗꯒꯤ BSFꯀꯤ ꯖꯋꯥꯟ ꯍꯥꯠꯈꯤꯕ, ꯑꯁꯥꯝ ꯔꯥꯏꯐꯜꯒꯤ ꯁꯣꯜꯂꯤꯕ ꯃꯌꯥꯝꯁꯤꯡꯁꯤ ꯁꯨ ꯚꯥꯏꯑꯣꯂꯦꯠ ꯇꯧꯕ꯭ꯔꯥ ꯇꯧꯗꯕ꯭ꯔꯥ ꯍꯥꯏꯗꯨꯗꯤ ꯑꯃꯤꯠ ꯁꯥꯍ ꯌꯨꯅꯤꯌꯟ ꯍꯣꯝ ꯃꯤꯅꯤꯁꯇꯔꯅ ꯈꯪꯒꯅꯤ ꯍꯥꯏꯇꯥꯔꯦ꯫ ꯃꯈꯥ ꯇꯥꯅ ꯂꯥꯛꯆꯅꯤꯡꯉꯤꯁꯤꯗ ꯍꯧꯖꯤꯛ ꯐꯥꯎꯗ ꯁꯣ ꯐꯥꯔ ꯑꯩꯈꯣꯏ ꯊꯥ ꯑꯃꯒ ꯅꯨꯃꯤꯠ 7ꯅꯤ ꯁꯨꯖꯜꯂꯛꯑ ꯐꯥꯎꯁꯤꯗ ꯏꯟꯗꯤꯌꯥꯒꯤ ꯄ꯭ꯔꯥꯏꯝ ꯃꯤꯅꯤꯁꯇꯔ ꯑꯩꯈꯣꯏ ꯅꯔꯦꯟꯗ꯭ꯔ ꯃꯣꯗꯤꯅ ꯋꯥꯐꯝ ꯑꯃꯠꯇ ꯍꯥꯏꯗꯕꯁꯤ, ꯃꯁꯤ ꯇꯣꯉꯥꯟ ꯇꯣꯉꯥꯟꯕ ꯁꯦꯛꯁꯟ ꯀꯌꯥꯗꯒꯤꯅꯤ꯫ ꯑꯣꯄꯣꯖꯤꯁꯟꯒꯤ ꯋꯥꯐꯝ ꯅꯠꯇꯦ, ꯔꯨꯂꯤꯡꯒꯤ ꯋꯥꯐꯝ ꯅꯠꯇꯦ, ꯄ꯭ꯔꯖꯥ ꯂꯦꯃꯦꯟ ꯑꯗꯨꯅꯁꯨ ꯍꯪꯉꯤꯕ ꯋꯥꯐꯝꯅꯤ꯫ ꯑꯗꯨꯅ ꯁ꯭ꯋꯥꯏꯁꯤꯗꯅꯤ ꯉꯔꯥꯡꯁꯤ ꯑꯩꯈꯣꯏ ꯂꯩꯔꯤꯕ ꯂꯥꯏꯛ ꯃꯥꯏꯟꯗꯦꯗ ꯄꯣꯂꯤꯇꯤꯀꯦꯜ ꯄꯥꯔꯇꯤ 10 ꯁꯤꯗ ꯌꯥꯎꯔꯦ, ꯀꯣꯡꯒ꯭ꯔꯦꯁꯀꯤ ꯌꯥꯎꯔꯦ, ꯖꯅꯇꯥ ꯗꯜ ꯌꯨꯅꯥꯏꯇꯦꯗꯀꯤ ꯌꯥꯎꯔꯦ, ꯑꯥꯝ ꯑꯥꯗꯃꯤ ꯄꯥꯔꯇꯤ ꯌꯥꯎꯔꯦ, CPI, CPIM, ꯇꯣꯉꯥꯟ ꯇꯣꯉꯥꯟꯕ ꯃꯌꯥꯝꯁꯤꯡ ꯑꯁꯤ ꯌꯥꯎꯔꯀꯥꯟꯗꯨꯗ ꯑꯩꯈꯣꯏ ꯃꯈꯣꯏꯒꯤ ꯑꯣꯏꯕ ꯑꯗꯨꯝ ꯑꯄꯨꯟꯕ ꯄꯣꯂꯤꯇꯤꯀꯦꯜ ꯄꯥꯔꯇꯤꯁꯤꯡ ꯂꯥꯏꯛ ꯃꯥꯏꯟꯗꯦꯗ ꯑꯗꯨꯒ ꯗꯦꯜꯂꯤꯗ ꯆꯠꯂꯒ ꯄ꯭ꯔꯥꯏꯝ ꯃꯤꯅꯤꯁꯇꯔ ꯎꯅꯅꯤ ꯍꯥꯏꯕ ꯋꯥꯐꯝ, ꯑꯗꯨꯒ ꯑꯁꯨꯛ ꯀꯨꯏꯕ ꯃꯇꯝꯁꯤ ꯑꯩꯈꯣꯏ ꯋꯥꯍꯩ ꯑꯃ ꯐꯥꯎꯕ ꯁꯦ ꯇ꯭ꯋꯤꯇꯔꯗ ꯑꯣꯏꯔꯣ, ꯃꯥꯒꯤ ꯐꯦꯁꯕꯨꯛ ꯄꯦꯖ ꯑꯣꯏꯔꯣ, ꯅꯠꯇ꯭ꯔꯒ ꯑꯦꯅꯤ ꯏꯚꯦꯟꯠ ꯆꯠꯂꯤꯕ ꯃꯌꯥꯝꯁꯤꯡꯁꯤꯗ ꯋꯥꯐꯝ ꯑꯝꯇ ꯐꯣꯡꯗꯣꯛꯇꯦ꯫ ꯍꯟꯗꯛ ꯎꯔꯤꯁꯥꯗ ꯇ꯭ꯔꯦꯟ ꯑꯍꯨꯝ ꯊꯦꯡꯖꯤꯟꯅꯗꯅ ꯑꯦꯛꯁꯤꯗꯦꯟ ꯊꯣꯛꯈꯤꯕꯗꯤ ꯄꯨꯡ 2, 3ꯒꯤ 4ꯗ ꯈꯨꯗꯛꯇ ꯄꯥꯏꯔꯒ ꯃꯗꯨꯗ ꯆꯠꯂꯤ ꯍꯥꯏꯕꯒꯤ ꯌꯥꯝꯅ ꯄꯦꯟꯗꯕ꯫ ꯉꯁꯥꯏ ꯑꯣꯖꯥꯅ ꯊꯝꯕꯤꯈꯤꯕ ꯑꯗꯨꯃꯥꯏꯅ ꯑꯩꯈꯣꯏꯁꯤ ꯏꯟꯗꯤꯌꯥꯟ ꯁꯤꯇꯤꯖꯦꯟ ꯅꯠꯇꯕ꯭ꯔꯥ, ꯏꯟꯗꯤꯌꯥꯟ ꯁꯤꯇꯤꯖꯦꯟ ꯅꯠꯇ꯭ꯔꯦ ꯍꯥꯏꯔꯒꯗꯤ ꯅꯠꯇ꯭ꯔꯦꯅ ꯂꯥꯎꯊꯣꯛꯄꯤꯔꯣ ꯍꯥꯏꯕ ꯋꯥꯐꯝꯁꯨ ꯑꯩꯈꯣꯏꯒꯤ ꯈꯨꯟꯗ꯭ꯔꯥꯛꯄꯝ ꯀꯦꯟꯗ꯭ꯔꯒꯤ MLA ꯂꯣꯀꯦꯁꯣꯔꯅ ꯐꯣꯡꯗꯣꯛꯈꯤꯕꯁꯨ ꯂꯩꯔꯦ꯫ ꯑꯗꯨꯒ ꯉꯔꯥꯡꯁꯤ ꯑꯩꯈꯣꯏ ꯀꯣꯡꯒ꯭ꯔꯦꯁ ꯚꯕꯟꯗ ꯑꯩꯈꯣꯏ ꯇꯣꯉꯥꯟ ꯇꯣꯉꯥꯟꯕ political party 10, like minded political party 10ꯁꯦ ꯑꯩꯈꯣꯏ ꯎꯅꯔꯦ, ꯃꯤꯐꯝ ꯄꯥꯡꯊꯣꯛꯑꯦ꯫ ꯑꯗꯨꯅ ꯇꯣꯉꯥꯟ ꯇꯣꯉꯥꯟꯕ ꯃꯈꯣꯏ ꯂꯦꯞꯈꯤꯕ ꯋꯥꯔꯦꯞꯁꯤꯡꯒꯤ ꯃꯅꯨꯡꯗ ꯑꯩꯈꯣꯏ ꯑꯗꯨꯝ ꯁ꯭ꯄꯦꯁꯦꯜ ꯁꯦꯁꯟ ꯑꯃ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯀꯧꯕ, ꯄ꯭ꯔꯥꯏꯝ ꯃꯤꯅꯤꯁꯇꯔ ꯃꯅꯥꯛꯇ ꯆꯠꯂꯒ ꯇꯛꯅꯕ, ꯑꯗꯨꯒ ꯍꯧꯖꯤꯛ ꯐꯥꯎꯕꯗ ꯄ꯭ꯔꯥꯏꯝ ꯃꯤꯅꯤꯁꯇꯔꯅ ꯋꯥꯍꯩ ꯑꯃꯠꯇ ꯐꯣꯡꯗꯣꯛꯇꯕꯁꯤꯒꯤ ꯃꯇꯥꯡꯗ ꯁ꯭ꯇ꯭ꯔꯣꯡꯂꯤ ꯀꯟꯗꯦꯝ ꯇꯧꯕ ꯋꯥꯐꯝꯁꯤ ꯉꯔꯥꯡꯒꯤ ꯑꯩꯈꯣꯏ ꯃꯤꯐꯝꯗꯨꯅ ꯂꯧꯈꯤꯕꯅꯤ꯫ ꯍꯧꯖꯤꯛꯀꯤ ꯂꯩꯔꯤꯕ ꯏꯁꯨꯁꯤꯗ ꯑꯩꯈꯣꯏ ꯅꯥꯀꯜ ꯑꯃꯁꯨ ꯂꯥꯛꯀꯅꯤ, ꯋꯥꯟ ꯁꯥꯏꯗꯦꯗ ꯑꯩꯈꯣꯏ MLA 34 ꯈꯟꯅꯩ ꯍꯥꯏꯕꯒꯤ ꯋꯥꯐꯝꯁꯨ ꯂꯩꯔꯤ꯫ ꯑꯍꯥꯟꯕꯗ ꯍꯧꯖꯤꯛ ꯑꯩꯈꯣꯏ ꯂꯥꯏꯛ ꯃꯥꯏꯟꯗꯦꯗ ꯄꯣꯂꯤꯇꯤꯀꯦꯜ ꯄꯥꯔꯇꯤ 10 ꯄꯨꯜꯂꯒ ꯂꯧꯔꯛꯏꯕ ꯐꯤꯔꯦꯞꯁꯦ, ꯁ꯭ꯋꯥꯏꯁꯤꯗ ꯀꯔꯤ ꯑꯣꯕꯖꯥꯔꯕꯦꯁꯟ, ꯀꯔꯤ ꯀꯃꯦꯟ ꯄꯤꯕꯤꯅꯤꯡꯕ ꯂꯩ, ꯑꯣꯖꯥ ꯀꯣ? ꯃꯁꯤ ꯌꯥꯝꯅ ꯇꯧꯐꯝ ꯊꯣꯛꯄ ꯑꯃꯅꯤ ꯍꯥꯏ ꯇꯥꯏ꯫ ꯑꯩꯈꯣꯏ ꯄꯣꯂꯤꯇꯤꯀꯦꯜꯒꯤ ꯂꯤꯗꯔꯁꯤꯡ, ꯑꯩꯈꯣꯏꯒꯤ ꯔꯤꯄ꯭ꯔꯖꯦꯟꯇꯦꯇꯤꯞꯁꯤꯡꯁꯤꯅ ꯄꯣꯂꯤꯇꯤꯀꯦꯜ ꯁꯣꯂꯨꯁꯟ ꯑꯃ ꯄꯨꯊꯣꯛꯅꯕ ꯍꯣꯠꯅꯕꯒꯤ ꯃꯍꯨꯠꯇ, ꯑꯩꯈꯣꯏ ꯆꯤꯡꯗ ꯃꯥꯟꯗ ꯆꯠꯂꯒ ꯀꯥꯞꯅꯔꯤꯕ ꯃꯐꯝꯁꯤꯡꯗ ꯑꯣꯏꯅ ꯆꯠꯂꯒ ꯑꯩꯈꯣꯏꯒꯤ ꯃꯥꯒꯤ ꯄꯣꯂꯤꯇꯤꯀꯦꯜ ꯗ꯭ꯌꯨꯇꯤꯗꯨ ꯇꯧꯗꯗꯅ ꯑꯩꯈꯣꯏ ꯑꯗꯣꯝꯗ ꯑꯣꯏꯅ ꯆꯪꯁꯤꯜꯂꯒ ꯑꯩꯈꯣꯏꯒꯤ ꯂꯩꯈꯤꯕ ꯍꯥꯏꯇꯥꯔꯦ꯫ ꯆꯦꯡ ꯆꯤꯅꯤ ꯌꯦꯟꯐꯝꯗ ꯑꯩꯈꯣꯏ ꯔꯤꯂꯤꯐ ꯀꯦꯝꯞꯁꯤꯡꯗ ꯆꯠꯂꯒ ꯂꯩꯕ ꯑꯗꯨ ꯅꯠꯇꯦ ꯇꯧꯐꯝ ꯊꯣꯛꯄꯁꯦ꯫ ꯄꯣꯂꯤꯇꯤꯀꯦꯜ ꯄꯥꯔꯇꯤ ꯑꯃ ꯑꯣꯏꯅ, ꯄꯣꯂꯤꯇꯤꯀꯦꯜꯒꯤ ꯔꯤꯄ꯭ꯔꯖꯦꯟꯇꯦꯇꯤꯚ ꯑꯃ ꯑꯣꯏꯅ, MLA ꯑꯃ ꯑꯣꯏꯅ ꯑꯩꯈꯣꯏꯅ ꯆꯠꯂꯒ ꯃꯔꯤ ꯂꯩꯅꯕꯗ ꯄꯣꯂꯤꯇꯤꯀꯦꯜ ꯁꯣꯂꯨꯁꯟ ꯑꯃ ꯌꯥꯝ ꯑꯊꯨꯕꯗ ꯄꯨꯔꯛꯄ ꯌꯥꯅꯕꯒꯤ ꯇꯛꯁꯤꯟꯕꯒꯤ ꯊꯕꯛꯁꯦ ꯇꯧꯅꯕꯒꯤꯅꯦ ꯑꯩꯈꯣꯏꯅ ꯃꯈꯣꯏꯁꯦ ꯔꯤꯄ꯭ꯔꯖꯦꯟꯇꯦꯇꯤꯚ ꯍꯥꯏꯅ ꯈꯜꯂꯤꯁꯦ꯫ ꯑꯗꯣ ꯉꯔꯥꯡ ꯄꯣꯂꯤꯇꯤꯀꯦꯜ ꯄꯥꯔꯇꯤ 10 ꯀꯣꯡꯒ꯭ꯔꯦꯁꯅ ꯂꯤꯗ ꯇꯧꯔꯒ ꯄ꯭ꯔꯥꯏꯝ ꯃꯤꯅꯤꯁꯇꯔ ꯎꯅꯒꯅꯤ ꯍꯥꯏꯕ ꯋꯥꯐꯝ ꯂꯥꯛꯄꯁꯤ ꯌꯥꯝꯅ ꯑꯐꯕ ꯈꯣꯡꯊꯥꯡ ꯑꯃꯅꯤ꯫ ꯑꯗꯨꯕꯨ ꯃꯗꯨ ꯊꯦꯡꯗꯤ ꯊꯦꯡꯃꯜꯂꯕ ꯈꯣꯡꯊꯥꯡ ꯑꯃꯁꯨ ꯑꯣꯏꯗꯤ ꯑꯣꯏꯔꯤꯕꯅꯤ꯫ ꯑꯗ ꯑꯩꯈꯣꯏꯅ ꯌꯦꯡꯕ ꯌꯥꯏ, ꯑꯣꯖꯥꯁꯤꯅꯁꯨ ꯉꯁꯥꯏ ꯊꯝꯕꯤꯔꯤ, ꯑꯩꯈꯣꯏꯗ ꯃꯅꯤꯄꯨꯔꯁꯤ, ꯅꯣꯔꯠ ꯏꯁꯁꯤ ꯌꯥꯎꯗꯅ ꯚꯥꯔꯠ ꯆꯥꯎꯈꯠꯄ ꯌꯥꯔꯣꯏ꯫ ꯑꯗ ꯃꯅꯤꯄꯨꯔꯕꯨ ꯅꯔꯦꯟꯗ꯭ꯔ ꯃꯣꯗꯤꯅ ꯀꯌꯥꯝ ꯅꯨꯡꯁꯤꯕꯒꯦ, ꯅꯣꯔꯠ ꯏꯁ ꯃꯤꯌꯥꯝꯕꯨ ꯅꯔꯦꯟꯗ꯭ꯔ ꯃꯣꯗꯤꯅ ꯀꯌꯥꯝ ꯅꯨꯡꯁꯤꯕꯒꯦ, ꯅꯨꯡꯁꯤꯌꯦꯅ ꯃꯃꯥꯡꯗ ꯍꯥꯏꯔ ꯍꯥꯏꯔꯒ BJPꯒꯤ ꯒꯚꯔꯟꯃꯦꯟꯠꯁꯤꯅ ꯍꯥꯏꯔꯒ ꯂꯥꯛꯈꯤꯕꯅꯤ꯫ ꯑꯗꯣ ꯍꯧꯖꯤꯛ ꯌꯥꯝꯅ ꯊꯥ ꯑꯃ ꯅꯨꯃꯤꯠ 7ꯅꯤ ꯁꯨꯖꯜꯂꯛꯂꯕ ꯑꯁꯨꯝꯕ ꯋꯥꯊꯣꯛ ꯑꯃ, ꯌꯥꯝ ꯆꯥꯎꯕ ꯃꯤꯁꯤ ꯃꯤꯅꯥ ꯊꯣꯛꯇꯅ, ꯁꯤ ꯑꯦꯔꯥꯎꯟ 10,000 ꯍꯥꯎꯁꯦꯁ ꯑꯩꯈꯣꯏ ꯌꯨꯝ ꯃꯩ ꯊꯥꯗꯣꯛꯇꯅ ꯂꯥꯛꯑꯕ, ꯂꯩꯐꯝ ꯂꯩꯇꯕ ꯃꯤ 70-80,000, ꯑꯦꯔꯥꯎꯟ 1 ꯂꯥꯛꯁꯀꯤ ꯃꯌꯥꯝ ꯗꯤꯁꯄ꯭ꯂꯦꯁ ꯇꯧꯗꯅ ꯂꯩꯐꯝ ꯂꯩꯇꯅ ꯂꯥꯟꯖꯦꯟꯅꯔꯕ ꯑꯁꯨꯛ ꯌꯥꯝꯅ ꯋꯥꯔꯕ ꯃꯇꯝꯁꯤ ꯐꯥꯎꯕꯗ ꯄ꯭ꯔꯥꯏꯝ ꯃꯤꯅꯤꯁꯇꯔ ꯑꯣꯐ ꯏꯟꯗꯤꯌꯥꯅ ꯅꯔꯦꯟꯗ꯭ꯔ ꯃꯣꯗꯤꯅ ꯋꯥꯐꯝ ꯑꯃ ꯐꯥꯎꯕ ꯊꯝꯗꯕꯁꯤ ꯑꯩꯈꯣꯏ ꯃꯅꯤꯄꯨꯔ ꯃꯤꯌꯥꯝꯕꯨ, ꯃꯥꯅ ꯅꯣꯔꯠ ꯏꯁ ꯃꯤꯌꯥꯝꯕꯨ ꯌꯥꯝꯅ ꯅꯨꯡꯁꯤ ꯀꯥꯏꯅ ꯍꯥꯏꯈꯤꯕꯗꯨ ꯃꯌꯦꯛ ꯑꯗꯨꯝ ꯁꯦꯡꯉꯦ, ꯍꯧꯖꯤꯛ ꯇꯥꯠ ꯇꯧꯕ ꯑꯃꯅꯤ ꯑꯁꯦ꯫ ꯑꯩꯈꯣꯏꯅ ꯁꯨꯝ ꯃꯌꯦꯛ ꯁꯦꯡꯅ ꯌꯦꯡꯕ ꯍꯧꯖꯤꯛꯁꯦ꯫ ꯑꯗꯨ ꯑꯣꯏꯔꯗꯤ ꯃꯥꯅ ꯉꯁꯥꯏꯒꯤ ꯎꯔꯤꯁꯥꯒꯤ ꯇ꯭ꯔꯦꯟ ꯑꯦꯛꯁꯤꯗꯦꯟꯗ ꯄꯨꯡ 2ꯒꯤ ꯃꯅꯨꯡꯗ ꯃꯐꯝꯗꯨꯗ ꯆꯠꯂꯒ ꯑꯦꯛꯁꯤꯗꯦꯟ ꯊꯣꯛꯑꯕ ꯃꯇꯨꯡꯗ ꯑꯩꯈꯣꯏꯒꯤ ꯃꯗꯨꯒꯤ ꯇꯣꯉꯥꯟ ꯇꯣꯉꯥꯟꯕ ꯃꯤꯖꯔꯁ ꯃꯌꯥꯝ ꯂꯧꯈꯠꯄ, ꯑꯗꯨꯒ ꯂꯣꯏꯅꯅ ꯇ꯭ꯔꯦꯟ ꯊꯦꯡꯖꯤꯟꯅꯔꯤꯕꯗꯨꯒꯤ ꯃꯔꯨꯑꯣꯏꯕ ꯔꯨꯠ ꯀꯣꯁ ꯀꯔꯤꯅꯣ, ꯃꯗꯨꯗ ꯑꯁꯣꯏꯕ ꯀꯔꯤ ꯂꯩꯒꯦ ꯍꯥꯏꯕꯒꯤ SIT ꯁꯦꯝꯗꯅ ꯃꯗꯨ ꯊꯤꯖꯤꯟꯒꯗꯕꯅꯤ, ꯃꯔꯥꯜ ꯂꯩꯕꯁꯤꯡ ꯆꯩꯔꯥꯛ ꯄꯤꯒꯗꯕꯅꯤꯒ ꯍꯥꯏꯕ ꯃꯥꯒꯤ, ꯑꯗꯒꯤ ꯍꯦꯜꯊꯀꯤ ꯃꯤꯅꯤꯁꯇ꯭ꯔꯤꯗꯒ ꯃꯥꯅ ꯑꯩꯈꯣꯏꯒꯤ ꯀꯩꯅꯣ ꯏꯟꯁꯇ꯭ꯔꯛꯁꯟ ꯄꯤꯗꯅ ꯌꯥꯝ ꯑꯊꯨꯕ ꯃꯇꯝꯗ ꯑꯩꯈꯣꯏꯒꯤ ꯑꯁꯣꯛꯑꯕꯁꯤꯡ, ꯑꯗꯒꯤ ꯑꯁꯤꯕꯁꯤꯡꯒꯤ ꯁꯣꯛꯑꯕꯁꯤꯡꯁꯨ ꯔꯦꯁꯀ꯭ꯌꯨ ꯇꯧꯅꯕ ꯍꯣꯠꯅꯕ, ꯃꯦꯗꯤꯀꯦꯜ ꯇ꯭ꯔꯤꯠꯃꯦꯟ ꯇꯧꯅꯕ ꯍꯣꯠꯅꯕꯒꯤ ꯑꯆꯧꯕ ꯊꯧꯔꯥꯡ ꯑꯃ ꯃꯥ ꯃꯁꯥꯃꯛ ꯁ꯭ꯄꯣꯠꯇꯨꯗ ꯂꯩꯔ ꯇꯧꯈꯤꯑꯕ꯫ ꯋꯥꯏ ꯐꯣꯔ the Manipur? ꯃꯥ ꯉꯁꯤ ꯐꯥꯎꯕꯗ ꯀꯔꯤꯒꯨꯝꯕ ꯋꯥꯐꯝ ꯑꯃꯠꯇ ꯍꯥꯏꯗꯕꯁꯦ, ꯃꯁꯤꯅ ꯀꯔꯤꯅꯣ ꯇꯥꯛꯏꯁꯦ ꯍꯥꯏꯕ ꯃꯇꯝꯗ, ꯑꯩꯈꯣꯏ ꯁꯦꯟꯇꯔꯁꯨ ꯌꯥꯎꯅ ꯑꯩꯈꯣꯏꯒꯤ ꯂꯧꯇꯨꯅꯔꯒ ꯑꯩꯈꯣꯏ ꯃꯅꯤꯄꯨꯔꯒꯤ ꯁꯨꯃꯥꯏꯅ ꯚꯥꯏꯂꯦꯟꯁꯁꯦ ꯊꯣꯛꯍꯜꯂꯛꯏꯕ꯭ꯔꯥ ꯍꯥꯏꯕꯒꯤ ꯍꯪꯕ ꯌꯥꯕ ꯀꯣꯏꯁꯟꯗꯨ ꯊꯣꯔꯛꯑꯦꯕ ꯍꯧꯖꯤꯛꯁꯦ꯫ ꯑꯗꯨꯅ ꯍꯧꯖꯤꯛ ꯃꯅꯤꯄꯨꯔꯗ ꯂꯩꯔꯤꯕ ꯑꯁꯨꯛ ꯌꯥꯝꯅ ꯈꯨꯗꯣꯡ ꯊꯤꯔꯕ, ꯈꯨꯗꯣꯡ ꯆꯥꯗ꯭ꯔꯕ ꯑꯗꯨꯒꯨꯝꯕ ꯐꯤꯕꯝ ꯑꯁꯤꯗ ꯂꯩꯔꯕ ꯃꯇꯝꯁꯤꯗ ꯄ꯭ꯔꯥꯏꯝ ꯃꯤꯅꯤꯁꯇꯔꯅ ꯋꯥ ꯑꯝꯇ ꯉꯥꯡꯗꯅ ꯈꯪꯖꯤꯟꯅꯗꯕ ꯁꯥꯅ ꯂꯩꯕꯁꯦ, ꯃꯁꯤ ꯑꯩꯈꯣꯏ ꯄꯨꯝꯅꯃꯛꯀꯤ ꯌꯥꯝ ꯂꯥꯏꯕꯛ ꯊꯤꯕꯅꯤ꯫ ꯑꯁꯨꯝꯕ ꯃꯈꯜꯒꯤ ꯊꯧꯑꯣꯡꯁꯤꯅ ꯑꯁꯦꯡꯕ ꯂꯨꯆꯤꯡꯕ ꯀꯅꯥꯅꯣ ꯑꯗꯨꯒ ꯁꯥꯁꯤꯟꯅꯕꯅ ꯀꯅꯥꯅꯣꯁꯦ ꯃꯌꯦꯛ ꯅꯣꯡꯃ ꯅꯣꯡꯃꯒꯤ ꯑꯗꯨꯝ ꯁꯦꯡꯉꯛꯀꯅꯤ꯫ ꯃꯗꯨ ꯑꯩꯈꯣꯏꯒꯤ ꯃꯤꯌꯥꯝꯅ ꯍꯥꯏꯇꯥꯔꯦ, ꯃꯤꯌꯥꯝꯅ ꯌꯥꯝ ꯅꯨꯡꯉꯥꯏꯇꯅ ꯄꯦꯟꯗꯅ ꯉꯁꯤ ꯐꯥꯎꯕ ꯉꯥꯡꯅꯔꯒ ꯂꯩꯔꯤꯕ ꯋꯥꯐꯝ ꯑꯃꯅꯤ꯫ ꯑꯁꯨꯝꯕ ꯃꯈꯜꯒꯤ ꯊꯧꯑꯣꯡ ꯇꯧꯕꯤꯒꯅꯨ꯫ ꯍꯧꯖꯤꯛ ꯃꯦꯗꯤꯌꯥꯁꯤ ꯌꯥꯝ ꯆꯥꯎꯈꯠꯈ꯭ꯔꯕꯅꯤ꯫ ꯄ꯭ꯔꯥꯏꯝ ꯃꯤꯅꯤꯁꯇꯔꯁꯦ ꯁꯨꯡꯇꯥ ꯇꯥꯔꯝꯃꯣꯏ, ꯁꯨꯡꯈꯪ ꯈꯪꯉꯝꯃꯣꯏ ꯍꯥꯏꯕꯒꯤ ꯋꯥꯐꯝ ꯂꯩꯇꯦ꯫ ꯃꯥꯁꯤ ꯁꯣꯁꯦꯜ ꯃꯦꯗꯤꯌꯥ ꯑꯃꯗꯤ ꯑꯗꯔ ꯃꯦꯗꯤꯌꯥꯁꯤꯡꯗ ꯌꯥꯝ ꯑꯦꯂꯔꯠ ꯑꯣꯏꯕ, ꯑꯗꯨꯒ ꯃꯥꯂꯦꯝꯒꯤ ꯈꯟꯒꯠꯂꯕ ꯂꯨꯆꯤꯡꯕ ꯑꯐꯕꯁꯤꯡꯒꯤ ꯂꯨꯆꯤꯡꯕꯁꯤꯡꯒꯤ ꯃꯅꯨꯡꯗ ꯅꯝꯕꯔ 1, 2ꯗ ꯆꯦꯜꯂꯕꯅꯤꯒ ꯍꯥꯏꯗꯅ ꯃꯌꯥꯝꯅ ꯍꯥꯏꯅꯔꯤꯅꯦꯕ꯫ ꯑꯗꯨ ꯁꯨꯃꯥꯏꯅ ꯂꯩꯔꯒ ꯇꯥꯁꯤꯟ ꯈꯪꯖꯤꯟꯅꯗꯅ ꯁꯨꯝ ꯎꯁꯤꯟꯅꯗꯅ ꯂꯩꯔꯒ ꯇꯧꯔꯤꯕꯁꯦ ꯀꯔꯤꯅꯣ ꯍꯥꯏꯕꯁꯤ ꯀꯩꯝꯇ ꯈꯟꯊꯗꯅ ꯑꯩꯈꯣꯏꯗ ꯁꯨꯝ ꯇꯨꯡ ꯀꯣꯏꯅ ꯁꯨꯝ ꯑꯋꯥꯕ ꯃꯌꯥꯝ ꯑꯃ ꯇꯥꯍꯟꯅꯕ ꯍꯣꯠꯅꯕꯒꯤ ꯃꯑꯣꯡ ꯃꯥꯟꯕ ꯊꯧꯑꯣꯡ ꯇꯣꯛꯄꯤꯒꯗꯕꯅꯤ꯫ ꯑꯊꯨꯕ ꯃꯇꯝꯗ ꯅꯥꯀꯜ ꯑꯅꯤꯃꯛꯇ ꯊꯣꯛꯏꯕ ꯃꯌꯥꯝꯁꯦ ꯈꯥꯝꯗꯣꯛꯑꯒ ꯑꯍꯥꯟꯕꯗ ꯚꯥꯏꯂꯦꯟꯁꯁꯦ ꯇꯣꯛꯍꯜꯂꯀꯥꯟꯗ ꯑꯩꯈꯣꯏ ꯋꯥꯔꯤ ꯋꯥꯇꯥꯏ ꯁꯥꯟꯅꯔꯒ ꯀꯔꯝꯕ ꯑꯦꯔꯦꯟꯖꯃꯦꯟ ꯇꯧꯔꯒ ꯄꯤꯁ ꯕꯤꯜꯗꯤꯡ ꯄ꯭ꯔꯣꯁꯦꯁ ꯇꯧꯒꯗꯒꯦ ꯍꯥꯏꯕꯗꯨ ꯃꯈꯣꯏꯅ ꯈꯟꯒꯗꯕꯅꯤ꯫ ꯃꯁꯤ ꯌꯥꯝ ꯑꯔꯥꯏꯕ ꯊꯕꯛ ꯑꯃꯅꯤ꯫ ꯊꯃꯣꯏ ꯁꯦꯡꯅ ꯇꯧꯒꯦ ꯇꯧꯔꯗꯤ ꯃꯁꯤ ꯑꯩ ꯃꯃꯥꯡꯒꯤ ꯑꯣꯜ ꯄꯣꯂꯤꯇꯤꯀꯦꯜ ꯄꯥꯔꯇꯤ ꯃꯤꯐꯝ ꯑꯃ ꯌꯥꯎꯖꯕ ꯃꯇꯝꯗ ꯍꯥꯏꯖꯈꯤꯕꯅꯤ꯫ ꯁꯨꯞꯅꯒꯤ ꯄꯨꯡ 2ꯗ ꯂꯣꯏꯁꯤꯟꯕ ꯌꯥꯕ ꯏꯁꯨꯅꯤ ꯃꯁꯤ꯫ ꯑꯗꯣ ꯃꯁꯤ ꯊꯃꯣꯏ ꯁꯦꯡꯅ ꯇꯧꯗꯕꯗꯨꯒꯤꯅ ꯍꯧꯖꯤꯛ ꯐꯥꯎꯕ ꯑꯗꯨꯝ ꯆꯣꯟꯊꯔꯛꯏꯅꯦꯅ ꯑꯩ ꯁꯨꯃꯥꯏꯅ ꯊꯝꯖꯒꯦ꯫ ꯌꯥꯝ ꯆꯨꯝꯕ ꯋꯥꯐꯝꯅꯤ꯫ ꯑꯗꯨꯒ ꯃꯈꯥ ꯇꯥꯅ ꯂꯥꯛꯆꯅꯤꯡꯉꯤꯁꯤꯗ ꯑꯩꯈꯣꯏ ꯔꯨꯂꯤꯡꯒꯤ ꯑꯣꯏꯅꯁꯨ ꯁ꯭ꯄꯤꯀꯔ ꯌꯥꯎꯅ MLA 24ꯅ ꯀ꯭ꯂꯣꯖ ꯗꯣꯔꯗ ꯃꯤꯇꯤꯡ ꯄꯥꯡꯊꯣꯛꯈ꯭ꯔꯦ ꯍꯥꯏꯕꯒꯤ ꯄꯥꯎꯁꯦ ꯉꯁꯤꯒꯤ ꯄꯥꯎꯁꯦ ꯑꯌꯥꯝꯕꯗ ꯌꯥꯎꯔꯦ꯫ ꯂꯥꯛꯏꯕ ꯋꯥꯍꯪꯗꯤ ꯑꯩꯈꯣꯏ ꯀꯨꯏꯃꯟꯈ꯭ꯔꯦ, ꯁ꯭ꯄꯦꯁꯦꯜ ꯁꯦꯁꯟ ꯀꯧ ꯍꯥꯏꯗꯅ ꯍꯥꯏꯅꯕꯁꯨ ꯂꯩꯔꯦ꯫ ꯑꯗꯨ ꯑꯣꯐ ꯀꯣꯔꯁ ꯍꯧꯖꯤꯛ ꯐꯥꯎꯕꯗ ꯑꯩꯈꯣꯏ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯅ ꯃꯣꯏ 10, ꯀꯨꯀꯤ MLA 10 ꯍꯥꯏꯔꯤꯕ ꯋꯥꯐꯝ ꯑꯁꯤ ꯍꯥꯏꯕ ꯃꯇꯝꯗ ꯀꯔꯤ ꯗꯤꯁꯤꯄ꯭ꯂꯤꯅꯔꯤ ꯑꯦꯛꯁꯟ ꯂꯧꯈꯠꯈ꯭ꯔꯕꯒꯦ, ꯄ꯭ꯔꯤꯚꯤꯂꯦꯖ ꯀꯃꯤꯇꯤꯅ ꯀꯔꯤ ꯇꯧꯕꯒꯦ, ꯂꯩꯔꯤꯕ ꯄ꯭ꯔꯣꯁꯤꯗꯨꯔ, ꯍꯥꯎꯁꯀꯤ ꯄ꯭ꯔꯣꯁꯤꯗꯨꯔ ꯀꯔꯤ ꯂꯩꯕꯒꯦ, ꯍꯧꯖꯤꯛ ꯐꯥꯎꯕꯗ ꯁꯨꯝ ꯊꯦꯡꯊꯅ ꯂꯩꯕꯒꯤ ꯋꯥꯐꯝꯁꯦ, ꯁ꯭ꯋꯥꯏꯁꯤꯅ ꯑꯩꯈꯣꯏꯒꯤ ꯗꯦꯃꯣꯀ꯭ꯔꯦꯁꯤꯒꯤ ꯋꯥꯍꯟꯊꯣꯛꯁꯦ ꯂꯩꯇꯕ꯭ꯔꯥ ꯍꯥꯏꯕꯒꯤ ꯇꯣꯉꯥꯟ ꯇꯣꯉꯥꯟꯕ ꯁꯦꯛꯁꯟ ꯀꯌꯥꯗꯁꯨ ꯍꯪꯉꯤ꯫ ꯑꯗꯨ ꯍꯧꯖꯤꯛ ꯐꯥꯎꯕꯗ ꯑꯩꯈꯣꯏ ꯀꯌꯥꯝ ꯀꯨꯏꯅ ꯈꯟꯅꯈꯤꯗꯣꯔꯤꯒꯦ ꯁꯤꯅꯤ꯫ ꯃꯃꯥꯡꯗ ꯆꯦ ꯄꯤꯈ꯭ꯔꯦ ꯍꯥꯏꯔꯦ, ꯀꯌꯥꯝ ꯀꯨꯏꯅ ꯈꯟꯅꯗꯅ ꯂꯩ꯫ ꯁꯤꯗꯅꯤ ꯁ꯭ꯋꯥꯏꯁꯤꯗ ꯑꯩꯈꯣꯏ ꯏꯝꯐꯥꯜ ꯚꯦꯂꯤ ꯑꯦꯔꯤꯌꯥꯗ ꯑꯩꯈꯣꯏ ꯌꯥꯝꯅ ꯁꯥꯟꯇꯤ ꯂꯩꯔꯦ, ꯍꯧꯖꯤꯛ ꯂꯣ ꯑꯦꯟ ꯑꯣꯔꯗꯔ ꯐꯒꯠꯂꯦ ꯍꯥꯏꯗꯅ ꯄꯨꯡ 6 ꯐꯥꯎꯗ ꯑꯩꯈꯣꯏ ꯀꯥꯔꯐ꯭ꯌꯨ ꯀꯣꯝꯊꯣꯛꯑꯦ꯫ ꯄꯦꯔꯤꯐꯦꯔꯤ ꯑꯦꯔꯤꯌꯥꯗ ꯐꯨꯠ ꯍꯤꯜꯁꯇ ꯂꯩꯔꯤꯕ ꯃꯌꯥꯝꯁꯤꯡꯒꯤ ꯇꯨꯝꯐꯝ ꯆꯥꯐꯝ ꯈꯪꯗꯕ, ꯑꯩꯈꯣꯏꯅ ꯆꯠꯆꯔꯨꯕ ꯃꯌꯥꯝꯗꯣ ꯋꯥꯕ, ꯌꯨꯝ ꯑꯃꯗ ꯈꯤꯇꯪ ꯀꯩꯅꯣꯝꯃ ꯇꯧꯕꯗ ꯋꯥꯔꯀꯥꯟꯁꯤꯗ ꯔꯤꯂꯤꯐ ꯀꯦꯝꯗꯨꯗ ꯅꯠꯇ꯭ꯔꯒ ꯉꯁꯥꯏꯒꯤ ꯐꯨꯠ ꯍꯤꯜꯁꯇ ꯕꯪꯀꯔ ꯁꯥꯔꯒ ꯀꯔꯤ ꯆꯥꯔ ꯊꯛꯑꯒ ꯂꯩꯗꯣꯏꯁꯦ ꯑꯆꯧꯕ ꯋꯥꯐꯝꯅꯤ꯫ ꯑꯗꯣ ꯁ꯭ꯋꯥꯏꯁꯤꯗꯅꯤ ꯀꯔꯤ ꯀꯔꯤ ꯑꯦꯛꯁꯟ ꯂꯧꯒꯗꯒꯦ, ꯄꯣꯂꯤꯇꯤꯀꯦꯜꯒꯤ ꯑꯣꯏꯕ ꯚ꯭ꯌꯨꯗ ꯃꯣꯏ 10ꯒꯤ ꯀꯔꯤ ꯇꯧꯒꯗꯒꯦ ꯍꯥꯏꯕꯁꯤ ꯆꯞ ꯆꯥꯕ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔꯅ ꯀꯔꯤꯝꯇ ꯐꯣꯡꯗꯣꯛꯄ ꯂꯩꯇꯦ꯫ ꯁ꯭ꯋꯥꯏꯁꯤꯗ ꯑꯩꯈꯣꯏ ꯀ꯭ꯂꯣꯖ ꯗꯣꯔꯗ ꯈꯟꯅꯈ꯭ꯔꯦ ꯍꯥꯏꯕ ꯋꯥꯐꯝꯁꯨ ꯄꯥꯎꯆꯦꯁꯤꯗ ꯌꯥꯎꯔꯦ꯫ ꯁ꯭ꯋꯥꯏꯁꯤꯗꯗꯤ ꯍꯧꯖꯤꯛ ꯂꯩꯕ ꯔꯣꯜ ꯑꯣꯐ ꯑꯩꯈꯣꯏꯒꯤ ꯔꯨꯂꯤꯡ ꯄꯥꯔꯇꯤꯒꯤ ꯔꯣꯜ ꯂꯩꯔꯤꯕ ꯑꯗꯨꯒ ꯁ꯭ꯄꯤꯀꯔꯒꯤ ꯔꯣꯜꯁꯦ ꯀꯃꯥꯏꯅ ꯌꯦꯡꯕꯤ? ꯌꯥꯝꯅ ꯃꯃꯥꯡꯗꯁꯨ ꯑꯩꯈꯣꯏꯅ ꯊꯝꯖꯈꯤꯕ ꯂꯩꯔꯦ꯫ ꯃꯁꯤ ꯁ꯭ꯄꯤꯀꯔꯅ ꯇꯣꯉꯥꯟꯕ ꯃꯥꯒꯤ ꯊꯧꯔꯥꯡ ꯑꯃ ꯄꯥꯏꯈꯠꯂꯒ ꯃꯥ ꯁ꯭ꯄꯦꯁꯦꯜ ꯁꯦꯁꯟ ꯑꯃ ꯀꯧꯔꯒ ꯃꯗꯨ ꯈꯟꯅꯕꯒꯤ ꯇꯉꯥꯏ ꯐꯗꯕꯗꯨ ꯂꯩꯕꯅꯤ꯫ ꯑꯗꯨꯕꯨ ꯁ꯭ꯄꯦꯁꯦꯜ ꯁꯦꯁꯟꯁꯦ ꯑꯣꯅꯔꯦꯕꯜ ꯁ꯭ꯄꯤꯀꯔꯅ ꯃꯗꯨ ꯍꯧꯖꯤꯛꯃꯛꯀꯤ ꯑꯣꯏꯅ ꯑꯊꯨꯕꯒꯤ ꯀꯧꯅꯤꯡꯉꯥꯏ ꯂꯩꯇꯦ, ꯀꯧꯍꯩꯔꯣꯏ ꯍꯥꯏꯕ ꯋꯥꯐꯝ ꯑꯃ ꯑꯗꯨꯝ ꯂꯥꯛꯏ꯫ ꯑꯗꯨꯅ ꯍꯧꯖꯤꯛ ꯐꯥꯎꯕ ꯀꯧꯗ꯭ꯔꯤ ꯍꯥꯏꯇꯥꯔꯦ꯫ ꯑꯗꯨꯒ ꯂꯣꯏꯅꯅ ꯀꯨꯀꯤ MLA 10ꯒꯤ ꯃꯊꯛꯇ ꯑꯩꯈꯣꯏꯒꯤ ꯄ꯭ꯔꯤꯚꯤꯂꯦꯖ ꯑꯃꯗꯤ ꯏꯊꯤꯛꯁ ꯀꯃꯤꯇꯤꯅ ꯃꯗꯨꯅ ꯑꯦꯛꯁꯟ ꯑꯃ ꯂꯧꯅꯤ, ꯃꯥꯒꯤ ꯄ꯭ꯔꯣꯁꯤꯗꯤꯡ ꯑꯃ ꯂꯧꯒꯅꯤ ꯍꯥꯏꯕꯗꯨ ꯑꯩꯈꯣꯏ ꯖꯨꯟꯒꯤ 16 ꯑꯣꯏꯔꯝꯒꯅꯤ ꯃꯣꯏꯅ ꯊꯥꯈꯤꯕ ꯃꯇꯝꯁꯦ꯫ ꯑꯗꯣ ꯖꯨꯟ 16ꯁꯦ ꯌꯧꯗꯤ ꯌꯧꯁꯤꯜꯂꯛꯀꯗꯧꯔꯦ, ꯉꯁꯤ 6ꯇ, ꯅꯨꯃꯤꯠ 6ꯅꯤꯗꯗꯤ ꯉꯥꯏꯁꯤꯜꯂꯛꯑꯦ꯫ ꯑꯗꯣ ꯃꯗꯨꯗ ꯀꯔꯤ ꯇꯧꯔꯛꯄ ꯌꯥꯏ ꯍꯥꯏꯕ, ꯑꯩꯈꯣꯏꯒꯤ ꯄ꯭ꯔꯤꯚꯤꯂꯦꯖ ꯑꯦꯟ ꯏꯊꯤꯛꯁ ꯀꯃꯤꯇꯤꯒꯤ ꯆꯤꯌꯥꯔꯄꯔꯁꯟ ꯑꯣꯏꯔꯤꯕ ꯑꯩꯈꯣꯏꯒꯤ MLA ꯁꯥꯄꯝ ꯅꯤꯁꯤꯀꯥꯟꯠꯀꯤ ꯋꯥꯐꯝꯗꯨ, ꯃꯗꯨꯗ ꯑꯩꯈꯣꯏꯒꯤ ꯃꯥ ꯀꯔꯤ ꯀꯔꯤ ꯄ꯭ꯔꯤꯚꯤꯂꯦꯖ ꯁꯣꯛꯄ ꯂꯩ, ꯏꯊꯤꯛꯁꯇ ꯀꯔꯤ ꯀꯔꯤ ꯁꯣꯛꯄ ꯂꯩ ꯍꯥꯏꯕꯗꯨ, ꯃꯥꯒꯤ ꯁꯦꯄꯔꯦꯇꯤꯖꯝꯒꯤ ꯋꯥꯈꯜꯗꯨꯗ ꯀꯔꯤ ꯂꯩꯒꯦ ꯍꯥꯏꯕꯗꯨꯃ ꯑꯗꯨꯝ ꯉꯥꯏꯕ ꯇꯥꯔꯤ ꯍꯥꯏꯇꯥꯔꯦ꯫ ꯃꯗꯨ ꯄ꯭ꯔꯤꯚꯤꯂꯦꯖ, ꯍꯥꯎꯁꯀꯤ ꯄ꯭ꯔꯤꯚꯤꯂꯦꯖ ꯁꯣꯛꯀꯗꯕ ꯋꯥꯐꯝ ꯀꯌꯥꯝ ꯂꯩꯕꯅꯤ꯫ ꯑꯩꯈꯣꯏꯒꯤ ꯑꯣꯏꯕ ꯄꯔꯁꯣꯅꯦꯜ ꯄ꯭ꯔꯥꯏꯚꯦꯠ ꯑꯣꯄꯤꯅꯤꯌꯟ ꯑꯩ ꯊꯣꯏꯅ ꯄꯤꯖꯅꯤꯡꯗ꯭ꯔꯤ ꯍꯥꯏꯇꯥꯔꯦ ꯍꯧꯖꯤꯛꯁꯦ꯫ ꯁꯤꯃ ꯂꯩꯔꯦ꯫ ꯑꯗꯨꯒ MLA 24ꯅ ꯑꯩꯈꯣꯏ ꯀ꯭ꯂꯣꯖ ꯗꯣꯔꯗ ꯈꯟꯅꯔꯒ ꯃꯗꯨ ꯑꯩꯈꯣꯏ ꯀꯔꯤ ꯋꯥꯔꯦꯞ ꯂꯧꯒꯗꯒꯦ ꯍꯥꯏꯕ ꯈꯟꯅꯔꯦ ꯍꯥꯏꯕꯁꯤ ꯌꯥꯝ ꯊꯦꯡꯃꯜꯂꯕꯅꯤ꯫ ꯃꯁꯤ ꯌꯥꯝ ꯉꯟꯅ ꯇꯧꯔꯗꯕꯅꯤ꯫ ꯃꯁꯤ ꯃꯃꯥꯡꯒꯤ ꯄ꯭ꯂꯦꯠꯐꯣꯝ ꯀꯌꯥ ꯑꯃꯗ ꯑꯩꯈꯣꯏ ꯌꯥꯝ ꯀꯟꯅ ꯍꯥꯏꯖꯈ꯭ꯔꯕꯅꯤ꯫ ꯃꯈꯣꯏꯅ ꯈꯟꯅꯔꯒ ꯄꯥꯏꯈꯠꯀꯗꯕ ꯊꯕꯛ, ꯑꯗꯨꯒ ꯂꯣꯏꯅꯅ ꯁ꯭ꯇꯦꯠꯀꯤ ꯑꯦꯁꯦꯝꯕ꯭ꯂꯤꯅ ꯋꯥꯔꯦꯞ ꯂꯧꯔꯒ ꯇꯧꯕ ꯌꯥꯕ ꯊꯕꯛ ꯃꯌꯥꯝ ꯑꯃ, ꯑꯦꯛ ꯃꯌꯥꯝ ꯑꯃ, ꯁꯦꯟꯇ꯭ꯔꯦꯜ ꯒꯣꯔꯃꯦꯟꯠꯀꯤ, ꯁꯦꯟꯇ꯭ꯔꯦꯜꯒꯤ ꯑꯦꯛ ꯃꯌꯥꯝ, ꯂꯦꯖꯤꯁꯂꯦꯁꯟ ꯃꯌꯥꯝꯁꯤ ꯑꯦꯃꯦꯟ ꯇꯧꯕ ꯌꯥꯕ ꯃꯌꯥꯝ ꯑꯃ ꯂꯩꯔꯤꯁꯤ ꯁꯨꯡꯇꯧ ꯇꯧꯗꯅ, ꯀꯩꯝ ꯈꯟꯅꯗꯅ ꯑꯩꯈꯣꯏ ꯇꯨꯃꯤꯟꯅ ꯑꯗꯨꯝ ꯇꯥꯁꯤꯜꯂꯒ ꯑꯩꯈꯣꯏꯒꯤ ꯔꯤꯂꯤꯐ ꯀꯦꯝꯞꯇ ꯆꯦꯡ ꯌꯦꯜꯂꯤ ꯅꯠꯇ꯭ꯔꯒ ꯑꯋꯥꯕ, ꯈꯨꯗꯣꯡ ꯆꯥꯗꯕ ꯃꯌꯥꯝꯒꯤꯒ ꯂꯣꯏꯅꯔꯒ ꯂꯩꯃꯤꯟꯅꯔꯤꯒ ꯍꯥꯏꯕ, ꯃꯣꯏꯗ ꯃꯇꯦꯡ ꯄꯥꯡꯉꯤꯒ ꯍꯥꯏꯕꯒꯤ ꯋꯥꯐꯝꯗꯨ ꯑꯩꯈꯣꯏꯅ ꯃꯗꯨ ꯄꯣꯂꯤꯇꯤꯀꯦꯜ ꯂꯤꯗꯔ ꯑꯃ ꯑꯣꯏꯅ, ꯂꯦꯖꯤꯁꯂꯦꯆꯔ ꯑꯃ ꯑꯣꯏꯅ, ꯔꯤꯄ꯭ꯔꯖꯦꯟꯇꯦꯇꯤꯞ ꯑꯃ ꯑꯣꯏꯅ ꯃꯗꯨ ꯇꯧꯍꯟꯖꯅꯤꯡꯗꯕ ꯊꯕꯛ ꯑꯃꯅꯤ꯫ ꯃꯗꯨ ꯃꯥꯒꯤ ꯔꯤꯄ꯭ꯔꯖꯦꯟꯇꯦꯇꯤꯞ, ꯍꯥꯏꯗꯤ ꯃꯥꯒꯤ MLAꯗꯨꯒꯤ, ꯃꯥꯒꯤ ꯂꯩꯔꯤꯕ ꯃꯤꯁꯤꯡꯗꯨꯅ MLAꯗꯨꯅ ꯄꯤꯔꯛꯄꯅꯤ ꯍꯥꯏꯔꯒ ꯔꯤꯂꯤꯐ ꯀꯦꯝꯞꯇꯕꯨ ꯄꯤꯔꯁꯨ ꯑꯗꯨꯝ ꯆꯠꯂꯒ ꯄꯤꯍꯜꯂꯨꯕ ꯌꯥꯏ꯫ ꯃꯗꯨ ꯅꯠꯇꯦ, ꯃꯈꯣꯏꯅ ꯇꯧꯒꯗꯧꯕ ꯃꯊꯧꯁꯦ ꯄꯣꯂꯤꯇꯤꯀꯦꯜ ꯁꯣꯂꯨꯁꯟ ꯑꯃ ꯄꯨꯔꯛꯅꯕ, ꯑꯗꯨꯒ ꯂꯩꯔꯤꯕ ꯂꯩꯉꯥꯛꯁꯤꯗ, ꯗꯕꯜ ꯏꯟꯖꯤꯟꯒꯤ ꯒꯚꯔꯟꯃꯦꯟ ꯍꯥꯏꯔꯤꯕ ꯂꯩꯉꯥꯛ, BJPꯅ ꯁꯦꯟꯇꯔꯗꯁꯨ ꯄꯥꯟꯕ, ꯁ꯭ꯇꯦꯠꯇꯁꯨ ꯄꯥꯜꯂꯤꯕ ꯂꯩꯉꯥꯛ ꯑꯅꯤꯁꯤꯅ ꯑꯩꯈꯣꯏꯒꯤ ꯇꯧꯐꯝ ꯊꯣꯛꯄꯁꯤꯡ ꯇꯧꯔꯛꯇꯕ ꯃꯇꯝꯗ ꯑꯩꯈꯣꯏ MLAꯁꯤꯡꯅ ꯃꯈꯣꯏꯒꯤ ꯊꯧꯗꯥꯡ ꯌꯥꯝꯅ ꯆꯥꯎꯏ꯫ ꯃꯈꯣꯏꯅ ꯋꯥꯔꯦꯞ ꯑꯃ ꯂꯧꯔꯒ ꯑꯩꯈꯣꯏ ꯅꯨꯃꯤꯠ 5ꯅꯤꯒꯤ ꯃꯅꯨꯡꯗ ꯁꯨ ꯍꯟꯗꯣꯛꯇꯕ ꯇꯥꯔꯒꯗꯤ ꯑꯩꯈꯣꯏ BJP ꯂꯩꯉꯥꯛꯁꯤꯗꯒꯤ, BJP ꯄꯥꯔꯇꯤꯗꯒꯤ ꯑꯩꯈꯣꯏ ꯇꯣꯛꯀꯅꯤꯒ ꯍꯥꯏꯕ ꯑꯜꯇꯤꯃꯦꯇꯝꯒꯨꯝꯕ ꯄꯤꯕ ꯉꯝꯃꯒ ꯑꯩꯈꯣꯏ MLA ꯑꯣꯏꯕ ꯇꯣꯛꯀꯅꯤꯒ ꯍꯥꯏꯕ ꯉꯝꯕꯒꯤ ꯒꯠꯁꯇ ꯂꯥꯛꯑꯒ ꯉꯥꯡꯅ ꯇꯥꯔꯒꯗꯤ ꯑꯃꯤꯠ ꯁꯥꯍ ꯅꯠꯇ꯭ꯔꯒ ꯑꯗꯔ ꯂꯤꯗꯔ, ꯁꯦꯟꯇꯔꯒꯤ ꯂꯤꯗꯔꯁꯤꯡ ꯑꯗꯨꯒ ꯁꯤ ꯆꯤꯐ ꯃꯤꯅꯤꯁꯇꯔ, ꯄ꯭ꯔꯥꯏꯝ ꯃꯤꯅꯤꯁꯇꯔ ꯌꯥꯎꯅ ꯇꯨꯃꯤꯟꯅ ꯂꯩꯕ ꯌꯥꯔꯣꯏ꯫ ꯃꯈꯣꯏꯅ ꯁ꯭ꯇꯦꯠꯀꯤ ꯂꯩꯉꯥꯛꯁꯨ ꯄꯥꯏꯕ ꯑꯗꯨꯒ ꯁꯦꯟꯇ꯭ꯔꯦꯜ ꯒꯚꯔꯟꯃꯦꯟꯠꯁꯨ ꯃꯈꯣꯏꯅ ꯄꯥꯏꯔꯒ ꯃꯈꯣꯏꯒꯤ ꯃꯤꯡꯆꯠ ꯊꯤꯕ ꯊꯕꯛ ꯃꯌꯥꯝ ꯑꯃ ꯂꯥꯛꯀꯗꯕ ꯃꯇꯝ, ꯑꯗꯒꯤ ꯑꯃꯅ ꯍꯧꯖꯤꯛ ꯏꯟꯁꯨꯏꯡ ꯁꯦ ꯂꯣꯛ ꯁꯚꯥꯒꯤ ꯏꯂꯦꯛꯁꯟꯁꯨ ꯌꯥꯝ ꯅꯛꯁꯜꯂꯛꯑꯕ ꯃꯇꯝ ꯑꯣꯏꯕꯅꯤꯅ, ꯃꯗꯨꯗ ꯑꯩꯈꯣꯏ ꯃꯈꯣꯏ ꯃꯤꯡꯆꯠ ꯊꯤꯅꯤꯡꯉꯥꯏ ꯉꯥꯛꯇ ꯑꯣꯏꯔꯛꯀꯅꯤ, ꯃꯈꯣꯏꯒꯤ ꯄꯣꯂꯤꯇꯤꯀꯦꯜ ꯀꯦꯔꯤꯌꯔꯗ ꯌꯥꯝ ꯁꯣꯛꯄ ꯌꯥꯝ ꯂꯥꯛꯀꯗꯕꯅꯤ꯫ ꯃꯗꯨꯒꯤ ꯊꯕꯛꯇꯨ ꯑꯩꯈꯣꯏꯒꯤ MLAꯁꯤꯡꯁꯤꯅ ꯌꯥꯝ ꯐꯖꯅ ꯀꯟꯀ꯭ꯔꯤꯠ ꯑꯣꯏꯕ ꯗꯤꯁꯤꯖꯟ ꯑꯃ ꯂꯧꯔꯒ ꯑꯩꯈꯣꯏ ꯅꯨꯃꯤꯠ ꯅꯤꯅꯤꯁꯤ ꯃꯅꯨꯡꯗ, 5ꯅꯤ ꯃꯅꯨꯡꯗ ꯑꯗꯨꯒꯤ ꯊꯕꯛ ꯇꯧꯗ꯭ꯔꯒꯗꯤ ꯑꯩꯈꯣꯏ MLA ꯐꯝꯗꯒꯤ ꯔꯤꯖꯥꯏꯟ ꯇꯧꯅꯤ, ꯅꯠꯇ꯭ꯔꯒ ꯑꯩꯈꯣꯏ ꯁꯤ ꯑꯩꯈꯣꯏ BJPꯗꯒꯤ ꯇꯣꯛꯑꯒ ꯑꯇꯣꯞꯄ ꯂꯩꯉꯥꯛ ꯑꯃ ꯁꯦꯝꯒꯅꯤꯒ ꯍꯥꯏꯕꯁꯦ ꯑꯩꯈꯣꯏ ꯇꯧꯕ ꯌꯥꯏ꯫ ꯃꯔꯝꯗꯤ 31 ꯂꯩꯕ ꯃꯇꯝꯗ ꯑꯅꯧꯕ ꯒꯚꯔꯟꯃꯦꯟ ꯑꯃ ꯁꯦꯝꯕ ꯌꯥꯔꯤꯕꯅꯤ꯫ ꯑꯗꯨ ꯑꯣꯏꯔꯒꯗꯤ ꯑꯩꯈꯣꯏ ꯃꯦꯖꯣꯔꯤꯇꯤ ꯑꯣꯏꯕ ꯄꯣꯄꯨꯂꯦꯁꯟꯁꯤꯅ, ꯍꯥꯏꯗꯤ ꯃꯦꯖꯣꯔꯤꯇꯤ MLAꯁꯤꯡꯁꯤꯅ ꯐꯖꯅ ꯋꯥꯔꯦꯞ ꯑꯃ ꯂꯧꯔꯒ ꯑꯩꯈꯣꯏ ꯃꯁꯤꯗꯤ ꯇꯧꯗꯕ ꯌꯥꯗꯦ ꯍꯥꯏꯅ ꯊꯥꯡꯖꯜꯂꯛꯑꯒꯗꯤ ꯃꯈꯣꯏꯒꯤ ꯏꯟꯇꯔꯦꯁ ꯁꯣꯛꯄ, ꯍꯥꯏꯗꯤ ꯒꯚꯔꯟꯃꯦꯟꯠꯀꯤ ꯏꯟꯇꯔꯦꯁ ꯁꯣꯛꯄ ꯊꯕꯛ ꯑꯃ ꯑꯣꯏꯔꯅꯤ ꯍꯥꯏꯅ ꯃꯈꯣꯏꯗ ꯐꯤꯜ ꯇꯧꯍꯟꯕ ꯉꯝ ꯇꯥꯔꯒꯗꯤ ꯁꯨꯡꯁꯣꯏ ꯁꯣꯏꯗꯅ ꯋꯥꯔꯣꯏꯁꯤꯟꯁꯦ ꯑꯊꯨꯕ ꯃꯇꯝꯗ ꯄꯨꯔꯛꯄ ꯌꯥꯒꯅꯤ꯫ ꯑꯗꯨ ꯅꯠꯇꯗꯅ ꯁꯨꯝ ꯌꯦꯡꯉꯒ ꯑꯗꯨꯝ ꯂꯩꯕ, ꯄꯦꯔꯥꯃꯤꯂꯤꯇꯔꯤ ꯐꯣꯔꯁꯁꯨ ꯑꯗꯨꯝ ꯌꯦꯡꯕ, ꯄꯣꯂꯤꯇꯤꯀꯦꯜ ꯂꯤꯗꯔꯁꯨ ꯑꯗꯨꯝ ꯌꯦꯡꯕ, MLAꯁꯤꯡꯁꯨ ꯑꯗꯨꯝ ꯌꯦꯡꯉꯒ ꯂꯥꯟꯁꯤ ꯑꯗꯨꯒ ꯏꯔꯥꯡꯁꯤ ꯑꯗꯨꯝ ꯂꯣꯏꯁꯤꯜꯂꯛꯄ ꯉꯥꯏꯕꯒꯤ ꯐꯤꯕꯝꯗ ꯑꯩꯈꯣꯏ ꯑꯗꯨꯝ ꯂꯩꯕꯒꯤ ꯐꯤꯕꯝꯗꯨ ꯂꯥꯛꯇꯥꯔꯒꯗꯤ ꯃꯗꯨ ꯌꯥꯝ ꯂꯥꯏꯕꯛ ꯊꯤꯕꯅꯤ꯫ ꯑꯗꯨꯅ ꯃꯗꯨ ꯑꯩꯈꯣꯏ ꯄꯣꯂꯤꯇꯤꯀꯦꯜ ꯄꯥꯔꯇꯤꯁꯤꯡꯒꯤ ꯇꯧꯕꯗꯧꯅ ꯑꯩꯈꯣꯏ MLAꯁꯤꯡꯅꯁꯨ ꯋꯥꯔꯤ ꯁꯥꯟꯅꯔꯦ, ꯃꯗꯨ ꯑꯊꯨꯕ ꯃꯇꯝꯗ ꯋꯥꯔꯦꯞ ꯑꯃ ꯂꯧꯔꯅꯤ ꯍꯥꯏꯕ ꯋꯥꯐꯝꯁꯦ, ꯃꯁꯤ ꯑꯩꯈꯣꯏꯅꯁꯨ ꯃꯃꯥꯡꯗꯒꯤ ꯍꯥꯏꯔꯒ ꯂꯥꯛꯄ, ꯇꯥꯜꯂꯒ ꯂꯥꯛꯄ ꯋꯥꯐꯝ ꯑꯃꯅꯤ꯫ ꯑꯗꯣ ꯍꯧꯖꯤꯛꯁꯨ ꯃꯗꯨ ꯑꯊꯨꯕ ꯃꯇꯝꯗ ꯋꯥꯔꯦꯞ ꯂꯧꯔꯒ ꯅꯨꯃꯤꯠ ꯅꯤꯅꯤ ꯄꯥꯡꯊꯣꯛꯈ꯭ꯔꯦ꯫ ꯑꯗꯨ ꯑꯣꯏꯇꯥꯔꯗꯤ ꯉꯁꯤꯃꯛ ꯑꯩꯈꯣꯏ ꯊꯦꯡꯊꯗꯕꯤꯗ ꯍꯥꯏꯇꯥꯔꯦ, ꯋꯥꯔꯦꯞ ꯂꯧꯔꯒ ꯃꯗꯨꯒꯤ ꯆꯞ ꯆꯥꯕ ꯐꯤꯔꯦꯞꯇꯨꯃ ꯂꯩꯕꯥꯛ ꯃꯤꯌꯥꯝ ꯑꯃꯗꯤ ꯁꯦꯟꯇꯔꯒꯤ ꯂꯨꯆꯤꯡꯕꯁꯤꯡ ꯑꯃꯗꯤ ꯁ꯭ꯇꯦꯠꯀꯤ ꯒꯣꯚꯔꯟꯃꯦꯟꯠꯀꯤ ꯃꯀꯣꯛ ꯊꯣꯡꯕꯁꯤꯡꯗ ꯈꯪꯍꯟꯕꯒꯤ ꯇꯉꯥꯏ ꯐꯗꯕ ꯂꯩ꯫ ꯃꯗꯨ ꯅꯠꯇ꯭ꯔꯒꯗꯤ ꯃꯤꯌꯥꯝ ꯑꯁꯤꯅ ꯃꯩ ꯍꯧꯔꯛꯇꯅ ꯃꯈꯣꯏꯒꯤ ꯃꯊꯛꯇꯁꯨ ꯊꯣꯛꯍꯟꯅꯤꯡꯗꯕ ꯊꯧꯗꯣꯛ ꯃꯌꯥꯝ ꯑꯃ ꯇꯧꯔꯛꯄꯁꯨ ꯌꯥꯏ ꯍꯥꯏꯕꯁꯨ ꯋꯥꯐꯝꯁꯦ, ꯃꯗꯨꯒꯤ ꯆꯦꯛꯁꯤꯟ ꯋꯥꯔꯣꯜꯁꯦ ꯑꯩꯒꯤ ꯃꯥꯏꯀꯩꯗꯩꯁꯨ ꯃꯗꯨ ꯈꯪꯃꯤꯟꯅꯅꯕ ꯊꯝꯖꯔꯤ ꯍꯥꯏꯅ ꯑꯩ ꯍꯥꯏꯖꯒꯦ ꯁꯨꯃꯥꯏꯅ꯫ ꯌꯥꯝ ꯆꯨꯝꯕ ꯋꯥꯐꯝ ꯊꯝꯕꯤ꯫ ꯑꯗꯣ ꯃꯈꯥ ꯇꯥꯅ ꯂꯥꯛꯆꯅꯤꯡꯉꯤꯁꯤꯅ ꯌꯥꯝꯅ ꯑꯩꯈꯣꯏꯒꯤ ꯁ꯭ꯇꯦꯠꯀꯤ ꯑꯣꯏꯕ ꯑꯗꯨꯒ ꯏꯃꯨꯡ ꯃꯅꯨꯡꯒꯤ ꯑꯣꯏꯕ ꯃꯄꯥꯟꯗꯒꯤ ꯈꯨꯠ ꯊꯤꯡꯖꯤꯜꯂꯛꯄꯒꯤ ꯏꯁꯨ ꯑꯁꯤꯅꯤ ꯌꯥꯝ ꯀꯟꯅ ꯂꯦꯞꯄꯤ꯫ ꯃꯃꯥꯡꯗ ꯑꯩꯈꯣꯏ ꯃꯤꯖꯣꯔꯥꯝꯒꯤ ꯆꯤꯐ ꯃꯤꯅꯤꯁꯇꯔ ꯖꯣꯔꯥꯝꯊꯪꯒꯥꯅ ꯐꯣꯡꯗꯣꯛꯈꯤꯕ ꯂꯩꯔꯦ, "ꯅꯣꯏꯅꯗ ꯍꯧꯔꯛꯎ, ꯑꯩꯈꯣꯏꯅꯗꯤ ꯈꯨꯠ ꯊꯤꯡꯖꯤꯟꯕ ꯌꯥꯗꯦ, ꯅꯣꯏꯅ ꯍꯧꯔꯛꯀꯅꯤ, ꯑꯩꯈꯣꯏ ꯆꯥꯎꯅ ꯃꯇꯦꯡ ꯄꯥꯡꯒꯅꯤ" ꯍꯥꯏꯕꯒꯤ ꯋꯥꯐꯝ ꯐꯣꯡꯗꯣꯛꯄ ꯂꯩꯔꯦ꯫ ꯑꯗꯣ ꯉꯁꯤ ꯆꯦ ꯍꯨꯌꯦꯟ ꯂꯥꯟꯄꯥꯎ ꯄꯥꯎꯗꯁꯨ ꯌꯧꯔꯦ, ꯃꯅꯤꯄꯨꯔꯗ ꯇꯥꯜꯂꯤꯕ ꯇꯣꯉꯥꯟꯕ ꯑꯦꯗꯃꯤꯅꯤꯁꯇ꯭ꯔꯦꯁꯟꯒꯤ ꯗꯤꯃꯥꯟ ꯃꯤꯖꯣꯔꯥꯝ ꯂꯩꯉꯥꯛ ꯄꯥꯏꯔꯤꯕ ꯃꯤꯖꯣ ꯅꯦꯁꯅꯦꯜ ꯐ꯭ꯔꯟꯠꯅ ꯁꯧꯒꯠꯀꯅꯤ, ꯖꯣꯗꯤꯟ ꯄꯨꯌꯥ ꯍꯥꯏꯗꯅ ꯑꯩꯈꯣꯏꯒꯤ ꯀꯂꯔ ꯕꯣꯛꯁ ꯇꯧꯔꯒ ꯐꯣꯡꯕ ꯌꯥꯎꯔꯦ꯫ ꯑꯗꯣ ꯁ꯭ꯋꯥꯏꯁꯤꯗꯅꯤ ꯑꯩꯈꯣꯏ ꯏꯊꯤꯜ ꯑꯃ ꯁꯨꯝ ꯄꯤꯔꯒ ꯂꯩꯕ, ꯁ꯭ꯋꯥꯏꯁꯤꯗ ꯚꯥꯔꯠ ꯁꯔꯀꯥꯔꯅ ꯀꯔꯤꯅꯣ ꯍꯥꯏꯗꯕ, ꯑꯩꯈꯣꯏꯁꯨ ꯃꯊꯪ ꯃꯊꯪ ꯏꯊꯤꯜ ꯄꯤꯅꯔꯛꯄ, ꯕꯪꯒ꯭ꯂꯥꯗꯦꯁꯇꯒꯤ ꯄꯤꯔꯛꯄ, ꯇ꯭ꯔꯤꯄꯨꯔꯥꯗꯒꯤ ꯄꯤꯔꯛꯄ, ꯃꯊꯪ ꯃꯊꯪ ꯇꯧꯅꯔꯒꯗꯤ ꯃꯗꯨꯅ ꯂꯩꯔꯤꯕ ꯐꯤꯕꯝ ꯑꯁꯤ ꯑꯩꯈꯣꯏ ꯋꯥꯔꯣꯏꯁꯤꯟ ꯄꯤꯔꯛꯄꯗ ꯀꯨꯏꯒꯅꯦꯅ ꯈꯜꯂꯤ꯫ ꯃꯃꯥꯡꯗꯁꯨ ꯑꯩꯈꯣꯏ ꯃꯤꯖꯣꯔꯥꯝꯒꯤ ꯀꯥꯡꯕꯨꯁꯤꯡꯅ ꯑꯩꯈꯣꯏꯒꯤ BJPꯒꯤ ꯁ꯭ꯇꯦꯠ ꯌꯨꯅꯤꯠꯅ ꯐꯥꯎꯗ ꯑꯩꯈꯣꯏ ꯁꯧꯒꯠꯂꯤ ꯍꯥꯏꯗꯅ ꯐꯣꯡꯗꯣꯛꯄ ꯂꯩꯈ꯭ꯔꯕꯅꯤ꯫ ꯁꯤꯗꯩꯗ ꯃꯤꯖꯣ ꯅꯦꯁꯅꯦꯜ ꯐ꯭ꯔꯟꯠꯅ ꯑꯃꯨꯛ ꯑꯩꯈꯣꯏ ꯇꯣꯉꯥꯟꯕ ꯁ꯭ꯇꯦꯠ ꯑꯦꯗꯃꯤꯅꯤꯁꯇ꯭ꯔꯦꯁꯟ ꯑꯃꯒꯤꯗꯃꯛ ꯇꯥꯟꯕꯗ ꯃꯤꯖꯣꯔꯥꯝ ꯂꯩꯉꯥꯛꯅ ꯁꯧꯒꯠꯀꯅꯤ ꯍꯥꯏꯕꯒꯤ ꯋꯥꯐꯝ ꯊꯝꯃꯛꯄꯁꯦ ꯁ꯭ꯋꯥꯏꯗꯗꯤ ꯀꯔꯤ ꯍꯥꯏꯕꯤꯅꯤꯡꯕ ꯂꯩ? ꯌꯥꯝ ꯆꯨꯝꯃꯦ, ꯃꯗꯨ ꯑꯩꯈꯣꯏ ꯌꯥꯝ ꯈꯟꯅꯅꯤꯡꯉꯥꯏ ꯑꯣꯏꯕ ꯋꯥꯐꯝ ꯑꯃꯅꯤ꯫ ꯖꯣꯃꯤ ꯁ꯭ꯇꯨꯗꯦꯟꯠ ꯐꯦꯗꯔꯦꯁꯟꯅ ꯂꯩꯃꯥꯏ 101 ꯄꯥꯟꯕ ꯋꯥꯐꯝ ꯑꯃꯗ ꯑꯩꯈꯣꯏꯅ ꯃꯣꯏꯅ ꯐꯣꯡꯈꯤꯕ, ꯄꯕ꯭ꯂꯤꯁ ꯇꯧꯈꯤꯕ ꯄꯦꯄꯔꯁꯤꯗ ꯍꯥꯏꯕꯁꯤ ꯑꯩꯈꯣꯏ ꯁꯦꯄꯔꯦꯁꯟ ꯑꯣꯟꯂꯤ ꯁꯣꯂꯨꯁꯟ ꯍꯥꯏ, SOS꯫ ꯁꯦꯄꯔꯦꯁꯟꯁꯤ ꯅꯠꯇꯕ ꯑꯇꯣꯞꯄ ꯃꯤꯟꯁ ꯑꯃꯠꯇ ꯑꯩꯈꯣꯏ ꯃꯗꯨꯗ ꯈꯟꯅꯔꯣꯏ, ꯑꯇꯣꯞꯄ ꯑꯦꯖꯦꯟꯗꯥ ꯑꯃ ꯈꯟꯅꯔꯣꯏ ꯍꯥꯏꯕ ꯋꯥꯐꯝ ꯑꯃ ꯂꯥꯛꯑꯦ꯫ ꯃꯗꯨ ꯑꯇꯩ ꯑꯇꯣꯞꯄ ꯗꯤꯐ꯭ꯔꯦꯟ ꯁ꯭ꯇꯦꯛꯍꯣꯜꯗꯔꯁꯤꯡ ꯅꯠꯇ꯭ꯔꯒ ꯅꯦꯕꯔꯤꯡ ꯁ꯭ꯇꯦꯠꯁꯤꯡꯁꯤꯅ ꯏꯟꯐ꯭ꯂꯨꯌꯦꯟꯁ ꯇꯧꯔꯛꯄꯒꯤ ꯆꯥꯎꯅ ꯃꯃꯤ ꯑꯃ ꯇꯥꯔꯛꯄꯗꯨ ꯉꯁꯤꯗꯤ ꯃꯌꯥꯝꯅ ꯆꯞ ꯆꯥꯅ ꯈꯪꯉꯤ ꯍꯥꯏꯇꯥꯔꯦ꯫ ꯑꯗꯨꯅ ꯁꯦꯄꯔꯦꯁꯟꯁꯤꯅ ꯑꯔꯣꯏꯕ ꯁꯣꯂꯨꯁꯟ ꯑꯣꯏꯒꯅꯤ꯫ ꯁꯤ ꯅꯠꯇꯕ ꯑꯇꯩ ꯑꯇꯣꯞꯄ ꯄꯤꯁ ꯇꯣꯛ ꯂꯩꯔꯣꯏ꯫ ꯁꯦꯄꯔꯦꯁꯟ ꯐꯥꯔꯁ, ꯑꯩꯈꯣꯏꯒꯤ ꯗꯤꯃꯥꯟꯅ ꯐꯥꯔꯁ ꯑꯣꯏꯒꯗꯕꯅꯤ, ꯑꯗꯨꯒ ꯄꯤꯁ ꯇꯣꯛ ꯁꯦꯀꯦꯟ ꯍꯥꯏꯕ ꯋꯥꯐꯝꯗꯨ ꯂꯥꯛꯄꯁꯤ ꯌꯥꯝ ꯆꯥꯎꯅ ꯑꯩꯈꯣꯏꯒꯤ ꯁꯤꯡꯅꯕ ꯑꯆꯧꯕ ꯑꯃ ꯑꯣꯏꯅ ꯊꯣꯔꯛꯑꯦꯕ꯫ ꯑꯗꯨꯗ ꯁꯦꯟꯇ꯭ꯔꯦꯜ ꯂꯩꯉꯥꯛꯅ ꯃꯗꯨ ꯃꯈꯣꯏꯒꯤ ꯋꯥꯐꯝꯗꯨꯗ ꯏꯟꯐ꯭ꯂꯨꯌꯦꯟꯁ ꯇꯧꯔꯤꯔꯥ, ꯅꯠꯇ꯭ꯔꯒ ꯃꯗꯨ ꯑꯩꯈꯣꯏꯒꯤ ꯃꯤꯖꯣ ꯅꯦꯁꯅꯦꯜ ꯐ꯭ꯔꯟꯠꯅꯗꯤ ꯌꯥꯝ ꯐꯖꯅ ꯃꯗꯨ ꯍꯥꯏꯔꯦ, ꯃꯈꯣꯏꯒꯤ ꯑꯣꯏꯖꯕ, ꯍꯥꯏꯗꯤ ꯃꯤꯖꯣꯒ ꯑꯃꯗꯤ ꯀꯨꯀꯤ ꯆꯤꯟ ꯃꯤꯖꯣ ꯀꯥꯡꯂꯨꯞꯀꯤ ꯑꯄꯨꯟꯕ ꯀꯩꯅꯣꯅꯤ, ꯀꯝꯃꯨꯅꯤꯇꯤꯅꯤ ꯍꯥꯏꯅ ꯑꯃ ꯂꯧꯔꯀꯥꯟꯗ ꯃꯈꯣꯏꯅ ꯁꯞꯄꯣꯔꯠ ꯇꯧꯅꯕꯒꯤ ꯋꯥꯐꯝ ꯑꯣꯏꯅ ꯂꯥꯛꯄꯒꯤ ꯃꯑꯣꯡꯅꯤ ꯍꯧꯖꯤꯛ ꯂꯥꯛꯏꯁꯦ꯫ ꯑꯗꯨ ꯅꯠꯇꯅꯗꯤ ꯁ꯭ꯇꯦꯠ ꯑꯃꯒꯤ ꯁ꯭ꯇꯦꯠ ꯏꯟꯇꯔꯅꯦꯜ ꯀꯩꯅꯣꯗ, ꯃꯦꯇꯔꯗ ꯑꯇꯣꯞꯄ ꯁ꯭ꯇꯦꯠ ꯑꯃꯅ ꯈꯨꯠ ꯊꯤꯡꯖꯤꯟꯕꯁꯦ ꯊꯤꯡꯖꯤꯟꯐꯝ ꯊꯣꯛꯇꯦ꯫ ꯑꯗꯨ ꯃꯣꯏ ꯀꯝꯃꯨꯅꯤꯇꯤ ꯕꯦꯁꯇ ꯂꯥꯛꯑꯒ ꯍꯥꯏꯕ ꯂꯥꯛꯑꯒꯗꯤ ꯃꯈꯣꯏꯁꯨ ꯁ꯭ꯇꯦꯠꯁꯤꯁꯨ, ꯃꯤꯖꯣ ꯁ꯭ꯇꯦꯠꯁꯨ ꯌꯥꯝ ꯀꯝꯃꯨꯅꯦꯜ ꯑꯣꯏꯕ ꯋꯥꯐꯝ ꯑꯃ ꯑꯗꯨꯝ ꯂꯥꯛꯀꯅꯤ, ꯈꯟꯅꯔꯛꯀꯅꯤ ꯍꯥꯏꯇꯥꯔꯦ ꯃꯌꯥꯝꯅ꯫ ꯃꯗꯨ ꯈꯟꯅꯐꯝ ꯊꯣꯛꯇꯕ ꯋꯥꯐꯝ ꯑꯃꯅꯤ꯫ ꯑꯗꯨꯅ ꯑꯩꯈꯣꯏꯅ ꯁ꯭ꯇꯦꯠ ꯑꯃꯒꯤ ꯅꯠꯇ꯭ꯔꯒ ꯀꯥꯡꯂꯨꯞ ꯑꯃꯒꯤ ꯑꯁꯨꯃꯥꯏꯅ ꯊꯣꯛꯏꯕ ꯏꯔꯥꯡꯁꯦ ꯂꯣꯏꯁꯤꯟꯅꯕ ꯍꯣꯠꯅꯕꯗ ꯇꯣꯉꯥꯟ ꯇꯣꯉꯥꯟꯕ ꯃꯤꯑꯣꯏꯁꯤꯡ ꯍꯥꯏꯇꯥꯔꯦ, ꯑꯇꯣꯞꯄ ꯑꯦꯛꯁꯇꯔꯅꯦꯜ ꯑꯃꯗꯤ ꯏꯟꯇꯔꯅꯦꯜ ꯑꯣꯏꯕ ꯑꯦꯖꯦꯟꯁꯤꯁꯤꯡ, ꯑꯗꯨꯒ ꯁ꯭ꯇꯦꯛ ꯍꯣꯜꯗꯔ ꯈꯨꯗꯤꯡꯃꯛꯅ ꯃꯇꯦꯡ ꯄꯥꯡꯉꯒ ꯈꯟꯅꯕ ꯌꯥꯗꯦꯀꯣ, ꯃꯁꯤ ꯇꯧꯕ ꯌꯥꯗꯦꯀꯣ ꯍꯥꯏꯅ ꯈꯥꯝꯖꯟꯅꯒꯗꯕꯅꯤ, ꯑꯗꯨꯒꯤ ꯁꯣꯂꯨꯁꯟ ꯊꯤꯃꯤꯟꯅꯒꯗꯕꯅꯤ, ꯄꯨꯊꯣꯛꯃꯤꯟꯅꯒꯗꯕꯅꯤ꯫ ꯑꯗꯨꯅ ꯑꯩꯈꯣꯏꯅ ꯁꯣꯂꯨꯁꯟꯗꯨꯗ ꯕꯦꯁ ꯇꯧꯗꯕ, ꯑꯗꯨꯒ ꯁꯣꯂꯨꯁꯟꯗꯨ ꯁꯦꯄꯔꯦꯁꯟꯁꯤꯅ ꯁꯣꯂꯨꯁꯟ ꯑꯣꯏꯔꯀꯥꯟꯗ ꯒ꯭ꯔꯦꯇꯔ ꯃꯤꯖꯣꯔꯥꯝꯒꯨꯝꯕ ꯅꯠꯇ꯭ꯔꯒ ꯑꯇꯣꯞꯄ ꯁꯦꯄꯔꯦꯠ ꯑꯦꯔꯦꯟꯖꯃꯦꯟ ꯑꯃ ꯇꯧꯅꯕ ꯍꯣꯠꯅꯕꯗ ꯃꯤꯖꯣ ꯅꯦꯁꯅꯦꯜ ꯐ꯭ꯔꯟꯠꯅ ꯃꯗꯨ ꯑꯆꯧꯕ ꯊꯧꯗꯥꯡ ꯂꯧꯒꯅꯤ, ꯃꯗꯨ ꯁꯞꯄꯣꯔꯠ ꯇꯧꯒꯅꯤꯒ ꯍꯥꯏꯕ ꯋꯥꯐꯝ ꯂꯥꯛꯄꯁꯤ ꯑꯃꯨꯛ ꯍꯟꯅ ꯔꯤꯚꯤꯖꯤꯠ ꯇꯧꯕ, ꯔꯤꯊꯤꯡꯛ ꯇꯧꯕꯒꯤ ꯇꯉꯥꯏ ꯐꯗꯕ ꯂꯩ꯫ ꯃꯗꯨ ꯈꯟꯅꯕꯤꯌꯨ, ꯃꯤꯖꯣ ꯒꯚꯔꯟꯃꯦꯟꯠꯅꯁꯨ ꯃꯗꯨ ꯑꯩꯅ ꯑꯄꯤꯜ ꯇꯧꯖꯔꯤ꯫ ꯃꯗꯨꯗꯤ ꯃꯗꯨ ꯈꯟꯅꯔꯀꯥꯟꯗ ꯃꯗꯨ ꯑꯃꯨꯛ ꯍꯟꯅ ꯃꯈꯣꯏꯒꯤ ꯈꯣꯡꯊꯥꯡꯗꯨ ꯍꯟꯗꯣꯛꯄꯒꯤ ꯇꯉꯥꯏ ꯐꯗꯕꯗꯨ ꯂꯩ꯫ ꯑꯗꯨ ꯅꯠꯇ꯭ꯔꯒꯗꯤ ꯑꯩꯈꯣꯏ ꯈꯟꯅꯕꯁꯤ ꯂꯣꯏꯁꯤꯟꯕꯒꯤ ꯐꯤꯕꯝꯗ ꯂꯩꯔꯣꯏ꯫ ꯉꯁꯥꯏ ꯃꯃꯥꯡꯗꯁꯨ ꯑꯩꯈꯣꯏꯅ ꯄꯟꯖꯈꯤꯗꯨꯅꯤ, ꯃꯅꯤꯄꯨꯔꯒꯤ ꯂꯩꯕ ꯁ꯭ꯇꯦꯠꯀꯤ ꯂꯩꯖꯔꯤꯕ ꯄꯣꯄꯨꯂꯦꯁꯟꯁꯤꯒ ꯌꯦꯡꯉꯒ, ꯄꯣꯄꯨꯂꯦꯁꯟꯁꯤꯅ ꯗ꯭ꯋꯦꯂꯤꯡ ꯇꯧꯔꯤꯕ ꯂꯝꯒꯤ, ꯑꯣꯀꯨꯄꯥꯏ ꯇꯧꯔꯤꯕ ꯑꯦꯔꯤꯌꯥꯁꯤꯡꯗꯨ ꯌꯦꯡꯅꯕ ꯃꯇꯝꯗ, ꯑꯩꯈꯣꯏ ꯆꯤꯡꯒꯤ ꯂꯝꯁꯤꯅ 92% ꯑꯣꯏꯕꯅꯤꯅ, ꯑꯩꯈꯣꯏꯒꯤ ꯄ꯭ꯂꯦꯆꯨ ꯑꯣꯏꯔꯤꯕ ꯑꯩꯈꯣꯏꯅ ꯄ꯭ꯂꯦꯟ ꯐꯥꯎꯕ ꯃꯁꯤ ꯍꯥꯏꯕ ꯌꯥꯗ꯭ꯔꯕꯅꯤ꯫ ꯑꯩꯈꯣꯏꯒꯤ ꯆꯤꯡꯒꯤ ꯊꯦꯟ ꯑꯃꯗꯅꯤ ꯑꯩꯈꯣꯏꯅ ꯇꯝꯄꯥꯛꯇ ꯂꯩꯔꯤꯕ ꯌꯥꯝ ꯄꯤꯛꯈ꯭ꯔꯕ ꯑꯦꯔꯤꯌꯥ 7-8%, 8% ꯂꯩꯕꯗꯨꯒ, ꯑꯗꯨꯒ ꯃꯩꯇꯩꯅ ꯃꯦꯟꯂꯤ ꯃꯗꯨꯗ ꯑꯣꯀꯨꯄꯥꯏ ꯇꯧꯔꯤꯁꯤꯗꯤ 4 ꯇꯨ 5, ꯍꯥꯔꯗꯂꯤ 5.5%ꯒꯨꯝꯕ, 6 ꯌꯧꯗꯅ ꯑꯣꯀꯨꯄꯥꯏ ꯇꯧꯔꯤꯅꯦꯕ ꯑꯦꯔꯤꯌꯥꯁꯦ꯫ ꯑꯗꯨꯅ ꯑꯗꯣꯝꯗ ꯂꯥꯛꯑꯀꯥꯟꯗ ꯃꯄꯥꯟꯒꯤ ꯏꯟꯐ꯭ꯂꯨꯌꯦꯟꯁ ꯇꯧꯔꯒ ꯑꯩꯈꯣꯏ ꯍꯦꯟꯅ ꯃꯩ ꯆꯨꯕꯒꯤ ꯏꯔꯥꯡꯗ ꯍꯦꯟꯒꯠꯍꯟꯅꯕꯒꯤ ꯋꯥꯐꯝ ꯇꯧꯕꯤꯒꯅꯨ, ꯃꯗꯨ ꯄꯤꯁ ꯄ꯭ꯔꯣꯁꯦꯁꯇ ꯂꯥꯛꯅꯕ ꯑꯣꯏꯅ ꯃꯤꯖꯣꯔꯥꯝ ꯒꯣꯔꯃꯦꯟꯅꯁꯨ ꯑꯃꯗꯤ MNFꯅꯁꯨ, ꯃꯤꯖꯣ ꯅꯦꯁꯅꯦꯜ ꯐ꯭ꯔꯟꯠꯅꯁꯨ, ꯑꯇꯩ ꯁ꯭ꯇꯦꯛ ꯍꯣꯜꯗꯔ ꯈꯨꯗꯤꯡꯃꯛꯅꯁꯨ ꯃꯗꯨꯃꯥꯏꯅ ꯈꯜꯂꯒ ꯄꯤꯁ ꯕꯤꯜꯗꯤꯡ ꯄ꯭ꯔꯣꯁꯦꯁ ꯑꯣꯏꯅ ꯆꯪꯁꯤꯟꯃꯤꯟꯅꯁꯤ ꯍꯥꯏꯕꯗꯣ, it is my earnest request to all the communities. ꯑꯩ ꯁꯨꯃꯥꯏꯅ ꯊꯝꯖꯒꯦ꯫ ꯌꯥꯝꯅ ꯋꯥꯐꯝ ꯊꯝꯕꯤ ꯑꯣꯖꯥ꯫ ꯑꯩ ꯃꯔꯛꯁꯤꯗ ꯑꯇꯦꯟꯕ ꯕ꯭ꯔꯦꯛ ꯑꯃꯇ ꯂꯧꯖꯒꯦ꯫ ꯕ꯭ꯔꯦꯛꯀꯤ ꯃꯇꯨꯡꯗ ꯌꯥꯝꯅ ꯇꯥꯕꯗ ꯅꯨꯡꯉꯥꯏꯇꯕ ꯍꯥꯏꯕ ꯇꯥꯏ, ꯑꯩꯈꯣꯏ ꯈꯨꯃꯨꯖꯥꯃ ꯂꯩꯀꯥꯏꯒꯤ ꯌꯨꯝꯒꯤ ꯄꯣꯠ ꯆꯩ ꯍꯨꯔꯥꯜꯂꯒ ꯁꯤꯜꯆꯔꯗ ꯌꯣꯟꯊꯣꯛꯂꯝꯂꯦ꯫ ꯃꯩ ꯊꯥꯕꯤꯈ꯭ꯔꯕ ꯌꯨꯝꯁꯤꯡꯒꯤ ꯂꯦꯝꯈꯥꯛ ꯌꯣꯟꯕ ꯂꯥꯛꯄꯗ ꯁꯤꯜꯆꯔꯗ ꯐꯥꯔꯦ ꯍꯥꯏꯕ ꯋꯥꯐꯝ, ꯆꯨꯔꯥꯆꯥꯟꯄꯨꯔꯒꯤ ꯇꯥꯋꯥꯔ ꯀꯥꯞꯈꯥꯏꯈꯤꯕꯗꯒꯤ ꯆꯨꯔꯥꯆꯥꯟꯄꯨꯔꯗ ꯃꯩ ꯐꯪꯗ꯭ꯔꯦ ꯍꯥꯏꯕ ꯋꯥꯐꯝ, ꯑꯗꯨꯒ ꯇꯣꯉꯥꯟ ꯇꯣꯉꯥꯟꯕ ꯋꯥꯐꯝ ꯀꯌꯥ ꯈꯟꯅꯒꯗꯕ ꯂꯩꯔꯤ꯫ ꯁꯣ ꯚꯤꯌꯨꯋꯔꯁ, ꯑꯩ ꯃꯔꯛꯁꯤꯗ ꯑꯇꯦꯟꯕ ꯕ꯭ꯔꯦꯛ ꯑꯃꯇ ꯂꯧꯖꯒꯦ꯫ ꯕ꯭ꯔꯦꯛꯀꯤ ꯃꯇꯨꯡꯗ ꯌꯥꯝ ꯊꯨꯅ ꯑꯃꯨꯛ ꯍꯟꯖꯔꯛꯀꯦ꯫ Open, admission open. ꯃꯅꯤꯄꯨꯔꯒꯤ ꯃꯄꯥꯟꯗ ꯆꯠꯇ꯭ꯔꯕꯁꯨ ꯌꯥꯔꯕ ꯕꯦꯁ ꯀ꯭ꯋꯥꯂꯤꯇꯤ ꯑꯦꯖꯨꯀꯦꯁꯟꯒ ꯂꯣꯏꯅꯅ Saraswati Institute of Management and Paramedical Science ꯄꯥꯡꯒꯩ꯫ ꯃꯅꯤꯄꯨꯔ ꯌꯨꯅꯤꯚꯔꯁꯤꯇꯤꯗ ꯑꯦꯐꯤꯂꯤꯌꯦꯇꯦꯗ ꯇꯧꯕ ꯏꯟꯗꯤꯌꯟ ꯅꯔꯁꯤꯡ ꯀꯥꯎꯟꯁꯤꯜ ꯑꯃꯗꯤ ꯐꯥꯔꯃꯥꯁꯤ ꯀꯥꯎꯟꯁꯤꯜ ꯑꯣꯐ ꯏꯟꯗꯤꯌꯥꯅ ꯔꯤꯀꯣꯛꯅꯥꯏꯖ ꯇꯧꯔꯕ ꯀꯣꯂꯦꯖ ꯑꯁꯤꯗ ꯆꯠꯂꯤꯕ ꯑꯦꯀꯥꯗꯃꯤꯛ ꯁꯦꯁꯟ ꯑꯁꯤꯒꯤ ꯑꯀꯛꯅꯕ ꯁꯤꯠ ꯃꯁꯤꯡꯒꯤ ꯑꯦꯗꯃꯤꯁꯟ ꯍꯧꯖꯔꯦ꯫ ꯀꯣꯔꯁꯁꯤꯡ ꯑꯗꯨꯗꯤ BSc Nursing, Diploma in Pharmacy, Bachelor of Pharmacy, BSc Forensic Science, BSc Radiology and Imaging Technology, BSc RIT, BSc Medical Laboratory Technology, BSc MLT ꯑꯃꯗꯤ BSc Operation Theatre Technology Operation, BSc OTT꯫ ꯍꯥꯏꯔꯤꯕ ꯀꯣꯔꯁꯁꯤꯡ ꯑꯁꯤꯒꯤ ꯁ꯭ꯀꯣꯂꯔꯁꯤꯞꯀꯤ ꯈꯨꯗꯣꯡꯆꯥꯕꯁꯨ ꯐꯪꯕꯤꯒꯅꯤ ꯑꯃꯗꯤ ꯃꯦꯔꯤꯇꯣꯔꯤꯌꯁ ꯁ꯭ꯇꯨꯗꯦꯟꯠꯁꯤꯡꯒꯤ ꯑꯣꯏꯕ ꯇꯣꯉꯥꯟ ꯇꯣꯉꯥꯟꯕ ꯈꯨꯗꯣꯡꯆꯥꯕ ꯃꯌꯥꯝ ꯑꯃ ꯂꯩꯒꯅꯤ꯫ ꯑꯀꯨꯞꯄ ꯃꯔꯣꯜꯒꯤꯗꯃꯛ 9856575163꯫ ꯀꯣꯂꯦꯖ ꯑꯦꯗ꯭ꯔꯦꯁ ꯄꯥꯡꯒꯩ, ꯑꯣꯄꯣꯖꯤꯠ MPTCꯗ ꯂꯦꯡꯕꯤꯔꯛꯇꯨꯅ ꯉꯁꯤꯃꯛ ꯈꯨꯗꯣꯡꯆꯥꯕ ꯑꯁꯤ ꯂꯧꯕꯤꯌꯨ꯫ ꯗꯥꯏꯕꯦꯇꯤꯁꯀ ꯂꯣꯏꯅꯅ ꯍꯤꯡꯂꯤꯕꯁꯤꯡ ꯊꯥ ꯑꯃꯒꯤ ꯃꯅꯨꯡꯗ ꯐꯍꯟꯕ ꯉꯝꯂꯦ꯫ ꯈꯣꯡ ꯍꯥꯝꯕ ꯅꯨꯡꯉꯥꯏꯇꯕꯁꯨ ꯅꯨꯃꯤꯠ 5ꯅꯤꯒꯤ ꯃꯅꯨꯡꯗ ꯐꯍꯟꯕ ꯉꯝꯂꯦ꯫ ꯄꯥꯏꯜꯁ ꯍꯥꯏꯕꯗꯤ ꯅꯨꯡꯁꯪ ꯅꯥꯕꯁꯨ 100ꯗ 100 ꯐꯍꯟꯕ ꯉꯝꯂꯦ꯫ ꯀꯣꯂꯦꯁꯇ꯭ꯔꯣꯜ ꯋꯥꯡꯕ ꯅꯨꯃꯤꯠ 20ꯅꯤꯗ ꯅꯣꯔꯃꯦꯜ ꯑꯣꯏꯅ ꯂꯩꯍꯟꯕ ꯉꯝꯂꯦ꯫ BP ꯋꯥꯡꯕꯁꯨ ꯊꯥ ꯑꯃꯒꯤ ꯃꯅꯨꯡꯗ ꯅꯣꯔꯃꯦꯜꯗ ꯂꯩꯍꯟꯕ ꯉꯝꯂꯦ꯫ ꯄꯨꯝꯅꯃꯛ ꯅꯦꯆꯔꯦꯜ ꯑꯣꯏꯕ ꯑꯅꯧꯕ ꯍꯤꯗꯥꯛ ꯃꯈꯜꯁꯤꯡꯅ ꯂꯥꯌꯦꯡꯖꯕꯅꯤ꯫ ꯍꯛꯆꯥꯡꯗ ꯁꯣꯛꯀꯗꯕ ꯁꯥꯏꯗ ꯏꯐꯦꯛ ꯑꯃꯠꯇ ꯂꯩꯇꯦ꯫ ꯃꯈꯥ ꯇꯥꯅ ꯍꯤꯗꯥꯛ ꯆꯥꯕꯒꯤ ꯃꯊꯧꯁꯨ ꯇꯥꯔꯔꯣꯏ꯫ ꯑꯀꯨꯞꯄ ꯃꯔꯣꯜꯒꯤꯗꯃꯛ ꯉꯁꯤꯃꯛ ꯂꯦꯡꯁꯤꯟꯕꯤꯔꯛꯎ, Diabetes Hospital, JNIMS Road, near Punjab National Bank, Porompat. SS career ꯁꯣꯂꯨꯁꯟꯅ ꯆꯍꯤ 10 ꯍꯦꯟꯅ ꯈꯨꯟꯅꯥꯏ ꯑꯁꯤꯗ ꯂꯩꯔꯤꯕ ꯅꯍꯥꯔꯣꯜꯁꯤꯡꯕꯨ ꯑꯆꯨꯝꯕ ꯁꯤꯟꯐꯝ ꯑꯃ ꯈꯪꯖꯅꯕꯒꯤ ꯈꯨꯗꯣꯡꯆꯥꯕ ꯑꯗꯨ ꯃꯄꯨꯡ ꯐꯥꯅ ꯄꯤꯅꯕꯒꯤꯗꯃꯛ ꯁ꯭ꯄꯦꯁꯦꯂꯥꯏꯖ ꯑꯣꯏꯔꯕ ꯇꯤꯝ ꯀꯌꯥ ꯁꯦꯝꯗꯨꯅ ꯑꯉꯥꯡꯁꯤꯡꯕꯨ ꯅꯧꯔꯤꯉꯩꯗꯒꯤ ꯑꯩꯈꯣꯏꯒ ꯆꯥꯟꯅꯕ ꯁꯤꯟꯐꯝꯒꯤ ꯃꯔꯝꯗ ꯁꯦꯡꯅ ꯃꯔꯤ ꯃꯈꯣꯡ ꯇꯥꯛꯇꯨꯅ ꯑꯐꯕ ꯈꯨꯟꯅꯥꯏ ꯑꯃ ꯑꯣꯏꯔꯛꯅꯕ ꯍꯣꯠꯅꯗꯨꯅ ꯉꯁꯤ ꯐꯥꯎꯕ ꯂꯥꯛꯂꯤ꯫ ꯀꯔꯤꯌꯔ ꯁꯣꯂꯨꯁꯟ ꯑꯃꯒꯤ ꯆꯞ ꯆꯥꯅ ꯒꯥꯏꯗꯦꯟꯁ ꯊꯤꯕ ꯍꯥꯏꯕꯁꯤ ꯑꯔꯥꯏꯕꯗꯤ ꯅꯠꯇꯦ, ꯑꯗꯨꯕꯨ ꯃꯅꯤꯄꯨꯔꯒꯤꯗꯤ ꯊꯣꯏꯅ ꯅꯨꯡꯁꯥ ꯊꯤꯅꯤꯡꯉꯥꯏ ꯑꯣꯏꯗ꯭ꯔꯦ꯫ SS career ꯁꯣꯂꯨꯁꯟꯅ ꯑꯀꯛꯅꯕ ꯄ꯭ꯂꯥꯟ ꯑꯃꯗꯤ ꯑꯦꯛꯁꯄꯔꯇꯥꯏꯖꯁꯤꯡꯒ ꯄꯨꯟꯁꯤꯟꯗꯨꯅ ꯁꯥꯇ꯭ꯔꯈꯛ ꯅꯠꯇꯅ ꯀꯝꯃ꯭ꯌꯨꯅꯤꯇꯤ ꯂꯦꯚꯦꯜꯗꯒꯤ ꯍꯧꯔꯒ ꯑꯗꯣꯝ ꯑꯗꯣꯝꯒꯤ ꯈ꯭ꯋꯥꯏꯗꯒꯤ ꯆꯥꯟꯅꯕ ꯁꯤꯟꯐꯝ ꯑꯗꯨ ꯃꯥꯏ ꯄꯥꯛꯅ ꯆꯠꯅꯅꯕ ꯁꯦꯝ ꯁꯥꯒꯅꯤ꯫ ꯑꯩꯈꯣꯏꯒꯤ ꯃꯃꯜ ꯌꯥꯝꯂꯕ ꯅꯍꯥꯁꯤꯡꯕꯨ ꯇꯨꯡꯒꯤ ꯑꯆꯨꯝꯕ ꯂꯝꯕꯦꯜ ꯑꯃꯗ ꯂꯝꯖꯤꯡꯍꯧꯔꯁꯤ꯫ SS career ꯁꯣꯂꯨꯁꯟꯅ ꯄꯤꯔꯤꯕ ꯈꯨꯗꯣꯡꯆꯥꯕꯁꯤꯡ ꯑꯁꯤ ꯀꯨꯞꯅ ꯈꯟꯊꯍꯧꯔꯁꯤ꯫ ꯕ꯭ꯔꯦꯛꯀꯤ ꯃꯇꯨꯡꯗ ꯃꯌꯥꯝꯕꯨ ꯇꯔꯥꯝꯅ ꯑꯣꯛꯆꯔꯤ꯫ ꯑꯗꯣ ꯒꯧꯔꯝ, ꯃꯆꯥ ꯇꯥꯅ ꯂꯥꯛꯆꯅꯤꯡꯁꯤ ꯍꯧꯖꯤꯛꯁꯤ ꯌꯥꯝꯅ, ꯀꯩ ꯍꯥꯏꯇꯥꯔꯦ, ꯇꯥꯕꯗ ꯅꯨꯡꯉꯥꯏꯇꯕ ꯍꯥꯏꯇꯥꯔꯦ, ꯉꯁꯥꯏ ꯊꯝꯖꯈꯤꯗꯨꯅꯤ ꯑꯩꯈꯣꯏ ꯁꯅꯥ ꯂꯩꯕꯥꯛ ꯄꯥꯎꯆꯦꯗ ꯌꯥꯎꯔꯦ꯫ ꯃꯔꯨꯑꯣꯏꯅ ꯑꯩꯈꯣꯏ ꯂꯩꯔꯤꯕ ꯇꯣꯉꯥꯟꯕ ꯆꯨꯔꯆꯥꯟꯄꯨꯔꯗ ꯂꯩꯔꯤꯕ ꯑꯩꯈꯣꯏ ꯇꯣꯔꯕꯨꯡ ꯈꯨꯜꯁꯤ ꯑꯍꯨꯝꯂꯛ ꯃꯩ ꯊꯥꯕꯅꯤ ꯍꯥꯏꯕꯒꯤ ꯄꯥꯎꯁꯦ ꯑꯩꯈꯣꯏꯁꯨ ꯌꯥꯎꯔꯦ꯫ ꯑꯗꯨꯒ ꯃꯗꯨꯗꯒꯤ ꯊꯣꯛꯂꯛꯄ ꯌꯣꯠ ꯇꯦꯛ ꯊꯥꯡ ꯇꯦꯛ ꯀꯔꯤ ꯀꯔꯥ ꯃꯌꯥꯝꯁꯤ ꯑꯩꯈꯣꯏ ꯌꯣꯟꯅꯕ ꯁꯤꯜꯆꯔꯗ ꯄꯨꯔꯝꯕ ꯃꯗꯨꯒꯤ ꯇ꯭ꯔꯥꯟꯁꯄꯣꯔꯠ, ꯑꯩꯈꯣꯏꯒꯤ ꯇ꯭ꯔꯥꯟꯁꯄꯣꯔꯠꯀꯤ ꯗꯥꯏꯔꯦꯛꯇꯔ ꯍꯥꯏꯕ ꯇꯥꯏ, ꯑꯩꯈꯣꯏꯒꯤ ꯆꯨꯔꯆꯥꯟꯄꯨꯔꯒꯤ ꯂꯩꯔꯤꯕꯁꯤꯅ ꯑꯌꯥꯕ ꯆꯦꯔꯣꯜꯒꯁꯦ ꯄꯤꯔꯝꯕ ꯁꯤꯒꯤ ꯄꯥꯎꯁꯦ ꯑꯩꯈꯣꯏ ꯁꯤꯗ ꯌꯥꯎꯔꯦ꯫ ꯑꯁꯨꯛ ꯋꯥꯔꯕ ꯇꯥꯏꯃꯤꯡꯁꯤꯗ ꯄꯣꯠ ꯆꯩ ꯃꯌꯥꯝ ꯑꯃ, ꯑꯗꯨꯒ ꯑꯃꯔꯣꯝꯗꯅ ꯑꯩꯈꯣꯏ ꯍꯧꯖꯤꯛ ꯆꯨꯔꯆꯥꯟꯄꯨꯔꯒꯤ ꯃꯩꯒꯤ ꯇꯥꯋꯥꯔꯁꯤ ꯀꯥꯞꯈꯥꯏꯈꯤꯕꯗꯒꯤ ꯆꯨꯔꯆꯥꯟꯄꯨꯔꯗ ꯃꯩ ꯐꯪꯈꯤꯗ꯭ꯔꯦ ꯍꯥꯏꯕꯁꯨ ꯌꯥꯎꯔꯤ꯫ ꯑꯗꯨꯅ ꯁ꯭ꯋꯥꯏꯁꯤꯗꯅꯤ ꯇꯣꯉꯥꯟꯕ ꯆꯨꯔꯆꯥꯟꯄꯨꯔꯒꯤ ꯇꯣꯉꯥꯟꯕ ꯑꯦꯗꯃꯤꯅꯤꯁꯇ꯭ꯔꯦꯁꯟ ꯑꯃ ꯂꯩꯕ꯭ꯔꯥ? ꯑꯩꯈꯣꯏ ꯃꯇꯝ ꯑꯃꯗ ꯃꯃꯥꯡꯗꯁꯨꯅꯤ ꯑꯩꯈꯣꯏ ꯄꯨꯝꯕꯗ, ꯃꯅꯤꯄꯨꯔ ꯄꯨꯝꯕꯗ ꯏꯟꯇꯔꯅꯦꯠ ꯊꯤꯡꯉꯦ ꯍꯥꯏꯔꯒ ꯆꯨꯔꯆꯥꯟꯄꯨꯔꯗ ꯑꯗꯨꯝ ꯋꯥꯏꯐꯥꯏ ꯐꯖꯅ ꯄꯤꯔꯝꯕꯒꯤ ꯃꯌꯥꯝ ꯑꯃ ꯑꯗꯨꯒ ꯁꯣꯁꯤꯌꯦꯜ ꯃꯤꯗꯤꯌꯥꯗ ꯂꯥꯛꯄꯁꯨ ꯂꯩ꯫ ꯑꯗꯨꯅ ꯁ꯭ꯋꯥꯏꯗꯗꯤ ꯑꯦꯗꯃꯤꯅꯤꯁꯇ꯭ꯔꯦꯁꯟꯁꯦ ꯑꯗꯨꯝ ꯌꯧꯗ꯭ꯔꯦꯅ ꯂꯧꯕ ꯌꯥꯔꯕ꯭ꯔꯥ? ꯀꯩꯝꯇ ꯄꯋꯥꯔ ꯂꯩꯇ꯭ꯔꯕ꯭ꯔꯥ? ꯃꯅꯤꯄꯨꯔꯒꯤꯁꯤ ꯑꯩꯈꯣꯏ ꯃꯅꯤꯄꯨꯔꯗ 355 ꯆꯠꯂꯤ ꯍꯥꯏ ꯆꯠꯇꯦ ꯍꯥꯏꯕꯒꯤ ꯀꯟꯐ꯭ꯌꯨꯖꯟ ꯑꯃꯗ ꯂꯩ꯫ ꯃꯗꯨꯒꯤ ꯆꯞ ꯆꯥꯕ ꯑꯩꯈꯣꯏ ꯑꯣꯔꯗꯔ ꯆꯦ ꯊꯣꯛꯇꯅ ꯑꯩꯈꯣꯏ ꯑꯗꯨꯝꯕ ꯑꯣꯐꯤꯁꯤꯌꯦꯜ ꯑꯣꯔꯗꯔ ꯎꯈꯤꯗꯦ, ꯚꯔꯕꯦꯜ ꯉꯥꯛꯇꯅꯤ꯫ BJPꯒꯤ ꯅꯦꯁꯅꯦꯜ ꯁ꯭ꯄꯣꯛꯁꯄꯥꯔꯁꯟ ꯑꯒꯨ ꯁꯝꯕꯤꯠ ꯄꯥꯇ꯭ꯔꯥꯅ BJPꯒꯤ ꯑꯣꯐꯤꯁꯇ ꯄꯥꯡꯊꯣꯛꯈꯤꯕ ꯄꯥꯎꯃꯤꯁꯤꯡ ꯎꯅꯕ ꯑꯃꯗ ꯃꯅꯤꯄꯨꯔꯗ 355 ꯆꯠꯅꯔꯤ ꯍꯥꯏꯕꯒꯤ ꯋꯥꯐꯝ ꯂꯥꯎꯊꯣꯛꯈꯤ꯫ ꯑꯃꯔꯣꯝꯗ ꯑꯃꯨꯛ ꯆꯤꯐ ꯃꯤꯅꯤꯁꯇꯔꯅ ꯆꯠꯅꯗꯦ, ꯑꯃꯨꯛ ꯀꯨꯜꯗꯤꯞꯅ ꯆꯠꯅꯗꯦ ꯍꯥꯏꯕꯒꯤ ꯋꯥꯐꯝ ꯂꯩ꯫ ꯆꯠꯅꯗ꯭ꯔꯒꯅ ꯀꯃꯥꯏꯅ ꯇꯧꯕ? ꯌꯨꯅꯤꯐꯥꯏꯗ ꯀꯃꯥꯟꯒꯤ ꯆꯤꯌꯥꯔꯃꯦꯟ ꯂꯧꯊꯣꯛꯄ, ꯀꯨꯜꯗꯤꯞꯅ ꯑꯗꯨꯝ ꯑꯣꯚꯔꯑꯣꯜ ꯏꯟꯆꯥꯔꯖꯀꯤ ꯇꯥꯏꯞꯇ ꯂꯩꯕ ꯃꯌꯥꯝꯁꯦ ꯂꯣꯏ ꯎꯔꯕ ꯋꯥꯐꯝꯅꯤ꯫ ꯁ꯭ꯋꯥꯏꯁꯤꯗ ꯂꯩꯔꯛꯏꯕ ꯄꯨꯔꯥ ꯐꯦꯂꯔꯁꯤ ꯃꯃꯥꯡꯗꯒꯤ ꯍꯧꯅꯁꯨ ꯂꯥꯛꯑꯕꯅꯤ꯫ ꯑꯩꯈꯣꯏ ꯆꯤꯡꯗ ꯑꯩꯈꯣꯏꯒꯤ ꯂꯩꯉꯥꯛꯁꯦ ꯂꯩꯇ꯭ꯔꯦ ꯍꯥꯏꯕꯒꯤ ꯃꯃꯥꯡꯗ ꯀꯣꯡꯒ꯭ꯔꯦꯁ ꯄꯥꯜꯂꯤꯉꯩ ꯃꯇꯝꯗꯒꯤꯁꯨꯅꯤ꯫ ꯃꯁꯤꯗ ꯑꯃꯒꯤ ꯑꯃꯒꯤ ꯋꯥ ꯅꯠꯇꯦ, ꯐꯦꯛꯅꯤ꯫ ꯁꯤꯗꯤ ꯀꯅꯥꯝ ꯆꯦꯟꯕꯁꯨ ꯌꯥꯔꯣꯏꯅ꯫ ꯍꯧꯖꯤꯛ ꯂꯩꯔꯤꯕ ꯄꯣꯠ ꯆꯩ ꯃꯌꯥꯝ ꯑꯃ ꯍꯨꯔꯥꯜꯂꯒ ꯇꯥꯇꯥꯗ ꯍꯥꯞꯄꯒ ꯌꯣꯟꯅꯕ ꯊꯥꯗꯣꯛꯑꯝꯃꯤ ꯀꯥꯏꯕ ꯂꯥꯛꯏꯕ ꯁꯤꯒꯨꯝꯕ ꯋꯥꯈꯜꯂꯣꯟꯁꯤ ꯁ꯭ꯋꯥꯏꯗꯗꯤ ꯑꯣꯖꯥ ꯀꯔꯤ ꯃꯣꯠ ꯂꯩꯅ ꯊꯝꯃꯤ? ꯌꯥꯝꯅ ꯇꯥꯕꯗ ꯅꯨꯡꯉꯥꯏꯇꯕ ꯊꯧꯗꯣꯛ ꯑꯃꯅꯤ ꯍꯥꯏꯅ ꯑꯩ ꯑꯍꯥꯟꯕꯗ ꯁꯨꯃꯥꯏꯅ ꯊꯝꯖꯒꯦ꯫ ꯑꯩꯈꯣꯏꯒꯤ ꯃꯩ ꯊꯥꯅꯕ ꯅꯠꯇ꯭ꯔꯒ ꯌꯨꯝ ꯊꯨꯒꯥꯏꯕ ꯈꯣꯠꯄꯁꯤꯗ ꯈꯨꯗꯣꯡꯆꯥꯕ ꯂꯧꯕ ꯍꯥꯏꯇꯥꯔꯦ, ꯄꯣꯠ ꯆꯩ ꯂꯨꯠ ꯇꯧꯕ, ꯍꯨꯔꯥꯟ ꯆꯤꯟꯊꯤ ꯇꯧꯕꯒꯤ ꯊꯕꯛ ꯃꯌꯥꯝ ꯑꯃ ꯄꯥꯡꯊꯣꯛꯏ ꯍꯥꯏꯕ ꯄꯥꯎꯁꯦ ꯑꯩꯈꯣꯏ ꯇꯥꯔꯤ ꯍꯥꯏꯇꯥꯔꯦ꯫ ꯑꯗꯨꯅ ꯃꯁꯤꯒꯨꯝꯕ ꯃꯈꯜꯒꯤ ꯌꯥꯝꯅ ꯇꯝꯊꯤꯕ ꯍꯥꯏꯇꯥꯔꯦ, ꯌꯥꯝꯅ ꯍꯦꯟꯅ ꯅꯨꯡꯉꯥꯏꯔꯣꯏꯗꯕ ꯊꯕꯛꯁꯤꯡꯁꯦ ꯅꯥꯀꯜ ꯑꯅꯤꯃꯛꯅ ꯇꯧꯔꯣꯏꯗꯕꯅꯤ꯫ ꯃꯁꯤ ꯑꯩꯈꯣꯏ ꯌꯥꯔꯤꯉꯩ ꯃꯁꯤ ꯄꯨꯛꯅꯤꯡ ꯐꯥꯊꯔꯒ ꯂꯩꯒꯗꯕꯅꯤ, ꯇꯧꯔꯣꯏꯗꯕꯅꯤ ꯍꯥꯏꯕꯗꯨꯃ ꯊꯝꯖꯒꯦ꯫ ꯑꯗꯨꯒ ꯑꯦꯗꯃꯤꯅꯤꯁꯇ꯭ꯔꯦꯁꯟꯒꯤ ꯃꯇꯥꯡꯁꯦ, ꯏꯟꯇꯔꯅꯦꯠ ꯕꯦꯟꯁꯤ since the beginning of this event, ꯔꯥꯏꯑꯣꯠꯁꯤ ꯍꯧꯕ ꯃꯦꯒꯤ 3ꯗꯒꯤ ꯍꯧꯖꯤꯛ ꯐꯥꯎꯕ ꯏꯟꯇꯔꯅꯦꯠ ꯕꯦꯟ ꯇꯧꯗꯅ ꯑꯩꯈꯣꯏ ꯁꯤꯗ ꯂꯩꯔꯤꯅꯤ꯫ ꯑꯗꯨꯒ ꯆꯨꯔꯆꯥꯟꯄꯨꯔꯗꯗꯤ ꯑꯗꯨꯝ ꯁꯤꯖꯤꯟꯅꯔꯒ ꯂꯩꯍꯜꯂꯝꯕ ꯍꯥꯏꯇꯥꯔꯦ꯫ ꯑꯗꯨ ꯀꯨꯏꯅ ꯂꯩꯍꯜꯂꯝꯕ ꯑꯃ ꯂꯩꯔꯝꯃꯦ꯫ ꯃꯗꯨꯗ ꯑꯩꯈꯣꯏꯒꯤ ꯁ꯭ꯇꯦꯠ ꯂꯩꯉꯥꯛꯅ ꯀꯩꯝꯇ ꯊꯕꯛ ꯂꯧꯈꯠꯄ ꯉꯝꯈꯤꯗꯦ꯫ ꯑꯗꯒꯤ 144 ꯆꯂꯥꯏꯔꯒ, CrPCꯒꯤ 144ꯗ ꯆꯂꯥꯏꯔꯒ ꯑꯩꯈꯣꯏ ꯃꯤ ꯃꯔꯤꯗꯒꯤ ꯍꯦꯟꯅ ꯄꯨꯟꯕ ꯌꯥꯔꯣꯏ, ꯑꯗꯨꯒ ꯃꯤꯁꯤ ꯃꯤꯅꯥ ꯊꯣꯛꯄ ꯌꯥꯕ ꯑꯥꯔꯝꯁ ꯈꯨꯠꯂꯥꯏꯒꯨꯝꯕ, ꯑꯥꯔꯝ ꯑꯦꯃꯨꯅꯤꯁꯟ ꯅꯠꯇ꯭ꯔꯒ ꯑꯇꯩ ꯑꯇꯣꯞꯄ ꯄꯥꯏꯕ ꯌꯥꯔꯣꯏ, ꯃꯗꯨ ꯏꯂꯤꯒꯦꯜ ꯑꯦꯁꯦꯝꯕ꯭ꯂꯤ ꯑꯣꯏꯒꯅꯤ ꯍꯥꯏꯗꯅ CrPCꯗ ꯌꯥꯝ ꯄꯜꯂꯤꯕ 144 ꯆꯂꯥꯏꯔ ꯐꯥꯎꯕ ꯊꯥꯎꯖꯟꯁ ꯑꯣꯐ ꯄꯤꯄꯜ ꯃꯗꯨ ꯑꯦꯖꯤꯇꯦꯇꯔ ꯃꯌꯥꯝ ꯊꯣꯛꯍꯜꯂꯒ ꯆꯠꯍꯟꯈ꯭ꯔꯤꯅꯤ꯫ ꯑꯗꯣ ꯏꯝꯐꯥꯜꯒꯤ ꯁꯤꯇꯤ ꯃꯅꯨꯡ ꯑꯗꯨꯒ ꯁ꯭ꯋꯥꯏꯒꯤ ꯑꯦꯔꯤꯌꯥ ꯈꯔꯗ ꯑꯩꯈꯣꯏ ꯃꯍꯩꯔꯣꯏ ꯂꯨꯞ ꯈꯔꯅ ꯀꯔꯤꯒꯨꯝꯕ ꯑꯣꯖꯥ ꯋꯥꯠꯂꯦ ꯍꯥꯏꯔꯁꯨ ꯅꯠꯇ꯭ꯔꯒ ꯀꯩꯒꯨꯝꯕ ꯑꯃ ꯗꯤꯃꯥꯟ ꯑꯃ ꯇꯧꯕ ꯃꯇꯝꯗꯗꯤ ꯑꯩꯈꯣꯏꯒꯤ ꯁꯦꯀꯨꯔꯤꯇꯤ ꯐꯣꯔꯁ ꯃꯌꯥꯝ ꯆꯪꯁꯤꯟꯗꯅ, ꯇꯤꯌꯥꯔ ꯒ꯭ꯌꯥꯁ ꯀꯥꯞꯁꯤꯟꯗꯅ ꯃꯣꯏ ꯆꯠꯍꯟꯄꯣꯟꯇꯦꯕ꯫ ꯑꯗꯨꯃꯥꯏꯅ ꯆꯤꯡꯒꯤ ꯂꯝꯗ ꯑꯩꯈꯣꯏꯒꯤ ꯑꯦꯗꯃꯤꯅꯤꯁꯇ꯭ꯔꯦꯁꯟ ꯂꯩꯔꯛꯇꯕꯗꯧꯅ, ꯒꯕꯔꯅꯦꯟꯁ ꯂꯩꯔꯛꯇꯕꯗꯧꯅ ꯑꯗꯨꯝ ꯎꯔꯒ ꯂꯥꯛꯄꯗꯨ ꯑꯗꯨꯝ ꯃꯌꯦꯛ ꯁꯦꯡꯅ ꯑꯗꯨꯝ ꯇꯥꯛꯂꯛꯏ꯫ ꯍꯧꯖꯤꯛ ꯍꯧꯖꯤꯛ ꯑꯗꯨꯝ ꯃꯌꯦꯛ ꯑꯗꯨꯝ ꯁꯦꯡꯒꯠꯂꯛꯏ ꯍꯥꯏꯇꯥꯏ꯫ ꯑꯗꯨꯅ ꯄꯣꯠ ꯆꯩ ꯍꯨꯔꯥꯜꯂꯒ ꯃꯄꯥꯟ ꯂꯝꯗ ꯑꯃꯨꯛ ꯁꯤꯜꯆꯔꯗ ꯌꯣꯟꯅꯕ ꯄꯨꯔꯝꯕꯗꯒꯤ ꯐꯥꯔꯦ, ꯃꯗꯨꯗ ꯇ꯭ꯔꯥꯟꯁꯄꯣꯔꯠ ꯗꯤꯄꯥꯔꯠꯃꯦꯟꯅ ꯑꯌꯥꯕ ꯄꯤꯔꯝꯃꯤꯒ ꯍꯥꯏꯕ ꯋꯥꯐꯝꯁꯤ ꯂꯥꯛꯄꯁꯤꯗꯤ ꯌꯥꯝꯅ, ꯀꯔꯤ ꯍꯥꯏꯇꯥꯔꯦ, ꯃꯗꯨ ꯑꯩꯈꯣꯏꯅ ꯑꯃꯨꯛ ꯍꯦꯟꯅ ꯑꯦꯛꯁꯄ꯭ꯂꯦꯟ ꯇꯧꯅꯤꯡꯗꯕ ꯃꯈꯜꯒꯤ ꯊꯧꯗꯣꯛ ꯑꯃꯅꯤ꯫ ꯃꯗꯨ ꯇꯧꯕꯤꯗꯕ ꯐꯩ, ꯃꯗꯨ ꯇꯧꯔꯣꯏꯗꯕꯅꯤ ꯍꯥꯏꯕꯗꯨ꯫ ꯁꯤ ꯅꯠꯇꯅ ꯑꯩꯈꯣꯏ ꯊꯣꯏꯗꯣꯛꯅ ꯃꯗꯨ ꯀꯃꯦꯟ ꯄꯤꯖꯅꯤꯡꯉꯥꯏ ꯂꯩꯇꯦ꯫ ꯃꯗꯨ ꯑꯗꯨꯛ ꯃꯇꯤꯛ ꯍꯟꯊꯕ ꯀꯩꯅꯣꯔꯣꯝꯗ, ꯊꯥꯛꯂꯣꯝꯗ ꯑꯩꯈꯣꯏ ꯀꯨꯝꯊꯈ꯭ꯔꯅꯤ ꯃꯗꯨꯗ ꯌꯥꯝ ꯍꯦꯟꯅ ꯍꯥꯏꯔꯨꯕ ꯃꯇꯝꯗ꯫ ꯑꯗꯨꯅ ꯁꯨꯝꯕꯁꯤꯡ ꯇꯣꯛꯄꯤꯔꯣ, ꯑꯗꯨꯒ ꯃꯗꯨ ꯌꯥꯝ ꯀꯟꯅ ꯁ꯭ꯇꯦꯠ ꯂꯩꯉꯥꯛꯅ ꯆꯦꯛ ꯇꯧꯕ ꯑꯃ ꯇꯉꯥꯏ ꯐꯗꯕ ꯂꯩ꯫ ꯑꯗꯣ ꯍꯧꯖꯤꯛ ꯆꯤꯡꯗ ꯆꯨꯔꯆꯥꯟꯄꯨꯔ ꯅꯠꯇ꯭ꯔꯒ ꯑꯗꯔ ꯆꯤꯡꯒꯤ ꯗꯤꯁꯇ꯭ꯔꯤꯛꯁꯤꯡꯁꯤꯗ ꯑꯩꯈꯣꯏꯒꯤ ꯑꯦꯗꯃꯤꯅꯤꯁꯇ꯭ꯔꯦꯁꯟꯁꯦ ꯂꯩꯔꯤꯕ꯭ꯔꯥ ꯂꯩꯇꯕ꯭ꯔꯥ ꯍꯥꯏꯕ ꯋꯥꯐꯝꯁꯤ ꯂꯥꯛꯄꯗ ꯑꯩꯈꯣꯏꯗ ꯌꯥꯝꯅ ꯀꯟꯐ꯭ꯌꯨꯁ ꯑꯣꯏꯕ ꯋꯥꯐꯝ ꯑꯃꯅꯤ ꯍꯧꯖꯤꯛ ꯂꯥꯛꯏꯁꯤ꯫ ꯑꯗ ꯆꯤꯡꯒꯤ ꯃꯃꯥꯡꯗ ꯂꯩꯔꯝꯕ ꯗꯤꯁꯇ꯭ꯔꯤꯛ ꯃꯦꯖꯤꯁꯇ꯭ꯔꯦꯠꯁꯤꯡ ꯀꯔꯤꯒꯨꯝꯕ ꯃꯈꯜꯒꯤ ꯊꯕꯛ ꯑꯃꯠꯇ ꯇꯧꯈꯤꯗꯗꯅ, ꯑꯗꯩ ꯂꯣ ꯑꯦꯟꯐꯣꯔꯁꯃꯦꯟ ꯑꯦꯖꯦꯟꯁꯤꯁꯤꯡ ꯂꯣꯏꯅꯃꯛ ꯐꯦꯜ ꯑꯣꯏꯔꯀꯥꯟꯗ ꯑꯩꯈꯣꯏ ꯁꯤꯒꯤ ꯊꯧꯗꯣꯛꯁꯤꯡꯁꯦ ꯊꯣꯛꯈ꯭ꯔꯤꯅꯤ꯫ ꯑꯗꯨꯒ ꯁꯦꯀꯨꯔꯤꯇꯤ ꯂꯥꯞꯁꯦꯁ ꯃꯌꯥꯝ ꯂꯩꯈ꯭ꯔꯦ ꯍꯥꯏꯕꯗꯨ ꯒꯣꯔꯃꯦꯟ ꯃꯁꯥꯅ ꯌꯥꯖꯈꯤꯕꯅꯤ꯫ ꯑꯗꯨ ꯁꯨꯝꯕ ꯃꯈꯜꯒꯤ ꯊꯧꯗꯣꯛꯁꯦ ꯑꯃꯨꯛ ꯍꯟꯅ ꯊꯣꯛꯍꯟꯗꯅꯕ ꯑꯩꯈꯣꯏ ꯆꯤꯡꯗꯁꯨ ꯌꯥꯝ ꯐꯖꯕ ꯑꯦꯗꯃꯤꯅꯤꯁꯇ꯭ꯔꯦꯁꯟ ꯑꯃ ꯂꯩꯍꯟꯅꯕ ꯍꯣꯠꯅꯒꯗꯕꯅꯤ꯫ ꯃꯗꯨ ꯍꯟꯖꯤꯜꯍꯟꯅꯕ, ꯑꯦꯗꯃꯤꯅꯤꯁꯇ꯭ꯔꯦꯁꯟ ꯍꯟꯖꯤꯟꯍꯟꯅꯕꯒꯤ ꯋꯥꯐꯝ ꯑꯩ ꯊꯣꯏꯗꯣꯛꯅ ꯃꯗꯨ ꯊꯧꯔꯥꯡ ꯊꯣꯏꯅ ꯂꯩꯇꯦ ꯍꯥꯏꯅ ꯂꯧꯏ꯫ ꯑꯗꯨꯅ ꯑꯩꯈꯣꯏꯗ ꯆꯤꯡꯒꯤ ꯗꯤꯁꯇ꯭ꯔꯤꯛꯇ ꯂꯩꯔꯝꯕ, ꯃꯔꯨꯑꯣꯏꯅ ꯆꯨꯔꯆꯥꯟꯄꯨꯔ ꯗꯤꯁꯇ꯭ꯔꯤꯛ ꯂꯩꯕ DC, ꯑꯗꯒꯤ SP, ꯑꯗ ꯄꯨꯂꯤꯁꯁꯤꯡ, ꯃꯅꯤꯄꯨꯔ ꯄꯨꯂꯤꯁꯀ ꯌꯥꯎꯅ ꯊꯕꯛ ꯑꯝꯇ ꯇꯧꯕ ꯉꯝꯗꯕꯒꯤ ꯃꯑꯣꯡ ꯑꯃꯗ ꯃꯌꯥꯝꯅ ꯌꯥꯝ ꯉꯥꯡꯅꯈꯤꯕ, ꯑꯗꯩ ꯃꯦꯗꯤꯌꯥꯒꯤ ꯑꯩꯈꯣꯏ ꯔꯤꯄꯣꯔꯠ ꯃꯌꯥꯝ ꯑꯃ ꯊꯦꯡꯅꯩ꯫ ꯑꯗꯣ ꯃꯗꯨ ꯂꯣ ꯂꯩꯇꯕ ꯂꯩꯕꯥꯛ ꯑꯃ, ꯍꯥꯏꯗꯤ ꯏꯟꯗꯤꯌꯥꯁꯤ ꯂꯣ ꯌꯥꯝ ꯚꯥꯏꯑꯣꯂꯦꯠ ꯇꯧꯕ ꯂꯩꯕꯥꯛ ꯑꯃ ꯑꯣꯏꯕꯅꯤꯅ ꯃꯗꯨ ꯐꯖꯅ ꯏꯝꯄ꯭ꯂꯤꯃꯦꯟ ꯇꯧꯕ ꯉꯝꯗꯦ ꯍꯥꯏꯕꯁꯦ ꯑꯗꯨꯝ ꯇꯥꯛꯆꯕ ꯂꯩꯕꯥꯛ ꯑꯃꯅꯤ꯫ ꯑꯗꯨꯒ ꯁꯣꯝꯗꯅ ꯑꯃꯨꯛ ꯑꯩꯈꯣꯏ ꯏꯟꯗꯤꯌꯥꯁꯤ ꯌꯥꯝ ꯁꯨꯄꯔ ꯄꯥꯋꯔꯅꯤ, ꯑꯩꯈꯣꯏꯒꯤ ꯃꯥꯂꯦꯝꯒꯤ ꯆꯥꯎꯈꯠꯂꯕ ꯂꯩꯕꯥꯛꯁꯤꯡꯒꯤ ꯃꯅꯨꯡꯗ, ꯁꯨꯄꯔ ꯄꯥꯋꯔꯁꯤꯡ ꯂꯩꯕꯥꯛ ꯃꯅꯨꯡꯗ ꯑꯃ ꯆꯜꯂꯛꯅꯕ ꯍꯣꯠꯅꯕꯗ ꯌꯥꯝ ꯄꯥꯋꯔ ꯂꯩꯕ ꯂꯩꯕꯥꯛ ꯑꯃꯅꯤ ꯀꯥꯏꯅ ꯏꯀꯣꯅꯣꯃꯤꯀꯦꯂꯤ, ꯑꯗꯨꯒ ꯑꯩꯈꯣꯏꯒꯤ ꯋꯤꯄꯟꯒꯤ, ꯑꯩꯈꯣꯏꯒꯤ ꯂꯥꯟꯒꯤꯗ ꯌꯥꯝ ꯍꯩꯁꯤꯡꯉꯕ ꯑꯗꯨꯝꯕ ꯂꯩꯕꯥꯛꯅꯤ ꯀꯥꯏꯅ ꯍꯥꯏꯔꯛꯄꯁꯦ, ꯃꯁꯤ ꯑꯩꯈꯣꯏꯗꯗꯤ ꯌꯥꯝ ꯏꯀꯥꯏꯕ ꯐꯥꯎꯏ ꯍꯥꯏꯇꯥꯔꯦ꯫ ꯑꯗꯨꯅ ꯃꯗꯨ ꯇꯧꯐꯝ ꯊꯣꯛꯄꯗꯨ ꯃꯇꯝ ꯆꯥꯅ ꯊꯕꯛ ꯇꯧꯔꯛꯇꯕꯗꯨꯅꯅꯦ ꯑꯩꯈꯣꯏꯅ ꯍꯥꯏꯖꯔꯤꯕ ꯋꯥꯐꯝꯁꯦ꯫ ꯑꯩ ꯁꯨꯃꯥꯏꯅ ꯊꯝꯖꯒꯦ, ꯃꯈꯥ ꯇꯥꯅ ꯑꯃꯨꯛ ꯍꯟꯅ ꯁꯨꯝꯕ ꯄꯣꯠ ꯍꯨꯔꯥꯟ ꯆꯤꯟꯊꯤꯒꯤ ꯊꯕꯛꯁꯦ ꯇꯧꯕꯤꯗꯅꯕ ꯍꯥꯏꯖꯔꯤ꯫ ꯌꯥꯝ ꯐꯖꯕ ꯋꯥꯐꯝꯅꯤ꯫ ꯍꯧꯖꯤꯛ ꯑꯗꯨꯒ ꯍꯧꯖꯤꯛ ꯂꯩꯔꯤꯗꯨꯅꯤ ꯑꯩꯈꯣꯏ ꯆꯨꯔꯆꯥꯟꯄꯨꯔꯗ ꯁꯛꯈꯪꯗꯕꯁꯤꯡꯅ ꯃꯩꯒꯤ ꯇꯥꯋꯔꯁꯦ ꯊꯨꯒꯥꯏꯈꯤꯕꯗꯒꯤ ꯑꯩꯈꯣꯏ ꯃꯩ ꯐꯪꯗ꯭ꯔꯦ ꯍꯥꯏꯕꯒꯤ ꯑꯋꯥꯕꯁꯨ ꯊꯦꯡꯅꯕ ꯄꯥꯎꯁꯨ ꯔꯤꯄꯣꯔꯠ ꯇꯧꯔꯦ꯫ ꯆꯩꯔꯛꯁꯤꯗꯩꯗ ꯑꯩꯈꯣꯏ ꯃꯗꯨꯒꯤ ꯏꯟꯀ꯭ꯋꯥꯏꯔꯤ ꯀꯃꯤꯁꯟ ꯑꯃ ꯂꯤꯡꯈꯠꯈꯤꯕꯗꯨꯒꯤ ꯆꯤꯌꯥꯔꯃꯦꯟ ꯏꯝꯐꯥꯜꯗ ꯊꯨꯡꯂꯔꯦ ꯍꯥꯏꯕ ꯄꯥꯎ ꯂꯩꯔꯦ꯫ ꯑꯗꯨꯒ ꯑꯩꯈꯣꯏ ꯃꯅꯤꯄꯨꯔ ꯋꯥꯀꯠ ꯊꯨꯒꯥꯏꯅꯕ SIT ꯁꯦꯝꯈ꯭ꯔꯦ, CBIꯅ ꯅꯧꯅ FIR ꯇꯧ ꯂꯧꯈꯠꯈ꯭ꯔꯦ ꯍꯥꯏꯅ ꯂꯩꯔꯦ꯫ ꯑꯗꯣ ꯁ꯭ꯋꯥꯏꯁꯤꯗ ꯌꯥꯝ ꯆꯨꯝꯕ ꯋꯥꯐꯝꯅꯤ꯫ ꯀꯅꯥꯅ ꯑꯆꯨꯝ ꯑꯔꯥꯟ ꯂꯩꯗꯨꯗꯤ ꯊꯤꯗꯣꯛꯇꯕꯗꯤ ꯌꯥꯔꯣꯏ꯫ ꯑꯗꯨꯒ ꯍꯧꯖꯤꯛ ꯁꯣꯁꯤꯌꯦꯜ ꯃꯤꯗꯤꯌꯥꯗ, ꯑꯗꯨꯒ ꯅꯦꯁꯅꯦꯜ ꯃꯤꯗꯤꯌꯥꯗ, ꯏꯟꯇꯔꯅꯦꯁꯅꯦꯜ ꯃꯤꯗꯤꯌꯥꯗ ꯂꯥꯟꯅ ꯂꯥꯟꯅ ꯄꯥꯎ ꯁꯟꯗꯣꯛꯄꯒꯤ ꯋꯥꯐꯝꯁꯦ ꯑꯩꯈꯣꯏ ꯑꯗꯨꯝ ꯊꯦꯡꯅꯔꯤ꯫ ꯑꯗꯨꯅ ꯁ꯭ꯋꯥꯏꯁꯤꯗꯅꯤ ꯑꯩꯈꯣꯏ ꯏꯟꯀ꯭ꯋꯥꯏꯔꯤ ꯀꯃꯤꯁꯟ ꯂꯤꯡꯈꯠꯇꯅ ꯑꯩꯈꯣꯏꯒꯤ ꯆꯤꯌꯥꯔꯃꯦꯟ ꯏꯝꯐꯥꯜꯗ ꯊꯨꯡꯂꯔꯦ, ꯑꯗꯒꯤ ꯃꯅꯤꯄꯨꯔ ꯋꯥꯊꯣꯛ ꯊꯤꯒꯠꯅꯕ SIT ꯁꯦꯝꯈ꯭ꯔꯦ, ꯑꯗꯨꯒ CBIꯅ ꯑꯅꯧꯕ ꯑꯩꯈꯣꯏꯒꯤ ꯅꯧꯅ FIR ꯇꯧ ꯂꯧꯈꯠꯈ꯭ꯔꯦ ꯍꯥꯏꯕ ꯂꯥꯏꯔꯤꯛꯁꯦ ꯌꯥꯝ ꯆꯨꯝꯕ꯫ ꯍꯣꯏ, ꯃꯇꯝꯕꯨꯗꯤ ꯆꯪꯒꯅꯤ꯫ ꯏꯟꯀ꯭ꯋꯥꯏꯔꯤ ꯀꯃꯤꯁꯟ ꯂꯤꯡꯕ ꯑꯩꯈꯣꯏ ꯃꯅꯣꯔꯃꯥꯒꯤ ꯍꯥꯛꯇꯛꯇ ꯇꯧꯈꯤꯕꯗꯨꯅꯤ, ꯌꯥꯝꯅ ꯀꯨꯏꯅ ꯃꯇꯝꯗꯤ ꯑꯗꯨꯝ ꯆꯪꯈꯤꯕ꯫ ꯑꯗꯨꯒ ꯎꯄꯦꯟꯗ꯭ꯔꯣ ꯀꯃꯤꯁꯟꯒ ꯂꯤꯡꯗꯅ ꯇꯧꯈꯤꯕ ꯃꯌꯥꯝꯗꯨꯅ ꯁ꯭ꯋꯥꯏꯁꯤꯗ ꯍꯧꯖꯤꯛꯀꯤ ꯂꯩꯔꯤꯕ ꯏꯔꯥꯡꯁꯤꯗ ꯏꯟꯀ꯭ꯋꯥꯏꯔꯤ ꯀꯃꯤꯁꯟ ꯁꯦꯝꯕꯗ ꯑꯗꯨ ꯀꯗꯥꯏ ꯐꯥꯎꯕꯗ ꯃꯁꯤꯒꯤ ꯑꯆꯨꯝꯕꯁꯦ ꯐꯪꯒꯅꯤ ꯐꯪꯉꯣꯏ ꯍꯥꯏꯕꯁꯤꯁꯨ ꯑꯩꯈꯣꯏꯅ ꯑꯦꯛꯁꯄꯦꯛ ꯇꯧꯕ ꯉꯝꯗꯕ ꯍꯥꯏꯇꯥꯔꯦ꯫ ꯑꯗꯣ ꯀꯃꯤꯁꯟ ꯂꯤꯡꯕꯒꯤ ꯀꯥꯟꯅꯕꯁꯤꯗꯤ ꯀꯔꯤꯅꯣ ꯍꯥꯏꯕꯗꯨ ꯑꯣꯖꯥꯒꯤꯅ ꯁꯨꯝ ꯂꯣꯒꯤ ꯁꯥꯇ꯭ꯔ ꯑꯃ ꯑꯣꯏꯅꯁꯨ ꯁ꯭ꯋꯥꯏꯁꯤꯗ ꯀꯔꯤ ꯍꯥꯏꯕꯤꯅꯤꯡꯉꯤ? ꯑꯩꯈꯣꯏ ꯌꯦꯡꯕ ꯌꯥꯔꯤꯁꯤ ꯑꯩꯈꯣꯏꯒꯤ ꯍꯥꯟꯅ ꯀꯃꯤꯁꯟ ꯃꯌꯥꯝ ꯂꯩꯈ꯭ꯔꯦ꯫ ꯑꯩꯈꯣꯏꯒꯤ ꯎꯄꯦꯟꯗ꯭ꯔ ꯀꯃꯤꯁꯟ ꯌꯥꯎꯅ ꯇꯣꯉꯥꯟ ꯇꯣꯉꯥꯟꯕ ꯀꯃꯤꯁꯟ ꯃꯌꯥꯝ ꯑꯃꯁꯨ ꯂꯩꯔꯦꯀꯣ꯫ ꯑꯗꯣ ꯍꯟꯗꯛꯀꯤ ꯔꯥꯏꯑꯣꯠꯁꯤꯒꯤ ꯃꯁꯤꯒꯤ ꯔꯨꯠ ꯀꯣꯁ ꯊꯤꯅꯕ ꯀꯅꯥꯅ ꯆꯨꯝꯃꯤ ꯅꯠꯇ꯭ꯔꯒ ꯂꯥꯜꯂꯤ ꯍꯥꯏꯕꯗꯨ ꯃꯁꯤ ꯆꯞ ꯆꯥꯅ ꯊꯤꯖꯤꯜꯂꯒ ꯃꯗꯨ ꯇꯧꯐꯝ ꯊꯣꯛꯄ ꯊꯕꯛ ꯇꯧꯅꯕꯒꯤꯗꯃꯛꯇ ꯀꯃꯤꯁꯟ ꯑꯃ ꯁꯦꯝꯗꯅ ꯁꯤꯒꯤ ꯑꯦꯟꯀ꯭ꯋꯥꯏꯔꯤ ꯍꯧꯔꯅꯤ ꯍꯥꯏꯕꯒꯤ ꯆꯤꯌꯔꯄꯔꯁꯟ ꯑꯩꯈꯣꯏ ꯔꯤꯇꯥꯌꯔ ꯆꯤꯐ ꯖꯁꯇꯤꯁ ꯑꯃ ꯂꯥꯛꯇꯅ ꯇꯧꯔꯛꯏꯁꯦ꯫ ꯃꯥꯒꯤ ꯇꯤꯝ ꯂꯥꯛꯑꯒ, ꯃꯈꯣꯏ ꯑꯍꯨꯝꯒꯤ ꯇꯤꯝꯁꯤ ꯂꯥꯛꯑꯒ ꯏꯝꯐꯥꯜꯗ ꯉꯔꯥꯡ ꯌꯧꯔꯛꯇꯅ ꯃꯌꯥꯝꯅ ꯑꯩꯈꯣꯏ ꯆꯤꯐ ꯁꯦꯀ꯭ꯔꯦꯇꯔꯤꯅ ꯑꯣꯛꯇꯅ ꯈꯣꯠꯇꯅ ꯃꯥ ꯇꯧꯔꯛꯏꯁꯤ ꯌꯥꯝ ꯐꯔꯦ꯫ ꯑꯗ ꯌꯥꯝꯅ ꯃꯁꯤꯗ ꯍꯥꯏꯖꯅꯤꯡꯉꯤꯕ ꯋꯥꯐꯝ ꯑꯃꯅ, ꯑꯦꯟꯀ꯭ꯋꯥꯏꯔꯤꯁꯤ ꯃꯃꯥꯡꯗ ꯖꯨꯗꯤꯁꯤꯌꯦꯜ ꯑꯦꯟꯀ꯭ꯋꯥꯏꯔꯤ ꯃꯌꯥꯝ ꯑꯃ ꯇꯧꯈꯤꯕ ꯂꯩ, ꯑꯗꯨꯒ ꯂꯣꯏꯅꯅ ꯑꯩꯈꯣꯏꯒꯤ CBIꯅ ꯇꯣꯉꯥꯟ ꯇꯣꯉꯥꯟꯕ ꯑꯦꯟꯀ꯭ꯋꯥꯏꯔꯤ ꯃꯌꯥꯝ ꯇꯧꯔꯒ ꯑꯩꯈꯣꯏꯒꯤ ꯏꯚꯤꯗꯦꯟꯁ ꯃꯌꯥꯝ ꯄ꯭ꯔꯨꯞ ꯇꯧꯅꯕ ꯍꯣꯠꯅꯕ, ꯑꯗꯨꯒ ꯃꯗꯨꯗ ꯀꯅꯥꯅ ꯆꯨꯝꯃꯤ ꯂꯥꯜꯂꯤ ꯊꯤꯅꯕ ꯍꯣꯠꯅꯕ ꯃꯇꯝꯗ ꯊꯃꯣꯏ ꯁꯦꯡꯅ ꯇꯧꯗꯕꯗꯒꯤ ꯑꯩꯈꯣꯏ ꯑꯦꯟꯀ꯭ꯋꯥꯏꯔꯤꯒꯤ ꯔꯤꯄꯣꯔꯠ ꯑꯗꯨ ꯂꯥꯟꯅ ꯆꯠꯈꯤꯕ, ꯑꯗꯩ ꯑꯃꯨꯛ ꯔꯤꯄꯣꯔꯠ ꯊꯥꯒꯠꯂꯁꯨ, ꯑꯥꯔꯝ ꯐꯣꯔꯁꯦꯁ ꯁ꯭ꯄꯦꯁꯦꯜ ꯄꯥꯋꯔ ꯑꯦꯛꯇꯨ ꯑꯩꯈꯣꯏꯅ ꯃꯁꯤ ꯗ꯭ꯔꯦꯀꯣꯅꯤꯌꯟ ꯑꯣꯏꯕ ꯂꯣꯅꯤ, ꯃꯁꯤ ꯏꯟꯍ꯭ꯌꯨꯃꯦꯟ ꯑꯣꯏ, ꯃꯗꯨ ꯑꯦꯕ꯭ꯔꯣꯒꯦꯠ ꯇꯧꯒꯗꯕꯅꯤ ꯍꯥꯏꯗꯅ ꯎꯄꯦꯟꯗ꯭ꯔ ꯀꯃꯤꯁꯟꯅ ꯐꯥꯎꯕ ꯒꯣꯔꯃꯦꯟꯇ, ꯃꯈꯣꯏꯅ ꯁꯦꯝꯕ ꯍꯥꯏꯇꯥꯔꯦ, ꯒꯣꯔꯃꯦꯟꯅ ꯁꯦꯝꯕ ꯀꯃꯤꯁꯟꯗꯨꯅ ꯊꯥꯡꯒꯠꯄ ꯔꯤꯄꯣꯔꯠ ꯐꯥꯎꯕ ꯂꯧꯗꯅ ꯆꯠꯅꯍꯟꯈꯤꯗꯦꯕ ꯊꯝꯈꯤꯕꯁꯦ꯫ ꯑꯗꯨ ꯑꯗꯨꯃꯥꯏꯅ ꯔꯤꯄꯣꯔꯠ ꯂꯧꯅꯅꯕ, ꯑꯗꯨꯒ ꯀꯃꯤꯁꯟ ꯁꯦꯝꯃꯒ ꯀꯃꯤꯁꯟꯗ ꯁꯦꯜ ꯑꯃꯗꯤ ꯃꯇꯝ ꯃꯌꯥꯝ ꯑꯃ ꯆꯪꯍꯜꯂꯒ ꯇꯧꯔꯒ ꯍꯌꯦꯡ ꯔꯤꯄꯣꯔꯠꯇꯨ ꯆꯠꯅꯕ ꯌꯥꯕ ꯑꯗꯨ ꯏꯝꯄ꯭ꯂꯤꯃꯦꯟ ꯇꯧꯔꯣꯏꯗꯕ ꯑꯣꯏꯇꯥꯔꯗꯤ ꯃꯗꯨ ꯀꯩꯁꯨ ꯊꯣꯏꯅ ꯀꯥꯟꯅꯗꯦ꯫ ꯑꯗꯨꯅ ꯍꯧꯖꯤꯛꯀꯤ ꯂꯩꯔꯤꯕ ꯔꯤꯄꯣꯔꯠꯁꯤꯗ ꯑꯗꯨꯝ ꯈꯪꯉꯅꯤ꯫ ꯑꯩꯈꯣꯏꯅ ꯁꯣꯁꯦꯜ ꯃꯦꯗꯤꯌꯥꯁꯤꯡꯗ, ꯑꯩꯈꯣꯏꯅ ꯏꯟꯇꯔꯅꯦꯠꯁꯤꯗ ꯐꯦꯁꯤꯂꯤꯇꯤ ꯃꯌꯥꯝ ꯑꯃ ꯐꯪꯗꯕꯅꯤꯅ ꯑꯩꯈꯣꯏꯅ ꯈꯪꯗꯕꯩ ꯋꯥꯅꯤ꯫ ꯑꯗꯨꯅ ꯃꯄꯥꯟꯗ ꯏꯟꯇꯔꯅꯦꯠ ꯐꯦꯁꯤꯂꯤꯇꯤ ꯐꯪꯕꯁꯤꯡꯁꯤꯗ ꯆꯠꯄ ꯃꯇꯝꯗ ꯑꯩꯈꯣꯏꯅ ꯌꯦꯡꯕ ꯃꯇꯝꯗ ꯁꯣꯁꯦꯜ ꯃꯦꯗꯤꯌꯥꯗ ꯇꯣꯉꯥꯟ ꯇꯣꯉꯥꯟꯕ ꯃꯈꯜꯒꯤ ꯑꯦꯂꯤꯒꯦꯁꯟ ꯃꯌꯥꯝ ꯑꯃ ꯁꯤꯟꯅꯗꯅ ꯑꯩꯈꯣꯏꯅ ꯆꯨꯝꯃꯤ ꯂꯥꯜꯂꯤ ꯇꯧꯅꯔꯤꯕ ꯃꯌꯥꯝꯁꯦ, ꯃꯁꯤꯒꯤ ꯑꯔꯣꯏꯕ ꯋꯥꯔꯣꯏꯁꯤꯟ ꯀꯅꯥꯅ ꯆꯨꯝꯃꯤ ꯅꯠꯇ꯭ꯔꯒ ꯂꯥꯜꯂꯤ ꯍꯥꯏꯕ ꯖꯁꯇꯤꯁ ꯇꯧꯅꯕꯒꯤꯗꯃꯛꯇꯗꯤ ꯁꯤ ꯀꯃꯤꯁꯟꯁꯤꯅ ꯇꯧꯔꯛꯄ ꯊꯕꯛꯁꯤ ꯌꯥꯝꯅ ꯃꯔꯨ ꯑꯣꯏꯕꯅꯤ꯫ ꯑꯗꯣ ꯌꯥꯝ ꯊꯃꯣꯏ ꯁꯦꯡꯅ ꯑꯩꯈꯣꯏꯅ ꯄꯤꯔꯤꯕ ꯊꯥ 6ꯁꯤꯗꯒꯤ ꯉꯟꯈꯠꯅ ꯑꯣꯏꯔꯒꯁꯨ ꯌꯥꯝ ꯊꯃꯣꯏ ꯁꯦꯡꯅ ꯍꯣꯠꯅꯔꯒ ꯁꯦ ꯏꯟꯀ꯭ꯋꯥꯔꯤ ꯀꯃꯤꯁꯟꯁꯤꯅ ꯌꯥꯝ ꯑꯊꯨꯕ ꯃꯇꯝꯗ ꯔꯤꯄꯣꯔꯠ ꯑꯃ ꯊꯥꯒꯠꯂꯒ ꯀꯅꯥꯅ ꯆꯨꯝꯃꯤ ꯅꯠꯇ꯭ꯔꯒ ꯂꯥꯜꯂꯤ, ꯆꯨꯝꯕꯉꯩꯗꯨꯅ ꯑꯦꯛꯖꯤꯀ꯭ꯌꯨꯁꯟ, ꯄ꯭ꯔꯣꯁꯤꯀ꯭ꯌꯨꯁꯟ ꯇꯧꯕ, ꯆꯩꯔꯥꯛ ꯄꯤꯕ, ꯑꯗꯨꯒ ꯑꯔꯥꯟꯕꯅ ꯆꯩꯔꯥꯛ ꯄꯤꯕ, ꯑꯆꯨꯝꯕꯅ ꯆꯨꯝꯃꯤ ꯍꯥꯏꯕꯒꯤ ꯋꯥꯐꯝꯗꯣ ꯇꯧꯔꯀꯥꯟꯗ ꯑꯊꯨꯕ ꯃꯇꯝꯗ ꯁꯣꯏꯗꯅ ꯊꯕꯛ ꯄꯥꯏꯈꯠꯂꯛꯀꯅꯤ ꯍꯥꯏꯕꯒꯤ ꯊꯥꯖꯕꯗꯨ ꯊꯝꯃꯤ꯫ ꯑꯗꯨ ꯂꯣꯏꯅꯅ ꯑꯃꯨꯛ ꯀꯦꯁ, CBIꯅ ꯀꯦꯁ ꯇꯔꯨꯛ ꯑꯃ, FIR ꯇꯔꯨꯛ ꯑꯃ ꯑꯃꯨꯛ ꯔꯦꯖꯤꯁꯇꯔ ꯇꯧꯔꯤꯕꯁꯦ, ꯃꯁꯤ ꯌꯥꯝ ꯆꯨꯝꯃꯤ꯫ ꯑꯩꯈꯣꯏꯅ ꯀꯔꯤ ꯀꯔꯤ ꯂꯥꯞꯁꯦꯁ ꯂꯩꯔꯤꯒꯦ ꯑꯦꯗꯃꯤꯅꯤꯁꯇ꯭ꯔꯦꯁꯟꯗ ꯅꯠꯇ꯭ꯔꯒ ꯑꯩꯈꯣꯏꯒꯤ ꯕ꯭ꯌꯨꯔꯣꯀ꯭ꯔꯦꯠ ꯑꯣꯐꯤꯁꯥꯔꯁꯤꯡꯒꯤ ꯃꯊꯛꯇ, ꯑꯗꯨ ꯅꯠꯇ꯭ꯔꯒ ꯁꯤ ꯀꯩꯅꯣꯁꯤꯡ, ꯚꯥꯏꯑꯣꯂꯦꯇꯔꯁꯤꯡ ꯅꯠꯇ꯭ꯔꯒ ꯀꯨꯀꯤ ꯃꯤꯂꯤꯇꯦꯟꯁꯤꯡ ꯃꯊꯛꯇ ꯀꯔꯤ ꯀꯔꯤ ꯇꯧꯕ ꯌꯥꯒꯗꯒꯦ ꯍꯥꯏꯕꯁꯤꯡ, ꯑꯁꯣꯏꯕ ꯀꯔꯤ ꯀꯔꯤ ꯇꯧꯔꯒꯦ ꯍꯥꯏꯕꯗꯨ ꯌꯦꯡꯁꯤꯜꯂꯒ ꯊꯕꯛ ꯂꯧꯈꯠꯄꯁꯦ ꯌꯥꯝ ꯇꯉꯥꯏ ꯐꯗꯕꯅꯤ꯫ ꯑꯗꯨ SIT ꯁꯦꯝꯃꯤꯁꯦ ꯃꯁꯤ ꯋꯥꯍꯟꯊꯣꯛ ꯂꯩꯅ ꯍꯥꯏꯇꯥꯔꯦ, ꯃꯇꯝ ꯆꯥꯅ ꯑꯄꯤꯕ ꯁ꯭ꯇꯤꯄꯨꯂꯦꯇꯦꯠ ꯇꯥꯏꯝꯁꯤꯒꯤ ꯃꯇꯨꯡ ꯏꯟꯅ ꯌꯥꯝ ꯐꯖꯅ ꯏꯟꯚꯦꯁꯇꯤꯒꯦꯁꯟ ꯇꯧꯔꯀꯥꯟꯗ ꯃꯔꯤꯛ ꯆꯨꯝꯕ ꯔꯤꯄꯣꯔꯠ ꯑꯃ ꯊꯝꯃꯒ ꯑꯩꯈꯣꯏꯒꯤ ꯑꯁꯨꯃꯥꯏꯅ ꯑꯃꯨꯛ ꯍꯟꯅ ꯑꯁꯨꯝꯕ ꯃꯈꯜꯒꯤ ꯔꯥꯏꯑꯣꯠꯁꯦ ꯊꯣꯛꯂꯛꯇꯅꯕ ꯑꯩꯈꯣꯏ ꯇꯧꯍꯧꯕꯒꯤ ꯇꯉꯥꯏ ꯐꯗꯕꯗꯨ ꯂꯩꯌꯦꯅ ꯑꯩ ꯁꯨꯃꯥꯏꯅ ꯊꯝꯖꯒꯦ꯫ ꯌꯥꯝ ꯐꯖꯕ ꯋꯥꯐꯝ ꯊꯝꯕꯤ꯫ ꯃꯈꯥ ꯇꯥꯅ ꯍꯧꯖꯤꯛ ꯑꯩꯈꯣꯏ ꯑꯁꯥꯝꯒꯤ ꯆꯤꯐ ꯃꯤꯅꯤꯁꯇꯔ ꯍꯦꯃꯟꯇ ꯕꯤꯁ꯭ꯋꯥ ꯁꯔꯃꯥꯁꯤ ꯑꯩꯈꯣꯏ ꯃꯅꯤꯄꯨꯔꯗ ꯉꯁꯤ ꯂꯥꯛꯀꯅꯤ ꯍꯥꯏꯔꯦ꯫ ꯃꯔꯨꯑꯣꯏꯅ ꯍꯧꯖꯤꯛ ꯂꯩꯔꯤꯕ ꯃꯅꯤꯄꯨꯔꯒꯤ ꯂꯩꯔꯤꯕ BJPꯒꯤ ꯃꯅꯨꯡꯗꯁꯨ ꯑꯩꯈꯣꯏ ꯆꯔꯥꯡꯅꯕ ꯑꯃ ꯊꯣꯛꯄꯅꯤ꯫ ꯃꯃꯥꯡꯗ ꯑꯩꯈꯣꯏ ꯆꯦꯌꯔꯄꯔꯁꯟ ꯃꯔꯤ ꯑꯩꯈꯣꯏꯒꯤ ꯔꯤꯖꯥꯏꯟ ꯇꯧꯈꯤꯕ ꯋꯥꯐꯝ, ꯑꯗꯨꯒꯤ ꯃꯇꯨꯡ ꯇꯥꯔꯛꯄꯗ ꯃꯊꯪ ꯃꯊꯪ ꯊꯣꯛꯂꯛꯄ ꯃꯁꯤꯒꯤ ꯔꯨꯠ ꯀꯣꯖ ꯃꯌꯥꯝꯁꯦ ꯃꯅꯨꯡꯁꯤꯗꯁꯨ ꯑꯩꯈꯣꯏ ꯇꯣꯉꯥꯟ ꯇꯣꯉꯥꯟꯕ ꯑꯩꯈꯣꯏ ꯌꯥꯅꯤꯡꯗꯕ ꯈꯔ ꯑꯗꯨꯝ ꯀ꯭ꯔꯦꯛ ꯆꯠꯄꯒꯤ ꯃꯑꯣꯡꯁꯦ ꯑꯗꯨꯝ ꯂꯩꯕ ꯍꯥꯏꯔꯨꯔꯒꯗꯤ ꯑꯗꯨꯝ ꯑꯩꯈꯣꯏ ꯏꯃꯨꯡ ꯃꯅꯨꯡꯒꯤ ꯁꯥꯎꯅꯕꯗꯤ ꯑꯗꯨꯝ ꯍꯥꯏꯔꯛꯀꯅꯤ꯫ ꯑꯗꯨꯕꯨ ꯁ꯭ꯋꯥꯏꯁꯤꯗ ꯑꯩꯈꯣꯏ ꯍꯦꯃꯟꯇ ꯕꯤꯁ꯭ꯋꯥ ꯂꯥꯛꯑꯀꯥꯟꯗ, ꯏꯝꯐꯥꯜꯗ ꯂꯥꯛꯑꯀꯥꯟꯗ ꯂꯩꯔꯤꯕ ꯁꯤꯆꯨꯋꯦꯁꯟꯁꯦ ꯇꯥꯁꯤꯟ ꯈꯣꯝꯖꯤꯟꯅꯕꯒꯤ ꯋꯥꯐꯝ ꯑꯃ ꯑꯩꯈꯣꯏ ꯇꯣꯉꯥꯟ ꯇꯣꯉꯥꯟꯕ ꯄꯥꯎ ꯆꯦꯁꯤꯡꯗ ꯄꯜꯂꯤ꯫ ꯑꯗꯨꯅ ꯍꯦꯃꯟꯇ ꯕꯤꯁ꯭ꯋꯥ ꯉꯁꯤ ꯂꯥꯛꯀꯗꯧꯔꯤꯕ ꯋꯥꯍꯟꯊꯣꯛꯁꯦ ꯑꯣꯖꯥꯒꯤ ꯃꯤꯠꯌꯦꯡꯗ ꯀꯔꯤꯅꯦꯅ ꯈꯜꯂꯤ? ꯍꯧꯖꯤꯛ ꯂꯩꯔꯤꯕ ꯁꯤꯆꯨꯋꯦꯁꯟꯁꯤꯗ ꯑꯩꯈꯣꯏ ꯇꯣꯉꯥꯟ ꯇꯣꯉꯥꯟꯕ ꯑꯩꯈꯣꯏꯒꯤ ꯀꯨꯀꯤꯒꯤ MLA 10ꯅ ꯑꯩꯈꯣꯏꯁꯦ ꯅꯥꯒꯥꯂꯦꯟꯗ ꯆꯠꯇꯅ, ꯑꯗꯒꯤ ꯃꯤꯖꯣꯔꯥꯝꯗ ꯆꯠꯇꯅ, ꯑꯗꯒꯤ ꯑꯁꯥꯝꯗ ꯆꯠꯇꯅ ꯑꯩꯈꯣꯏ ꯃꯤꯆꯪ ꯈꯣꯝꯕꯒꯤ ꯃꯑꯣꯡꯗ ꯇꯧꯕ ꯃꯥꯟꯕꯒꯤ ꯃꯑꯣꯡ ꯑꯃ ꯎꯕ, ꯋꯥꯔꯣꯏꯁꯤꯟ ꯑꯃ ꯄꯨꯔꯛꯇꯕ꯫ ꯃꯣꯏ 10ꯗꯨꯅ ꯑꯃꯨꯛ ꯆꯠꯂꯝꯗ ꯇꯥꯔꯗꯤ ꯌꯥꯝꯅ ꯉꯥꯏꯍꯥꯛ ꯁꯥꯎꯅꯕ ꯍꯥꯏꯁꯤ ꯑꯩꯈꯣꯏꯅ ꯍꯥꯏꯅꯕꯗꯣ, ꯃꯆꯤꯟ ꯃꯧꯄ꯭ꯋꯥꯁꯨ ꯈꯪꯅꯩ, ꯑꯗꯒꯤ ꯃꯃꯥ ꯃꯄꯥꯁꯨ ꯈꯪꯅꯩ, ꯉꯥꯏꯍꯥꯛ ꯁꯥꯎꯅꯕ꯫ ꯍꯟꯗꯛꯀꯤꯁꯤꯗꯤ ꯑꯗꯨꯝ ꯄ꯭ꯔꯤ ꯄ꯭ꯂꯥꯟ ꯑꯃ ꯇꯧꯔꯒ ꯌꯥꯎꯔꯕ꯭ꯔꯥ? ꯑꯗꯨꯅ ꯍꯦꯛ ꯇꯧꯈꯤꯕꯒ ꯇꯥꯡ 4 ꯅꯠꯇ꯭ꯔꯒ 5, ꯑꯩꯈꯣꯏꯅ ꯆꯞ ꯆꯥꯕꯗꯨ ꯑꯩꯈꯣꯏ, I am not mistaken, ꯑꯗꯨꯒ ꯁ꯭ꯋꯥꯏꯁꯤꯗ ꯑꯣꯏꯔꯝꯒꯅꯤ꯫ ꯑꯗꯩꯗꯤ ꯍꯦꯛꯇ ꯁꯦꯄꯔꯦꯠ ꯑꯦꯗꯃꯤꯅꯤꯁꯇ꯭ꯔꯦꯁꯟ ꯄꯥꯝꯃꯤ ꯍꯥꯏꯗꯅ ꯃꯄꯥꯟꯗ ꯏꯟꯇꯔꯚ꯭ꯌꯨꯗ ꯄꯤꯔꯛꯄ ꯈꯣꯠꯂꯛꯄ, ꯄ꯭ꯔꯦꯁ ꯀꯟꯐꯔꯦꯟꯁꯇ ꯇꯧꯔꯛꯄ, ꯑꯗꯨꯗꯒꯤꯗꯤ ꯃꯩꯁꯦ ꯑꯃꯨꯛ ꯍꯦꯟꯅ ꯆꯥꯛꯅꯕꯒꯤ ꯃꯔꯝꯁꯨ ꯑꯣꯏꯈꯤ꯫ ꯑꯗꯨꯒ ꯉꯁꯤꯒꯤ ꯂꯥꯛꯀꯗꯧꯔꯤꯕ ꯍꯦꯃꯟꯇ ꯕꯤꯁ꯭ꯋꯥꯒꯤ ꯚꯤꯖꯤꯠꯁꯤ ꯀꯃꯥꯏꯅ ꯌꯦꯡꯕꯤ, ꯑꯣꯖꯥ ꯀꯣꯔꯧ ꯃꯤꯠꯌꯦꯡ? ꯍꯦꯃꯟꯇ ꯕꯤꯁ꯭ꯋꯥ ꯁꯔꯃꯁꯤ ꯍꯥꯟꯅ ꯑꯩꯈꯣꯏꯅ ꯌꯥꯝ ꯐꯕ ꯅꯦꯒꯣꯁꯤꯌꯦꯇꯔ ꯑꯃꯗꯤ ꯑꯣꯏꯕꯅꯤ꯫ ꯃꯃꯥꯡꯒꯤ ꯑꯩꯈꯣꯏꯒꯤ ꯒꯚꯔꯟꯃꯦꯟ ꯀꯥꯏꯔꯕ ꯃꯇꯝ, ꯒꯚꯔꯟꯃꯦꯟꯠꯀꯤ ꯆꯤꯡꯈꯥꯏꯅꯕ ꯃꯣꯏ BJP ꯃꯔꯛꯇ, ꯑꯗꯨꯒ ꯃꯥꯅ ꯅꯦꯗꯥꯒꯤ ꯑꯆꯧꯕ ꯔꯣꯜ ꯑꯃ ꯂꯧꯗꯅ ꯇꯧꯔꯛꯈꯤꯑꯕ ꯃꯥꯁꯦ꯫ ꯑꯗꯨꯕꯨ ꯍꯟꯗꯛꯀꯤ ꯏꯔꯥꯡꯁꯤꯗ ꯃꯥꯅ ꯂꯥꯛꯑꯒ ꯀꯔꯤ ꯇꯧꯔꯒꯗꯒꯦ ꯍꯥꯏꯕꯗꯨ ꯑꯩꯈꯣꯏ ꯆꯨꯝꯅ ꯋꯥꯔꯤ ꯋꯥꯇꯥꯏ ꯁꯥꯔꯒ ꯅꯦꯒꯣꯁꯤꯌꯦꯠ ꯇꯧꯕ ꯌꯥꯅꯕꯒꯤ ꯀꯔꯤ ꯔꯨꯝ ꯇꯧꯅꯤ ꯅꯠꯇ꯭ꯔꯒ ꯀꯔꯤ ꯑꯦꯛꯁꯟ ꯂꯧꯈꯠꯂꯛꯀꯅꯤ ꯍꯥꯏꯕꯗꯨ ꯆꯞ ꯆꯥꯅ ꯑꯩꯈꯣꯏꯅ ꯄ꯭ꯔꯤꯗꯤꯛ ꯇꯧꯕ ꯉꯝꯗ꯭ꯔꯒꯁꯨ, ꯃꯥ ꯃꯁꯥꯃꯛ ꯌꯥꯝ ꯈꯔ ꯄ꯭ꯔꯣꯃꯤꯅꯦꯟ ꯑꯣꯏꯕ ꯂꯤꯗꯔꯁꯤꯞꯀꯤ ꯀ꯭ꯋꯥꯂꯤꯇꯤ ꯈꯔꯗꯤ ꯌꯥꯎꯕ ꯃꯤꯑꯣꯏ ꯑꯃꯅꯤ꯫ ꯑꯗꯨꯅ ꯃꯥꯅ ꯀꯩꯒꯨꯝꯕ ꯈꯔꯗꯤ ꯇꯧꯔꯛꯄ ꯌꯥꯏ ꯍꯥꯏꯅ ꯈꯜꯂꯤ꯫ ꯑꯗꯨ ꯌꯥꯝ ꯍꯦꯟꯅ ꯑꯦꯛꯁꯄꯦꯛ ꯇꯧꯅꯤꯡꯉꯥꯏ ꯑꯣꯏꯗꯕ ꯑꯃꯅ, ꯑꯃꯤꯠ ꯁꯥꯍ ꯃꯁꯥꯃꯛ ꯂꯥꯛꯑꯀꯥꯟꯗ ꯑꯩꯈꯣꯏ ꯃꯁꯤ ꯇꯧꯒꯅꯨ, ꯃꯗꯨ ꯇꯧꯔꯒꯗꯤ ꯃꯗꯨ ꯇꯧꯔꯤꯕꯗꯨꯒꯤ ꯃꯊꯛꯇ ꯑꯦꯛꯁꯟ ꯂꯧꯒꯅꯤ ꯍꯥꯏꯕ ꯋꯥꯐꯝ ꯑꯃꯠꯇ ꯊꯝꯗꯅ, ꯑꯗꯨ ꯅꯨꯃꯤꯠ 15ꯅꯤ ꯀꯩꯝ ꯇꯧꯔꯝꯒꯅꯨꯀꯣ, ꯑꯩ ꯌꯦꯡꯉꯤꯕꯅꯤ, ꯑꯗꯨꯒ ꯍꯥꯏꯅ, ꯑꯗꯒꯤ ꯅꯦꯁꯅꯦꯜ ꯍꯥꯏꯋꯦ 102ꯒ ꯊꯤꯡꯖꯤꯟꯗꯅ, ꯆꯥꯅ ꯊꯛꯅꯕ ꯄꯣꯠ ꯑꯝꯇ ꯄꯨꯔꯛꯇꯅ, ꯃꯁꯤꯗ ꯕꯪꯀꯔ ꯁꯥꯖꯤꯜꯂꯒ ꯂꯝꯕꯤꯗ ꯅꯣꯡꯃꯩ ꯈꯤꯜꯂꯒ ꯊꯝꯃꯤꯕꯅꯤ, ꯕꯪꯀꯔ ꯁꯥꯖꯤꯜꯂꯒ ꯊꯝꯃꯤꯅꯦꯕ꯫ ꯑꯗꯨꯗ ꯀꯔꯤꯃꯠꯇ ꯍꯥꯏꯗꯕ ꯒꯚꯔꯟꯃꯦꯟꯠꯁꯤꯅ ꯀꯔꯝꯕ ꯃꯈꯜꯒꯤ ꯃꯈꯣꯏꯗ ꯑꯩꯈꯣꯏꯅ ꯑꯦꯛꯁꯄꯦꯛꯇꯦꯁꯟ ꯇꯧꯗꯣꯏꯅꯣ, ꯑꯦꯛꯁꯄꯦꯛ ꯇꯧꯗꯣꯏꯅꯣꯁꯦ? ꯁꯤꯒꯤ as a part of this government, ꯁꯤ ꯑꯩꯈꯣꯏꯒꯤ ꯍꯦꯃꯟꯇ ꯕꯤꯁ꯭ꯋꯥ ꯁꯔꯃꯁꯨ ꯃꯥꯁꯨ ꯁꯤꯒꯤ ꯀꯩꯅꯣꯁꯤꯗ ꯌꯥꯎꯔꯤꯕ ꯃꯤꯑꯣꯏ ꯑꯃꯅꯤꯅ, ꯃꯥꯁꯨ ꯃꯥꯒꯤ ꯀꯩꯅꯣꯁꯦ, ꯈꯔ ꯑꯦꯛꯁꯟ ꯈꯔ ꯇꯧꯕꯒꯤ ꯇꯉꯥꯏ ꯐꯗꯕꯗꯨ ꯅꯥꯊꯩꯔꯒ ꯑꯃꯨꯛ ꯆꯠꯈꯤꯗ꯭ꯔꯥ, ꯑꯥꯗ ꯀꯔꯤ ꯍꯥꯏꯖꯤꯜꯂꯒ ꯑꯃꯤꯠ ꯁꯥꯍ ꯍꯣꯏ ꯃꯣꯏ ꯁꯦꯟꯇ꯭ꯔꯦꯜ ꯂꯨꯆꯤꯡꯕꯁꯤꯅ ꯀꯔꯤ ꯍꯥꯏꯔꯒ ꯑꯃꯨꯛ ꯇꯧꯈꯤꯗꯣꯏꯅꯣ ꯍꯥꯏꯕꯗꯨ ꯌꯦꯡꯕ ꯇꯥꯔꯤ ꯍꯥꯏꯇꯥꯔꯦ꯫ ꯑꯗꯨꯅ ꯑꯆꯧꯕ ꯐ꯭ꯔꯨꯠꯐꯨꯜ ꯑꯣꯏꯕ ꯔꯤꯖꯜ ꯑꯃꯗꯤ ꯑꯩꯈꯣꯏꯅ ꯑꯦꯛꯁꯄꯦꯛ ꯇꯧꯗꯦ꯫ ꯑꯗꯨꯕꯨ ꯃꯥ ꯂꯥꯛꯑꯒ ꯀꯩꯒꯨꯝꯕ ꯈꯔ ꯑꯩꯈꯣꯏꯒꯤ ꯁꯦ ꯆꯤꯐ ꯃꯤꯅꯤꯁꯇꯔꯒ ꯇꯥꯟꯅꯔꯒ ꯀꯔꯤ ꯑꯍꯦꯟꯕ ꯊꯕꯛ ꯇꯧꯔꯛꯀꯦ ꯑꯗꯨꯗꯤ ꯑꯩꯈꯣꯏ ꯌꯦꯡꯃꯤꯟꯅꯁꯦꯅ ꯑꯩ ꯁꯨꯃꯥꯏꯅ ꯊꯝꯖꯒꯦ꯫ ꯁꯤꯗ ꯌꯥꯝ ꯏꯟꯇꯔꯦꯁꯇꯤꯡ ꯑꯣꯏꯔꯤꯕꯁꯤ ꯑꯩꯈꯣꯏ ꯃꯌꯥꯝꯁꯨ ꯎꯔꯦ, ꯍꯧꯖꯤꯛ ꯂꯩꯔꯤꯕ BJPꯒꯤ ꯅꯦꯁꯅꯦꯜ ꯁ꯭ꯄꯣꯛꯁꯄꯔꯁꯟ ꯁꯝꯕꯤꯠ ꯄꯥꯇ꯭ꯔꯥꯁꯤ ꯑꯃꯤꯠ ꯁꯥꯍ ꯂꯥꯛꯄꯗꯨꯗ ꯑꯩꯈꯣꯏ ꯆꯨꯔꯥꯆꯥꯟꯄꯨꯔ ꯆꯠꯄꯁꯨ ꯌꯥꯎꯏ, ꯃꯣꯔꯦ ꯆꯠꯄꯁꯨ ꯌꯥꯎꯏ, ꯀꯥꯡꯄꯣꯛꯄꯤ ꯆꯠꯄꯁꯨ ꯌꯥꯎꯏ, ꯂꯣꯏꯅꯃꯛ ꯌꯥꯎꯏ꯫ ꯑꯗꯣ ꯃꯥꯒꯤ ꯚꯥꯔꯠ ꯁꯔꯀꯥꯔꯒꯗꯤ ꯃꯥꯒ ꯀꯩꯝꯇ ꯃꯔꯤ ꯂꯩꯅꯕ ꯅꯠꯇꯦ꯫ ꯑꯗꯣ ꯃꯥꯅ ꯈꯪꯕ, ꯃꯣꯏꯅ ꯀꯔꯤ ꯍꯥꯏꯔꯛꯏ, ꯀꯔꯤ ꯇꯧꯔꯛꯏꯁꯦ ꯃꯥ ꯈꯪꯕꯅꯤꯅ ꯍꯧꯖꯤꯛ ꯂꯩꯔꯤꯕ ꯂꯩꯉꯥꯛꯁꯤꯅꯁꯨ ꯀꯔꯤꯝꯇ ꯍꯥꯏꯗꯕ꯭ꯔꯥ? ꯑꯩꯈꯣꯏꯒꯤ ꯆꯤꯐ ꯃꯤꯅꯤꯁꯇꯔ ꯕꯤꯔꯦꯟꯒꯁꯨ ꯌꯥꯝꯅ ꯂꯣꯏꯅꯕ ꯑꯣꯏꯕꯅꯤꯅ ꯀꯅꯥꯝꯇ ꯍꯥꯏꯗꯕ꯭ꯔꯥ? ꯃꯥꯅ ꯂꯣꯏ ꯈꯪꯉꯦ, "ꯀꯩꯝ ꯇꯧꯅꯣ, ꯃꯣꯏꯅ ꯍꯥꯏꯗꯨꯅ ꯁꯤꯅꯤ, ꯃꯣꯏꯅ ꯍꯥꯏꯁꯤꯅꯤ", ꯑꯩꯈꯣꯏ ꯀꯅꯥꯝꯇ ꯈꯪꯗꯦ꯫ ꯍꯥꯏꯗꯤ ꯆꯤꯐ ꯃꯤꯅꯤꯁꯇꯔ ꯃꯁꯥ ꯌꯥꯎꯕ ꯅꯠꯇꯦ ꯍꯥꯏꯖꯔꯤꯕ꯫ ꯑꯗꯨ ꯉꯁꯥꯏ ꯁꯝꯕꯤꯠ ꯄꯥꯇ꯭ꯔꯥꯁꯤꯗꯤ ꯆꯠꯄ ꯌꯥꯎꯔꯤꯅꯤ꯫ ꯃꯥꯒꯤ ꯌꯥꯎꯐꯝ ꯊꯣꯛꯄ ꯊꯣꯛꯇꯕꯗꯨꯗꯤ ꯇꯣꯉꯥꯟꯕ ꯊꯝꯈ꯭ꯔꯀꯥꯟꯗ, ꯑꯗꯨꯅ ꯄꯥꯔꯇꯤꯒꯤ ꯑꯣꯏꯕ ꯈꯔ ꯂꯩꯅꯕ, ꯃꯣꯏꯅ ꯍꯥꯏꯗꯨꯗꯤ ꯁꯤꯅꯤ ꯀꯥꯏꯅ ꯑꯩꯈꯣꯏꯒꯤ ꯆꯤꯐ ꯃꯤꯅꯤꯁꯇꯔꯁꯤꯁꯨ ꯏꯟꯐꯣꯔꯝ ꯐꯪꯗꯕꯒꯤ ꯃꯑꯣꯡ ꯃꯥꯟꯕ ꯍꯥꯏꯇꯥꯔꯦ꯫ ꯃꯣꯔꯦꯗꯅ ꯁꯨꯃꯥꯏꯅ ꯍꯥꯏꯔꯛꯏ, ꯑꯗꯩ ꯀꯥꯡꯄꯣꯛꯄꯤꯗꯅ ꯁꯨꯃꯥꯏꯅ ꯍꯥꯏꯔꯛꯏ, ꯁꯦ ꯆꯨꯔꯆꯥꯟꯄꯨꯔ ꯀꯥꯡꯕꯨꯅ ꯁꯨꯃꯥꯏꯅ ꯍꯥꯏꯔꯛꯏ ꯀꯥꯏ ꯍꯥꯏꯕꯀꯣ꯫ ꯃꯗꯨꯅ ꯁꯨꯝ ꯇꯞꯊꯔꯒ ꯂꯩꯕ꯭ꯔꯥ, ꯂꯩꯕꯥꯛ ꯃꯤꯌꯥꯝꯅꯁꯤ ꯈꯜꯂꯤꯕ, ꯃꯅꯤꯄꯨꯔ ꯂꯩꯉꯥꯛꯁꯤ ꯀꯩꯝꯇ ꯍꯥꯏꯗ꯭ꯔꯦ ꯀꯥꯏ ꯈꯜꯂꯤꯁꯤ ꯑꯗꯨ ꯑꯣꯏꯔꯝꯒꯗ꯭ꯔꯥ ꯀꯥꯏ ꯍꯥꯏꯕꯒꯤ ꯋꯥꯐꯝꯁꯨ ꯃꯌꯥꯝꯅ ꯆꯤꯡꯅꯕ ꯂꯩꯌꯦꯅ ꯍꯥꯏꯇꯥꯔꯦ꯫ ꯑꯗꯨꯅ ꯑꯗꯨꯒꯨꯝꯕ ꯈꯔꯁꯨ ꯆꯩꯔꯛꯁꯤꯗꯩꯗ ꯑꯩꯈꯣꯏ ꯉꯔꯥꯡꯒꯤ ꯀꯥꯡꯄꯣꯛꯄꯤꯗ ꯊꯣꯛꯈꯤꯕ ꯊꯧꯗꯣꯛꯇꯨꯅꯤ꯫ ꯀꯥꯡꯄꯣꯛꯄꯤ ꯑꯩꯈꯣꯏꯒꯤ ꯗꯤꯁꯇ꯭ꯔꯤꯛꯀꯤ ꯃꯅꯨꯡ ꯆꯟꯕꯅꯤ꯫ ꯈꯣꯀꯦꯟ ꯃꯅꯥꯛꯀꯤꯗ ꯑꯩꯈꯣꯏ ꯁꯛꯈꯪꯗꯕꯁꯤꯡꯒ ꯈꯨꯠ ꯀꯥꯞꯅꯕꯗ ꯑꯩꯈꯣꯏ ꯑꯍꯨꯝ ꯂꯩꯈꯤꯗ꯭ꯔꯦ, ꯅꯨꯄꯤ ꯑꯃ ꯌꯥꯎꯅ ꯑꯅꯤ ꯁꯣꯛꯑꯦ꯫ ꯋꯥꯐꯝꯁꯦ ꯇꯥꯕꯗꯒꯤ ꯑꯩꯈꯣꯏ ꯍꯥꯟꯅ ꯑꯩꯈꯣꯏ ꯅꯦꯁꯅꯦꯜ ꯍꯥꯏꯋꯦ 2ꯗ ꯑꯩꯈꯣꯏ ꯀꯣꯇꯨ, ꯀꯃꯤꯇꯤ ꯑꯣꯟ ꯇ꯭ꯔꯥꯏꯕꯦꯜ ꯌꯨꯅꯤꯌꯟꯅ ꯃꯁꯤ ꯀꯣꯝꯊꯣꯛꯑꯅꯤ ꯍꯥꯏꯔꯤꯕꯗꯒꯤ ꯍꯦꯛꯇ ꯏꯍꯧ ꯂꯥꯛꯇꯅ ꯑꯩꯈꯣꯏꯒꯤ ꯖꯄ꯭ꯔ ꯃꯩꯗꯥꯟꯗ ꯂꯩꯕ ꯀꯣꯇꯨꯒꯤ ꯆꯤꯌꯥꯔꯃꯦꯟꯒꯤ ꯌꯨꯝ ꯃꯩ ꯊꯥꯗꯅ, ꯑꯗꯒꯤ ꯀꯟꯚꯦꯅꯔꯒꯤ ꯌꯨꯝ ꯊꯥꯗꯅ ꯇꯧꯕꯗꯒꯤ ꯃꯌꯥꯝ ꯃꯣꯕ ꯀꯟꯇ꯭ꯔꯣꯜ ꯇꯧꯅꯕ ꯍꯣꯠꯅꯕꯗ ꯑꯗꯨꯝꯕ ꯂꯥꯜꯍꯧ ꯂꯨꯞ ꯑꯃꯒꯤ ꯂꯨꯆꯤꯡꯕ ꯑꯃꯒꯤ ꯃꯌꯥꯝ ꯊꯥꯖꯤꯜꯂꯒ ꯀꯥꯞꯊꯣꯔꯛꯄꯗ ꯃꯤꯑꯣꯏ ꯑꯃ ꯂꯩꯈꯤꯗꯕꯒꯤ ꯋꯥꯐꯝ ꯂꯩꯕꯅꯤ꯫ ꯑꯗꯨꯕꯨ ꯃꯗꯨ ꯂꯩꯔꯒꯁꯨ KSO city ꯕ꯭ꯔꯥꯟꯁꯅ ꯑꯩꯈꯣꯏ ꯊꯤꯡꯖꯤꯜꯂꯦ ꯂꯩꯈꯤꯕꯅꯤ꯫ ꯑꯗꯨꯕꯨ ꯄꯨꯡ 2 2 ꯊꯥꯏ ꯍꯥꯏꯕꯒꯤ ꯋꯥꯐꯝꯁꯤ ꯃꯣꯏ ꯉꯁꯤ ꯊꯣꯔꯛꯄ ꯄ꯭ꯔꯦꯁ ꯅꯣꯠꯁꯤꯗ ꯈꯪꯉꯦ꯫ ꯑꯗꯨꯅ ꯍꯧꯖꯤꯛꯇꯤ ꯃꯣꯏꯅ ꯃꯗꯨ ꯊꯣꯔꯛꯄꯅ ꯃꯗꯨ ꯆꯞ ꯆꯥꯕ ꯍꯥꯏꯅꯁ ꯀ꯭ꯔꯥꯏꯝꯅꯤ, ꯃꯗꯨ ꯑꯆꯧꯕ ꯇ꯭ꯔꯦꯖꯤꯛ ꯑꯃꯅꯤ꯫ ꯑꯗꯨꯅ ꯑꯩꯈꯣꯏ ꯃꯇꯝ ꯀꯛꯇꯕ ꯊꯤꯡꯖꯤꯜꯂꯦ ꯍꯥꯏꯗꯅ ꯑꯩꯈꯣꯏ ꯅꯦꯁꯅꯦꯜ ꯍꯥꯏꯋꯦ 2ꯁꯦ ꯉꯁꯤꯗꯒꯤ ꯑꯃꯨꯛ ꯃꯇꯝ ꯀꯛꯇꯅ ꯊꯤꯡꯖꯤꯜꯂꯦ ꯍꯥꯏꯕꯗꯤ ꯍꯥꯟꯅ ꯊꯥꯗꯣꯛꯑꯝꯕ ꯈꯔ ꯈꯔ ꯄꯨꯡ 2 2 ꯀꯣꯝꯊꯣꯛꯄꯗꯣ ꯀꯣꯝꯊꯔꯣꯏ ꯍꯥꯏꯕꯒꯤ ꯋꯥꯐꯝꯁꯦ ꯂꯩ꯫ ꯁ꯭ꯋꯥꯏꯁꯤꯗꯅꯤ ꯑꯩꯈꯣꯏꯅ ꯍꯥꯏꯋꯦꯗ ꯁꯨꯄ꯭ꯔꯤꯝ ꯀꯣꯔꯠꯅꯁꯨ ꯍꯥꯏꯔꯦ, ꯅꯦꯁꯅꯦꯜ ꯍꯥꯏꯋꯦꯗ ꯀꯔꯤꯒꯨꯝꯕ ꯗꯤꯁꯇꯔꯕꯦꯟꯁ ꯑꯝꯇ ꯄꯤꯕ ꯌꯥꯗꯦ ꯍꯥꯏꯕꯅꯆꯤꯡꯕ, ꯕ꯭ꯂꯣꯀꯦꯠ ꯇꯧꯕ ꯌꯥꯗꯦ ꯍꯥꯏꯕ ꯋꯥꯐꯝ꯫ ꯃꯦꯘꯥꯂꯌꯥꯗꯗꯤ ꯕꯟ ꯕ꯭ꯂꯣꯀꯦꯠꯁꯤ ꯄꯟꯕ ꯌꯥꯗꯦ, ꯈꯕꯔꯗ ꯏꯕꯨ ꯌꯥꯎꯗ꯭ꯔꯦ꯫ ꯑꯗꯨꯅ ꯁ꯭ꯋꯥꯏꯁꯤꯗ ꯑꯩꯈꯣꯏꯒꯤ ꯈꯔꯅ ꯃꯥꯒꯤ ꯚꯦꯁꯇꯦꯠ ꯏꯟꯇꯔꯦꯁ ꯂꯩꯕ ꯈꯪꯗꯨꯅ ꯇꯧꯕ ꯍꯥꯏꯒꯗ꯭ꯔꯥ, ꯍꯧꯖꯤꯛ ꯐꯥꯎꯕꯗ ꯑꯩꯈꯣꯏ ꯍꯥꯏꯋꯦꯒꯤ ꯑꯗꯨꯒ ꯄꯣꯠ ꯆꯩ ꯃꯃꯜꯁꯦ ꯍꯧꯖꯤꯛ ꯑꯇꯤꯌꯥ ꯄꯛꯅ ꯋꯥꯡꯉꯤ꯫ ꯆꯦꯡ ꯀꯦꯖꯤꯗ ꯑꯩꯈꯣꯏ ꯂꯨꯄꯥ 50 ꯌꯧꯔꯦ꯫ ꯑꯗꯒꯤ ꯁꯨꯄꯔꯐꯥꯏꯟ ꯂꯩꯔꯤꯕꯁꯤ ꯂꯨꯄꯥ 45 ꯃꯌꯥꯝ ꯌꯣꯜꯂꯦ꯫ ꯍꯧꯖꯤꯛꯁꯤ ꯂꯨꯄꯥ 3ꯗ ꯁꯔꯀꯥꯔꯅ ꯄꯤꯅꯤ ꯍꯥꯏꯕ ꯃꯥꯒꯤ ꯃꯃꯜ ꯂꯩꯕꯗꯨ ꯂꯨꯄꯥ 45ꯗꯅꯤ꯫ ꯑꯗꯨꯒ ꯑꯣꯄꯟ ꯁꯦꯜ ꯇꯧꯕꯗꯁꯨ ꯂꯨꯄꯥ 38ꯗ ꯌꯣꯜꯂꯦ ꯍꯧꯖꯤꯛ ꯁꯔꯀꯥꯔꯅ꯫ ꯑꯗꯨꯅ ꯁ꯭ꯋꯥꯏꯁꯤꯗꯅꯤ ꯍꯥꯏꯋꯦꯒꯤ ꯕ꯭ꯂꯣꯀꯦꯠ ꯆꯠꯊꯔꯤꯕ ꯃꯌꯥꯝ, ꯑꯗꯨꯒ ꯉꯔꯥꯡꯒꯤ ꯊꯧꯗꯣꯛꯇꯨꯒ ꯉꯔꯥꯡꯒꯤ ꯏꯟꯁꯤꯗꯦꯟꯠꯇꯨꯒ ꯆꯤꯡꯁꯤꯜꯂꯀꯥꯟꯗ ꯑꯩꯈꯣꯏ ꯃꯇꯝ ꯀꯛꯇꯅ ꯑꯃꯨꯛ ꯊꯤꯡꯖꯤꯜꯂꯦ, ꯍꯥꯟꯅ ꯊꯥꯗꯣꯛꯑꯝꯕꯗꯨ ꯊꯥꯗꯣꯛꯑꯔꯣꯏ ꯀꯥꯏ ꯂꯥꯛꯏꯁꯦ꯫ ꯁ꯭ꯋꯥꯏꯗꯗꯤ ꯀꯔꯤ ꯍꯥꯏꯕꯤꯅꯤꯡꯕ? ꯑꯗꯨꯅꯦ ꯉꯁꯥꯏ ꯑꯩꯈꯣꯏꯅ ꯄꯟꯖꯔꯤꯁꯦ, ꯂꯣꯁꯤ ꯑꯩꯈꯣꯏꯅ ꯃꯤꯌꯥꯝꯅ ꯄꯥꯏꯔꯤꯔꯥ ꯅꯠꯇ꯭ꯔꯒ ꯒꯣꯔꯃꯦꯟ ꯄꯥꯏꯔꯤꯔꯥ ꯁꯤ ꯑꯝꯇ ꯌꯦꯡꯕ ꯌꯥꯕ ꯍꯥꯏꯇꯥꯔꯦ꯫ ꯅꯦꯁꯅꯦꯜ ꯍꯥꯏꯋꯦ ꯅꯨꯃꯤꯠ 100ꯅꯤ ꯕꯟ ꯇꯧꯕꯗ, ꯁ꯭ꯇ꯭ꯔꯥꯏꯛ ꯇꯧꯕꯗ ꯏꯟꯗꯤꯌꯥ ꯒꯣꯔꯃꯦꯟ ꯑꯗꯨꯝ ꯌꯦꯡ ꯂꯩꯕ ꯒꯣꯔꯃꯦꯟꯅꯤ꯫ ꯁꯨꯄ꯭ꯔꯤꯝ ꯀꯣꯔꯠꯀꯤ ꯔꯨꯂꯤꯡ ꯃꯌꯥꯝ ꯑꯃ ꯂꯩꯈ꯭ꯔꯦ, then PIL ꯃꯌꯥꯝ ꯑꯃꯒꯤ ꯏꯟꯁꯇ꯭ꯔꯛꯁꯟ ꯃꯌꯥꯝ, ꯖꯖꯃꯦꯟ ꯃꯌꯥꯝ ꯂꯩꯈ꯭ꯔꯦ꯫ ꯑꯗꯨ ꯅꯦꯁꯅꯦꯜ ꯍꯥꯏꯋꯦꯁꯤ ꯇꯣꯉꯥꯟꯅ ꯅꯦꯁꯅꯦꯜ ꯍꯥꯏꯋꯦꯒꯤ ꯑꯣꯏꯕ ꯑꯦꯛ ꯑꯃ ꯇꯣꯉꯥꯟꯅ ꯑꯃꯁꯨ ꯂꯩꯖꯔꯤꯅꯤ꯫ ꯁꯤꯒꯤ ꯃꯇꯨꯡ ꯏꯟꯅ ꯑꯩꯈꯣꯏ ꯅꯦꯁꯅꯦꯜ ꯍꯥꯏꯋꯦꯁꯤ ꯊꯤꯡꯕ ꯌꯥꯗꯦ ꯍꯥꯏꯁꯤ ꯂꯩꯅꯦ꯫ ꯅꯦꯁꯅꯦꯜ ꯍꯥꯏꯋꯦ ꯈꯛꯇ ꯅꯠꯇꯅ ꯃꯁꯤ ꯑꯩꯈꯣꯏꯒꯤ ꯍꯥꯏꯋꯦ ꯑꯅꯤꯁꯦ ꯑꯩꯈꯣꯏꯒꯤꯗꯤ ꯂꯥꯏꯐ ꯂꯥꯏꯟꯅꯤ꯫ ꯂꯥꯏꯐ ꯂꯥꯏꯟ ꯑꯣꯏꯔꯤꯕ ꯃꯤꯒꯤ ꯆꯥꯅꯅꯕ ꯆꯥꯛꯈꯥꯎꯒꯤ ꯆꯦꯡ ꯆꯥꯛ ꯄꯨꯔꯛꯏꯕ, ꯆꯥꯅ ꯊꯛꯅꯕ ꯄꯨꯔꯛꯏꯕ ꯃꯌꯥꯝꯁꯤ ꯊꯤꯡꯖꯤꯟꯕ ꯃꯇꯝꯗ ꯒꯣꯔꯃꯦꯟꯁꯤꯅ ꯀꯔꯤꯝ ꯍꯥꯏꯕ ꯉꯝꯗꯕ, ꯒꯣꯔꯃꯦꯟꯁꯤ ꯂꯩꯇ꯭ꯔꯦ ꯍꯥꯏꯕꯒ ꯆꯞ ꯃꯥꯟꯅꯅ ꯑꯩꯈꯣꯏ ꯂꯧꯕ ꯌꯥꯏ꯫ ꯑꯗꯨꯗ ꯑꯩꯈꯣꯏ ꯁꯦꯟꯇ꯭ꯔꯦꯜ ꯒꯣꯔꯃꯦꯟꯅ ꯑꯩꯈꯣꯏꯅ ꯇꯧꯔꯤ ꯑꯗꯨ ꯌꯦꯡꯉꯤ ꯀꯥꯏꯅ ꯍꯥꯏꯕ ꯂꯥꯛꯑꯒ ꯂꯥꯛꯏꯕ ꯋꯥꯐꯝꯁꯤ ꯌꯥꯝꯅ ꯑꯩꯈꯣꯏꯗ ꯅꯨꯡꯉꯥꯏꯇꯕ, ꯃꯔꯤꯡ ꯃꯔꯥꯡꯕ ꯑꯃꯅꯤ꯫ ꯃꯗꯨ ꯈꯟꯅꯅꯤꯡꯉꯥꯏ ꯑꯣꯏꯗꯕ ꯋꯥꯐꯝ ꯑꯃꯅꯤ ꯍꯥꯏꯇꯥꯔꯦ꯫ ꯂꯝꯕꯤꯁꯦ ꯃꯈꯣꯏꯅ ꯊꯤꯡꯖꯤꯜꯂꯤ ꯍꯥꯏꯕ ꯂꯝꯕꯤꯁꯤ ꯑꯩꯈꯣꯏ ꯁꯦꯀ꯭ꯌꯨꯔꯤꯇꯤ ꯐꯣꯔꯁ ꯊꯥꯖꯤꯜꯂꯒ ꯃꯗꯨ ꯑꯗꯨꯝ ꯊꯨꯒꯥꯏꯒꯗꯕꯅꯤ꯫ ꯍꯥꯏꯋꯦ ꯄ꯭ꯔꯣꯇꯦꯛꯁꯟ ꯐꯣꯔꯁ ꯊꯝꯕꯤꯌꯨ ꯍꯥꯏꯁꯤ ꯌꯥꯝ ꯀꯨꯏꯅ ꯍꯥꯏꯔꯛꯈ꯭ꯔꯦ ꯑꯩꯈꯣꯏ ꯃꯤꯌꯥꯝꯅ꯫ ꯃꯗꯨ ꯑꯗꯨꯝ ꯊꯕꯛ ꯑꯣꯏꯅ ꯄꯥꯡꯊꯣꯔꯛꯈꯤꯗꯦ꯫ ꯍꯧꯖꯤꯛꯁꯨ ꯑꯗꯨꯝ ꯄꯥꯡꯊꯣꯛꯇꯦ꯫ ꯍꯧꯖꯤꯛꯁꯨ ꯂꯝꯕꯤ ꯊꯤꯡꯖꯤꯟꯕ ꯃꯇꯝꯗ ꯀꯔꯤꯝ ꯇꯧꯕ ꯉꯝꯗꯦ꯫ ꯀꯔꯤꯝꯁꯨ ꯇꯧꯕ ꯉꯝꯗꯕ ꯂꯩꯉꯥꯛꯁꯤꯅ ꯀꯔꯤ ꯑꯃꯨꯛ ꯃꯈꯥ ꯇꯥꯅ ꯇꯧꯔꯛꯈꯤꯗꯧꯒꯦ ꯍꯥꯏꯕꯁꯤ ꯑꯩꯈꯣꯏ ꯍꯥꯏꯕꯗ ꯌꯥꯝ ꯂꯨꯔꯦ ꯍꯥꯏꯇꯥꯔꯦ꯫ ꯑꯗꯨ ꯌꯦꯡꯉꯒ ꯂꯩꯕ, ꯉꯁꯥꯏ ꯑꯩꯅ ꯍꯥꯏꯖꯔꯤꯕ, ꯑꯣꯗꯤꯌꯦꯟꯁ ꯑꯣꯏꯅ ꯌꯦꯡꯉꯒ ꯃꯤ ꯈꯠꯅꯕꯗꯨ ꯈꯥꯝꯗꯣꯛꯇꯕꯤꯗ ꯌꯦꯡꯉꯒ ꯑꯗꯨꯝ ꯂꯩꯕ, ꯑꯗꯨꯝꯕ ꯃꯈꯜꯒꯤ ꯒꯣꯔꯃꯦꯟ ꯑꯃ ꯑꯣꯏꯅ ꯍꯧꯖꯤꯛ ꯑꯩꯈꯣꯏꯗ ꯎꯔꯤꯕ ꯑꯩꯈꯣꯏꯅ꯫ ꯑꯗꯨ ꯃꯗꯨ ꯌꯥꯝ ꯊꯨꯅ ꯇꯣꯛꯄꯤꯕ ꯐꯩ꯫ ꯑꯗꯨꯒ ꯑꯃꯨꯛ ꯁ꯭ꯇꯦꯠ ꯒꯣꯔꯃꯦꯟ ꯈꯛꯀꯤ, ꯁ꯭ꯇꯦꯠꯀꯤ ꯄꯨꯂꯤꯁ ꯐꯣꯔꯁ ꯈꯛꯀꯤ ꯃꯊꯧꯗꯧꯅ ꯑꯩꯈꯣꯏꯅ ꯀꯨꯀꯤ ꯃꯤꯂꯤꯇꯦꯟꯁꯤꯡ ꯊꯦꯡꯅꯕꯗ ꯁ꯭ꯇꯦꯠ ꯐꯣꯔꯁ, IRB ꯑꯗꯨꯒ ꯄꯨꯂꯤꯁ ꯀꯃꯥꯟꯗꯣꯁꯤꯡ ꯈꯛꯇ ꯏꯟꯊꯣꯛꯑꯒ ꯇꯧꯕꯒꯤ ꯃꯑꯣꯡ ꯑꯃꯁꯨ ꯂꯩꯔꯤꯕ ꯍꯧꯖꯤꯛꯁꯦ꯫ ꯍꯣꯏ, ꯃꯔꯛ ꯃꯔꯛꯇ ꯍꯧꯖꯤꯛ BSF ꯑꯃꯗꯤ CRPFꯀꯤ ꯇꯣꯉꯥꯟꯕ ꯀꯝꯄꯦꯅꯤ ꯈꯔ ꯂꯥꯛꯑꯒ ꯃꯈꯣꯏꯅ ꯃꯇꯦꯡ ꯄꯥꯡꯕ ꯈꯔꯗꯤ ꯌꯥꯎꯔꯦ꯫ ꯁꯤ ꯊꯤꯡꯅꯕ ꯍꯣꯠꯅꯕꯗꯤ ꯌꯥꯎꯔꯦ꯫ ꯑꯁꯥꯝ ꯔꯥꯏꯐꯜꯁꯤꯃ ꯍꯧꯕꯗ ꯌꯦꯡꯉ ꯂꯩꯕꯗꯒꯤ ꯃꯊꯛꯇ ꯃꯣꯏ ꯌꯥꯎꯁꯜꯂꯒ ꯊꯕꯛ ꯇꯧꯔꯛꯄ ꯃꯌꯥꯝ ꯑꯗꯨꯝ ꯈꯪꯈ꯭ꯔꯕꯅꯤ꯫ ꯄꯨꯂꯤꯁ ꯁ꯭ꯇꯦꯁꯟꯗ ꯆꯪꯉꯒ ꯑꯣꯚꯔ ꯄꯥꯋꯔ ꯇꯧꯔꯒ ꯒꯦꯠꯇ ꯒꯥꯔꯤ ꯈꯥꯝꯖꯤꯜꯂ ꯊꯝꯕ ꯌꯥꯝ ꯂꯩꯈ꯭ꯔꯦꯕ ꯁꯨꯝꯕ ꯏꯚꯦꯟ ꯃꯌꯥꯝꯁꯦ꯫ ꯃꯈꯣꯏꯅ ꯈꯨꯠꯂꯥꯏ ꯄꯤꯁꯜꯂꯒ, ꯑꯗꯩ ꯅꯣꯡꯃꯩ ꯃꯔꯨ ꯄꯤꯁꯜꯂꯒ ꯀꯥꯞꯅꯍꯟꯕꯗ ꯌꯥꯎꯍꯜꯂꯦꯒ ꯍꯥꯏꯕꯒꯤ ꯄꯥꯎ ꯇꯣꯉꯥꯟ ꯇꯣꯉꯥꯟꯕ ꯃꯌꯥꯝ ꯑꯃ ꯂꯩꯔꯤꯑꯕ꯫ ꯑꯗꯣ ꯁꯨꯝꯕ ꯃꯌꯥꯝꯁꯦ ꯑꯗꯨꯝ ꯌꯦꯡꯉꯒ ꯂꯩꯗꯧ ꯑꯣꯏꯔꯒꯗꯤ ꯂꯩꯉꯥꯛꯁꯤ ꯑꯩꯈꯣꯏ ꯂꯩꯇꯕꯅ ꯐꯔꯦ꯫ ꯃꯗꯨ ꯑꯩꯈꯣꯏ ꯍꯥꯏꯋꯦꯗ ꯑꯗꯨꯒ ꯑꯗꯩ ꯍꯥꯟꯅ ꯁꯨꯅꯕ ꯃꯌꯥꯝꯁꯤꯗ ꯀꯩꯝꯇ ꯇꯧꯕ ꯉꯝꯗ꯭ꯔꯕ ꯂꯩꯉꯥꯛꯁꯤꯅ ꯑꯩꯈꯣꯏ ꯂꯩꯔꯤ, ꯑꯦꯛꯁꯟ ꯂꯧꯅꯤꯒ ꯍꯥꯏꯕꯁꯦ ꯌꯥꯝꯅ ꯑꯩꯈꯣꯏꯗꯗꯤ ꯃꯗꯨ ꯊꯥꯖꯔꯛꯇ꯭ꯔꯦ ꯍꯥꯏꯇꯥꯔꯦ꯫ ꯑꯗꯨꯅ ꯑꯊꯨꯕ ꯃꯇꯝꯗ ꯆꯞ ꯆꯥꯕ ꯑꯦꯛꯁꯟ ꯂꯧꯈꯠꯄꯒꯤ ꯇꯉꯥꯏ ꯐꯗꯕ ꯂꯩꯕꯁꯦ ꯈꯪꯅ ꯊꯕꯛ ꯇꯧꯅꯁꯤ, ꯑꯗꯨ ꯆꯤꯟ ꯈꯛꯅ ꯍꯥꯏꯕ ꯌꯥꯔꯣꯏꯅ ꯑꯩ ꯁꯨꯃꯥꯏꯅ ꯊꯝꯖꯒꯦ꯫ ꯌꯥꯝ ꯐꯖꯕ ꯋꯥꯐꯝ ꯆꯨꯝꯃꯦ꯫ ꯍꯧꯖꯤꯛ ꯂꯩꯔꯤꯕ ꯁꯤꯆꯨꯋꯦꯁꯟꯁꯤꯗꯩꯗ ꯑꯩꯈꯣꯏ ꯑꯊꯤꯡꯕꯒꯤ, ꯍꯥꯏꯗꯤ ꯃꯌꯥꯝ ꯆꯪꯕ ꯌꯥꯗꯕ, ꯄꯨꯂꯤꯁ ꯐꯥꯎꯕ ꯆꯪꯕ ꯌꯥꯗꯕꯒꯤ ꯑꯋꯥꯕ ꯂꯩ ꯇꯥꯟꯖꯥꯁꯤꯗ ꯑꯩꯈꯣꯏ ꯇꯣꯉꯥꯟ ꯇꯣꯉꯥꯟꯕ ꯑꯩꯈꯣꯏ ꯒꯦꯡ ꯀꯥꯡꯕꯨ ꯅꯠꯇ꯭ꯔꯒ ꯀꯔꯕꯥꯔ ꯋꯥꯂꯥ ꯑꯗꯨꯒ ꯕ꯭ꯂꯦꯛ ꯃꯥꯔꯀꯦꯇꯔ ꯀꯥꯡꯕꯨꯅ ꯇꯣꯉꯥꯟ ꯇꯣꯉꯥꯟꯕ ꯑꯩꯈꯣꯏ ꯀꯔꯕꯥꯔ ꯃꯌꯥꯝ ꯑꯃ ꯇꯧꯔꯤ ꯍꯥꯏꯕꯒꯤ ꯄꯥꯎꯁꯨ ꯑꯗꯨꯝ ꯐꯪꯉꯤ꯫ ꯑꯗꯨꯒ ꯍꯧꯖꯤꯛꯁꯤ ꯄꯣꯄꯤꯒꯤ ꯁꯤꯖꯟ ꯃꯇꯝꯅꯤ, ꯑꯗꯨꯅ ꯄꯥꯛꯇꯛꯅꯅ ꯊꯥꯕ ꯈꯔ ꯈꯔ ꯍꯧꯅꯔꯛꯄꯒꯤ ꯋꯥꯐꯝꯁꯨ ꯑꯩꯈꯣꯏ ꯇꯥꯕ ꯐꯪꯉꯦ꯫ ꯑꯗꯨꯅ ꯁ꯭ꯋꯥꯏꯁꯤꯗ ꯁꯦꯀ꯭ꯌꯨꯔꯤꯇꯤꯒꯤ ꯌꯥꯝ ꯑꯆꯦꯠꯄ ꯑꯩꯈꯣꯏꯒꯤ ꯈꯣꯡꯖꯪ ꯍꯥꯏꯗ꯭ꯔꯒ ꯃꯥꯒꯤ ꯐꯤꯔꯦꯞ ꯑꯃ ꯂꯧꯕ ꯇꯉꯥꯏ ꯐꯗꯦꯅ ꯈꯜꯂꯤ꯫ ꯅꯠꯇ꯭ꯔꯒꯗꯤ ꯑꯩꯈꯣꯏ ꯑꯣꯏꯔꯛꯏꯕ ꯐꯤꯕꯝꯁꯤꯗ ꯑꯩꯈꯣꯏ ꯍꯦꯛꯇ ꯑꯗꯨꯝ ꯅꯄꯥꯛ ꯅꯄꯥꯛꯇ ꯇꯥꯟꯅꯗꯅ ꯂꯩꯈꯤꯕꯒꯤ ꯃꯑꯣꯡꯗ ꯂꯩꯔꯒꯗꯤ ꯍꯦꯟꯅ ꯀꯨꯏꯅ ꯁꯥꯡꯊꯔꯒꯗꯤ ꯑꯐꯕ ꯑꯣꯏꯔꯣꯏ ꯍꯥꯏꯗꯅ ꯑꯩ ꯃꯣꯠꯇ ꯊꯝꯖꯒꯦ꯫ Thank you so much, ꯑꯣꯖꯥ ꯀꯣꯔꯧ, ꯆꯤꯜꯂꯕ ꯃꯇꯝ ꯀꯥꯏꯊꯣꯛꯄꯤꯔꯒ ꯉꯁꯤ ꯑꯗꯨꯝ ꯏꯂꯤꯠ TVꯒꯤ ꯅ꯭ꯌꯨꯁ ZI ꯀ꯭ꯂꯕꯇ ꯂꯦꯡꯕꯤꯔꯛꯇꯨꯅ ꯇꯣꯉꯥꯟ ꯇꯣꯉꯥꯟꯕ ꯏꯁꯨꯁꯤꯡ ꯑꯃꯗꯤ ꯉꯁꯤ ꯏꯝꯐꯥꯜꯗ ꯐꯣꯡꯕ ꯄꯥꯎ ꯆꯦꯁꯤꯡꯒꯤ ꯃꯔꯨꯑꯣꯏꯕ ꯄꯥꯎ ꯈꯔ ꯈꯟꯅꯕꯗ ꯁꯔꯨꯛ ꯌꯥꯕꯤꯕꯒꯤꯗꯃꯛ ꯑꯣꯖꯥ ꯀꯣꯔꯧꯕꯨ ꯍꯟꯅ ꯍꯟꯅ ꯊꯥꯒꯠꯆꯔꯤ꯫ ꯃꯌꯥꯝꯕꯨ ꯑꯃꯨꯛ ꯍꯟꯅ ꯈꯨꯔꯨꯝꯖꯔꯤ꯫ ꯉꯁꯤꯒꯤꯗꯤ ꯑꯗꯨꯝ ꯏꯂꯤꯠ TVꯒꯤ ꯅ꯭ꯌꯨꯁ ZI club ꯃꯇꯥꯡꯗ ꯂꯣꯏꯁꯤꯟꯖꯔꯦ꯫ ꯂꯣꯏꯁꯤꯟꯗ꯭ꯔꯤꯉꯩ ꯃꯃꯥꯡꯗ ꯍꯥꯏꯖꯕꯗꯨꯅꯤ, ꯑꯩꯈꯣꯏ ꯆꯦꯅꯦꯜꯁꯤ ꯃꯅꯥꯛ ꯅꯛꯄ ꯀꯦꯕꯜ ꯑꯣꯄꯔꯦꯇꯔꯁꯤꯡꯗ ꯀꯟꯇꯦꯛ ꯇꯧꯕꯤꯌꯨ꯫ ꯑꯩꯈꯣꯏ ꯆꯦꯅꯦꯜꯁꯤ MCTV ꯃꯅꯤꯄꯨꯔ ꯀꯦꯕꯜ ꯇꯤꯚꯤ, GTPL ꯈꯨꯠꯊꯥꯡꯗ ꯆꯦꯅꯦꯜ ꯅꯝꯕꯔ 991 ꯑꯃꯗꯤ 975ꯇ ꯐꯪꯕꯤꯒꯅꯤ꯫ ꯃꯁꯤꯗ ꯅꯠꯇꯅ ꯑꯩꯈꯣꯏ ꯆꯦꯅꯦꯜ ꯑꯁꯤ ꯐꯦꯁꯕꯨꯛ, ꯏꯟꯁꯇꯥꯒ꯭ꯔꯥꯝ ꯑꯃꯁꯨꯡ ꯌꯨꯇ꯭ꯌꯨꯕꯇ ꯐꯪꯕꯤ꯫ ꯃꯔꯨꯑꯣꯏꯅ ꯌꯨꯇ꯭ꯌꯨꯕꯇ 24/7 ꯑꯩꯈꯣꯏꯒꯤ ꯆꯦꯅꯦꯜ ꯑꯁꯤ ꯐꯪꯕꯤꯒꯅꯤ꯫ ꯑꯗꯣꯝꯅ ꯂꯥꯏꯛ ꯇꯧꯕ, ꯁꯤꯌꯔ ꯇꯧꯕ ꯑꯃꯗꯤ ꯁꯕꯁꯀ꯭ꯔꯥꯏꯕ ꯇꯧꯕ ꯀꯥꯎꯕꯤꯒꯅꯨ꯫ At the same time, notification bar ꯆꯪꯕꯤꯗꯨꯅ ꯑꯩꯈꯣꯏ ꯕꯦꯜ ꯑꯥꯏꯀꯣꯟ ꯅꯝꯕꯤꯗꯨꯅ ꯑꯩꯈꯣꯏꯅ ꯈꯨꯗꯛ ꯈꯨꯗꯛꯀꯤ ꯄꯤꯖꯔꯤꯕ ꯕ꯭ꯔꯦꯀꯤꯡ ꯅ꯭ꯌꯨꯁꯁꯤꯡ ꯑꯁꯤ ꯇꯥꯕ ꯑꯃꯁꯨꯡ ꯌꯦꯡꯕ ꯈꯨꯗꯣꯡꯆꯥꯕ ꯂꯧꯕꯤꯌꯨ꯫ ꯑꯗꯣꯝꯅꯁꯨ ꯑꯩꯈꯣꯏꯗ ꯐꯤꯗꯕꯦꯛ ꯑꯃꯗꯤ ꯁꯖꯦꯁꯟ ꯄꯤꯕꯤꯌꯨ꯫ ꯑꯩꯈꯣꯏꯒꯤ ꯏꯃꯦꯜ ꯑꯦꯗ꯭ꯔꯦꯁ info@eliteTV.in ꯅꯠꯇ꯭ꯔꯒ ꯑꯩꯈꯣꯏ ꯋꯥꯠꯁꯑꯦꯞ ꯅꯝꯕꯔ 9856236124 ꯅꯠꯇ꯭ꯔꯒ 8415875251ꯗ ꯑꯗꯣꯝꯅ ꯐꯤꯗꯕꯦꯛ ꯑꯃꯗꯤ ꯁꯖꯦꯁꯟ ꯄꯤꯕꯤꯔꯛꯄ ꯌꯥꯒꯅꯤ꯫ ꯑꯗꯣꯝꯅ ꯄꯤꯕꯤꯔꯛꯄ ꯐꯤꯗꯕꯦꯛ ꯑꯃꯗꯤ ꯁꯖꯦꯁꯟ ꯊꯕꯛꯇ ꯑꯣꯟꯊꯣꯛꯅꯕ ꯃꯇꯝ ꯈꯨꯗꯤꯡꯃꯛꯇ ꯏꯂꯤꯠ ꯇꯤꯚꯤꯅ ꯁꯦꯝ ꯁꯥꯗꯨꯅ ꯂꯩꯖꯩ ꯍꯥꯏꯕ ꯋꯥꯐꯝ ꯊꯝꯖꯔꯒ ꯉꯁꯤꯒꯤꯗꯤ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫ ꯑꯗꯣꯝ ꯒꯥꯔꯤ ꯃꯆꯥ ꯗꯔꯀꯥꯔ ꯑꯣꯏꯕꯤꯕ꯭ꯔꯥ? ꯁꯨꯞꯅꯒꯤ ꯃꯤꯅꯤꯠ 30ꯒꯤ ꯃꯅꯨꯡꯗ ꯗꯣꯀꯨꯃꯦꯟ ꯏꯆꯪ ꯆꯪꯗꯅ ꯚꯦꯁꯄꯥ ꯑꯃꯗꯤ ꯑꯦꯄ꯭ꯔꯤꯂꯤꯌꯥꯒꯤ ꯑꯄꯥꯝꯕ ꯃꯣꯗꯦꯜꯁꯤꯡ ꯁꯨꯞꯅꯇꯒꯤ ꯂꯨꯄꯥ 10,000 ꯈꯛꯇꯪ ꯄꯨꯊꯣꯛꯄꯤꯗꯨꯅ ꯂꯣꯟ ꯑꯣꯏꯅ ꯂꯧꯕ ꯌꯥꯕꯒꯤ ꯈꯨꯗꯣꯡꯆꯥꯕ ꯄꯤꯖꯔꯤ꯫ ꯑꯀꯨꯞꯄ ꯃꯔꯣꯜꯒꯤꯗꯃꯛ ꯀꯣꯟꯇꯦꯛ ꯇꯧꯕꯤꯔꯛꯎ 9089895330 ꯑꯃꯗꯤ 9615823252꯫ ꯇꯨꯂꯁꯤ ꯃꯣꯇꯣꯔꯁ ꯄ꯭ꯔꯥꯏꯚꯦꯠ ꯂꯤꯃꯤꯇꯦꯗ, ꯊꯥꯡꯃꯩꯕꯟ ꯑꯃꯗꯤ ꯁꯉꯥꯏꯄ꯭ꯔꯧ꯫ ꯈꯨꯗꯣꯡꯆꯥꯕ ꯑꯁꯤ ꯃꯥꯡꯍꯟꯕꯤꯒꯅꯨ, ꯉꯁꯤꯃꯛ ꯀꯟꯇꯦꯛ ꯇꯧꯕꯤꯔꯛꯎ꯫ Terms and condition apply.